ꯊꯥꯏꯅ ꯃꯃꯥꯡꯉꯩꯒꯤ ꯃꯇꯝꯅꯤ꯫ ꯂꯩꯕꯥꯛ ꯑꯁꯤ ꯅꯤꯡꯊꯧꯅ ꯁꯥꯁꯟ ꯇꯧꯔꯤꯉꯩꯒꯤ ꯃꯇꯝꯅꯤ꯫ ꯂꯩꯕꯥꯛ ꯑꯁꯤꯒꯤ ꯅꯤꯡꯊꯧ ꯑꯁꯦ ꯑꯆꯥꯎ ꯑꯔꯝ ꯌꯥꯝꯅ ꯄꯥꯝꯕ, ꯃꯥꯒꯤ ꯂꯩꯕꯥꯛꯀꯤ ꯄ꯭ꯔꯖꯥꯕꯨ ꯌꯥꯝꯅ ꯍꯟꯊꯅ ꯊꯝꯕ ꯅꯤꯡꯊꯧ ꯑꯃꯅꯤ꯫ ꯅꯤꯡꯊꯧ ꯑꯁꯤꯒꯤ ꯃꯆꯥꯅꯨꯄꯥ ꯑꯃꯁꯨ ꯂꯩꯔꯝꯃꯤ꯫ ꯃꯍꯥꯛꯀꯤ ꯃꯃꯤꯡꯅ ꯔꯥꯖꯀꯨꯃꯥꯔ ꯆꯤꯡꯂꯦꯟ ꯀꯧꯔꯝꯃꯤ꯫ ꯆꯤꯡꯂꯦꯟ ꯄꯤꯛꯂꯤꯉꯩꯒꯤ ꯃꯇꯝꯗꯒꯤ ꯃꯔꯩ ꯐꯠꯇꯕ, ꯂꯤꯡꯖꯦꯜ ꯈꯥꯕ, ꯃꯤꯀꯤ ꯂꯩꯀꯤꯗꯕ, ꯃꯥꯅ ꯄꯥꯝꯕ ꯈꯨꯗꯤꯡꯃꯛ ꯃꯄꯥ ꯅꯤꯡꯊꯧꯅ ꯂꯣꯏꯅ ꯇꯧꯕꯤꯗꯨꯅ ꯑꯋꯥꯠꯄ ꯑꯃꯠꯇ ꯂꯩꯍꯜꯂꯝꯗꯦ꯫ ꯆꯤꯡꯂꯦꯟ ꯃꯍꯩ ꯃꯁꯤꯡ ꯇꯝꯕ ꯑꯐꯥꯎꯕ ꯒꯨꯔꯨ ꯑꯃꯒꯤ ꯃꯌꯨꯝꯗ ꯂꯩꯍꯜꯂꯝꯃꯤ꯫ ꯃꯇꯝꯅ ꯑꯁꯨꯝ ꯍꯧꯈꯤꯕꯅ ꯄꯥꯈꯪ ꯐꯥꯔꯛꯂꯝꯃꯤ꯫ ꯅꯣꯡꯃ ꯃꯄꯥ ꯅꯤꯡꯊꯧꯅ ꯂꯩꯕꯥꯛꯀꯤ ꯄ꯭ꯔꯖꯥ ꯑꯃꯗ ꯌꯥꯝꯅ ꯇꯥꯕ ꯅꯨꯡꯉꯥꯏꯔꯣꯏꯗꯕ ꯃꯑꯣꯡꯗ ꯉꯥꯡꯂꯛꯂꯝꯃꯤ꯫ "ꯑꯩꯒꯤ ꯂꯩꯔꯤꯕ ꯄ꯭ꯔꯖꯥꯁꯤꯡꯗ ꯉꯁꯤ ꯅꯤꯡꯊꯧ ꯑꯩꯅ ꯍꯥꯏꯅꯤꯡꯂꯤꯕ ꯑꯁꯦ ꯑꯇꯩ ꯅꯠꯇꯦ꯫ ꯅꯈꯣꯏ ꯃꯨꯟꯅ ꯇꯥꯎ꯫ ꯑꯗꯨꯒ ꯑꯩꯅ ꯍꯥꯏꯕꯗ ꯌꯥꯗꯕ ꯃꯤꯑꯣꯏ ꯑꯗꯨꯗꯤ ꯅꯤꯡꯊꯧ ꯑꯩꯅ ꯑꯀꯟꯕ ꯗꯟꯗꯤ ꯄꯤꯒꯅꯤ꯫" "ꯏꯅꯤꯡꯊꯧꯅ ꯍꯥꯏꯅꯤꯡꯂꯤꯕ ꯋꯥꯐꯝ ꯑꯗꯨꯕꯨ ꯍꯥꯏꯕꯤꯌꯨ, ꯑꯩꯈꯣꯏ ꯄꯨꯝꯅꯃꯛ ꯌꯥꯅꯔꯦ꯫" "ꯐꯔꯦ, ꯐꯔꯦ, ꯑꯗꯨꯗꯤ ꯃꯨꯟꯅ ꯇꯥꯔꯣ ꯑꯩꯅ ꯍꯥꯏꯒꯗꯧꯔꯤꯕ ꯋꯥꯐꯝ ꯑꯁꯦ꯫ ꯅꯈꯣꯏ ꯄ꯭ꯔꯖꯥꯁꯤꯡꯅ ꯅꯤꯡꯊꯧ ꯑꯩꯒꯤꯗꯃꯛ ꯅꯨꯡꯇꯤ ꯅꯨꯃꯤꯠ ꯈꯨꯗꯤꯡꯒꯤ ꯑꯩꯒꯤ ꯑꯆꯥ ꯑꯊꯛ ꯑꯃꯗꯤ ꯄꯨꯝꯅꯃꯛ ꯑꯩꯒꯤꯗ ꯄꯨꯔꯛꯇꯨꯅ ꯂꯩꯖꯕ ꯄꯨꯝꯕ ꯀꯠꯀꯗꯕꯅꯤ꯫ ꯃꯁꯤ ꯄꯨꯝꯕ ꯌꯥꯗꯕ ꯃꯤꯑꯣꯏ ꯑꯗꯨꯗꯤ ꯑꯩꯅ ꯗꯟꯗꯤ ꯄꯤꯒꯅꯤ ꯍꯩ꯫ ꯑꯗꯨꯒ ꯆꯍꯤꯒꯤ ꯂꯣꯏꯄꯣꯠ ꯃꯇꯤꯛ ꯆꯥꯅ ꯄꯤꯒꯗꯕꯅꯤꯀꯣ꯫" ꯋꯥꯗꯣ ꯇꯥꯕꯗ ꯄ꯭ꯔꯖꯥ ꯑꯃꯗꯤ ꯅꯣꯂꯨꯛꯅ ꯋꯥ ꯑꯃ ꯍꯥꯏꯔꯛꯏ꯫ "ꯏꯅꯤꯡꯊꯧ, ꯅꯅꯥꯏ ꯑꯩꯈꯣꯏꯕꯨ ꯂꯥꯟꯅ ꯈꯟꯕꯤꯒꯅꯨ꯫ ꯏꯅꯤꯡꯊꯧꯗꯤ ꯁꯅꯥꯒꯨꯝꯂꯕ ꯀꯣꯅꯨꯡ ꯑꯁꯤꯗ ꯁꯅꯥ ꯂꯨꯄꯥ ꯑꯃꯗꯤ ꯆꯦꯡ ꯍꯋꯥꯏ ꯄꯨꯝꯅꯃꯛ ꯋꯥꯠꯇ ꯄꯥꯗꯅ ꯂꯩꯔꯤꯕꯅꯤ꯫ ꯄ꯭ꯔꯖꯥ ꯑꯩꯈꯣꯏꯗꯤ ꯃꯗꯨ ꯄꯨꯝꯕ ꯂꯩꯖꯗꯦ꯫ ꯅꯣꯡꯃꯒꯤ ꯉꯥꯏꯍꯥꯛ ꯊꯕꯛ ꯏꯪꯈꯥꯡ ꯁꯨꯔꯨꯔꯒ ꯐꯪꯂꯛꯄ ꯈꯔꯗꯨꯅ ꯆꯦꯡ ꯋꯥꯟꯗꯨꯅ ꯆꯥꯔꯒ ꯍꯤꯡꯕꯅꯤ꯫ ꯃꯁꯤꯗ ꯑꯃꯨꯛ ꯏꯅꯤꯡꯊꯧꯗ ꯑꯩꯈꯣꯏꯅ ꯑꯃꯨꯛ ꯂꯩꯖ ꯂꯩꯖꯕ ꯅꯨꯡꯇꯤꯒꯤ ꯀꯠꯂꯣ ꯍꯥꯏꯕꯤꯔꯤ꯫ ꯑꯩꯈꯣꯏꯗꯤ ꯃꯁꯤꯒꯤ ꯋꯥꯐꯝ ꯑꯁꯤꯗ ꯂꯩꯖꯗꯕ ꯂꯥꯏꯔꯕ ꯑꯩꯈꯣꯏꯗꯤ ꯋꯥꯐꯝ ꯑꯁꯦ ꯌꯥꯕ ꯉꯝꯒꯗꯕꯗꯤ ꯃꯥꯟꯗꯦ꯫ ꯑꯗꯨꯕꯨ ꯏꯅꯤꯡꯊꯧꯒꯤ ꯌꯥꯊꯪꯅꯤ, ꯉꯝꯅꯕ ꯍꯣꯠꯅꯕ ꯇꯥꯔꯦꯗꯅ꯫ ꯏꯅꯤꯡꯊꯧꯅ ꯅꯨꯡꯇꯤ ꯅꯨꯃꯤꯠ ꯈꯨꯗꯤꯡꯒꯤ ꯆꯦꯡ ꯈꯔ ꯈꯔ ꯌꯦꯟꯕꯤꯅꯤ ꯍꯥꯏꯔꯕꯗꯤ ꯑꯩꯈꯣꯏ ꯄ꯭ꯔꯖꯥꯁꯤꯡꯁꯦ ꯍꯔꯥꯎꯕꯅ ꯂꯣꯏꯅꯔꯅꯤ꯫" ꯅꯤꯡꯊꯧ ꯑꯗꯣ ꯅꯨꯄꯥ ꯑꯗꯨꯒꯤ ꯋꯥꯗꯣ ꯍꯦꯛ ꯇꯥꯕꯗ ꯁꯥꯎꯅ ꯑꯁꯨꯝꯅ ꯍꯥꯏꯔꯛꯏ, "ꯀꯔꯤ? ꯍꯦ ꯅꯨꯄꯥ, ꯅꯍꯥꯛꯅ ꯅꯤꯡꯊꯧ ꯑꯩꯅ ꯍꯥꯏꯕ ꯋꯥꯗ ꯑꯗꯨꯝꯅ ꯍꯦꯛꯇ ꯍꯥꯏꯕ ꯌꯥꯕ꯭ꯔꯥ? ꯃꯁꯦ ꯅꯤꯡꯊꯧ ꯑꯩꯒꯤ ꯑꯄꯥꯝꯕ ꯊꯕꯛꯅꯤ꯫ ꯅꯈꯣꯏ ꯄꯨꯝꯕ ꯅꯨꯡꯉꯥꯏꯅ ꯂꯩꯍꯟꯒꯦ ꯂꯩꯍꯜꯂꯣꯏ, ꯅꯤꯡꯊꯧ ꯑꯩꯒꯤ ꯈꯨꯠꯇ ꯂꯣꯏꯅ ꯂꯩ꯫ ꯍꯦ ꯅꯨꯄꯥ, ꯅꯪ ꯉꯁꯤꯗꯤ ꯗꯟꯗꯤ ꯐꯪꯕ ꯇꯥꯔꯦꯗꯣ꯫ ꯈꯪꯒꯅꯤ꯫ ꯀꯅꯥ ꯂꯩ? ꯅꯨꯄꯥ ꯑꯁꯦ ꯇꯞꯇꯒꯤ ꯐꯨꯗꯠꯂꯨ ꯍꯣꯏ!" ꯄ꯭ꯔꯖꯥ ꯑꯗꯨꯕꯨ ꯃꯥꯒꯤ ꯃꯅꯥꯏ ꯃꯁꯦꯟꯁꯤꯡꯗ ꯗꯟꯗꯤ ꯄꯤꯅꯕ ꯌꯥꯊꯪ ꯇꯧꯔꯝꯃꯤ꯫ ꯃꯇꯝ ꯑꯁꯤꯗ ꯆꯤꯡꯂꯦꯟ ꯃꯄꯥ ꯅꯤꯡꯊꯧꯒꯤ ꯃꯅꯥꯛꯇ ꯆꯪꯂꯛꯂꯝꯃꯤ꯫ ꯆꯤꯡꯂꯦꯟ ꯇꯧꯔꯤꯕ ꯑꯗꯨꯗ ꯃꯥꯒꯤ ꯊꯃꯣꯏꯗ ꯅꯨꯡꯉꯥꯏꯖꯔꯝꯗꯦ꯫ ꯃꯄꯥ ꯅꯤꯡꯊꯧꯅ ꯇꯧꯔꯤꯕ ꯑꯁꯤ ꯃꯆꯥ ꯑꯣꯏꯔꯤꯕ ꯃꯍꯥꯛꯅ ꯁꯥꯎꯅꯤꯡꯂꯝꯃꯤ꯫ ꯑꯗꯨꯕꯨ ꯃꯄꯥ ꯅꯤꯡꯊꯧꯒꯤ ꯃꯥꯌꯣꯛꯇ ꯃꯥꯅ ꯊꯕꯛ ꯇꯧꯕꯁꯨ ꯄꯥꯝꯂꯝꯗꯦ꯫ ꯆꯤꯡꯂꯦꯟ ꯅꯨꯡꯉꯥꯏꯇ꯭ꯔꯕꯁꯨ ꯊꯃꯣꯏꯗ ꯈꯥꯡꯂꯒ ꯃꯄꯥ ꯅꯤꯡꯊꯧꯒꯤ ꯃꯅꯥꯛꯇ ꯆꯪꯂꯛꯂꯝꯃꯤ꯫ ꯆꯤꯡꯂꯦꯟ ꯃꯄꯥ ꯅꯤꯡꯊꯧꯒꯤ ꯃꯈꯣꯡ ꯁꯣꯛꯅ ꯈꯣꯏꯔꯝꯖꯩ꯫ ꯅꯤꯡꯊꯧ ꯑꯗꯨꯁꯨ ꯃꯆꯥꯅꯨꯄꯥꯕꯨ ꯍꯧꯒꯠꯄꯤꯗꯨꯅ ꯅꯨꯡꯁꯤꯅ ꯀꯣꯟꯁꯤꯟꯕꯤꯔꯝꯃꯤ꯫ ꯆꯤꯡꯂꯦꯟ ꯃꯇꯝ ꯀꯨꯏꯅ ꯃꯥꯒꯤ ꯂꯩꯕꯥꯛ ꯊꯥꯗꯣꯛꯇꯨꯅ ꯑꯇꯣꯞꯄ ꯂꯩꯕꯥꯛꯇ ꯆꯠꯂꯨꯕꯅꯤ꯫ ꯃꯄꯥ ꯅꯤꯡꯊꯧꯅ ꯑꯁꯨꯝꯅ ꯍꯥꯏꯔꯛꯂꯝꯃꯤ, "ꯏꯆꯥꯅꯨꯄꯥ, ꯅꯪꯗꯤ ꯂꯝꯁꯥꯡ ꯂꯥꯛꯄꯒꯤ ꯋꯥꯔꯝꯂꯒꯅꯤ꯫ ꯑꯆꯥ ꯑꯊꯛ ꯈꯔ ꯆꯥꯔꯒ ꯅꯨꯡꯉꯥꯏꯅ ꯄꯣꯊꯥꯔꯣ ꯉꯥꯏꯍꯥꯛ꯫ ꯉꯁꯤꯗꯤ ꯏꯄꯥ ꯊꯕꯛ ꯈꯔ ꯂꯩ꯫ ꯍꯌꯦꯡ ꯏꯄꯥ ꯏꯆꯥ ꯋꯥꯔꯤ ꯋꯥꯇꯥꯏ ꯁꯥꯟꯅꯁꯤꯀꯣ꯫" ꯑꯁꯤ ꯍꯥꯏꯔꯗꯨꯅ ꯃꯥꯒꯤ ꯃꯅꯥꯏ ꯃꯁꯦꯟꯁꯤꯡꯗꯨꯗ ꯑꯆꯥ ꯑꯊꯛ ꯁꯦꯝꯅꯕ ꯌꯥꯊꯪ ꯇꯧꯔꯝꯃꯤ꯫ ꯃꯄꯥꯅ ꯍꯥꯏꯔꯤꯕ ꯑꯗꯣ ꯇꯥꯗꯦ ꯆꯤꯡꯂꯦꯟ꯫ ꯃꯥꯒꯤ ꯃꯃꯥꯡꯗ ꯗꯟꯗꯤ ꯄꯤꯔꯤꯕ ꯁꯣꯜꯂꯕ ꯅꯨꯄꯥ ꯑꯗꯨꯗ ꯌꯦꯡꯗꯨꯅ ꯂꯩꯔꯝꯃꯤ꯫ ꯆꯤꯡꯂꯦꯟꯅ ꯃꯄꯥ ꯅꯤꯡꯊꯧꯗ ꯑꯣꯟꯁꯤꯜꯂꯛꯇꯨꯅ ꯍꯥꯏꯔꯛꯏ, "ꯏꯄꯥ ꯏꯕꯨꯡꯉꯣ, ꯁꯣꯜꯂꯕ ꯅꯨꯄꯥ ꯑꯁꯤꯗ ꯆꯩ ꯊꯥꯗꯨꯅ ꯋꯥꯔꯛꯂꯤꯕ ꯑꯁꯤꯕꯨ ꯀꯔꯤ ꯃꯔꯝꯒꯤ ꯑꯣꯏꯔꯕꯅꯣ? ꯑꯍꯟ ꯑꯁꯤꯅ ꯀꯔꯤ ꯀꯔꯝꯕ ꯑꯁꯣꯏꯕ ꯑꯔꯥꯟꯕ ꯊꯕꯛ ꯇꯧꯔꯝꯕꯒꯤꯅꯣ? ꯅꯆꯥꯗ ꯑꯃꯨꯛꯇ ꯍꯥꯏꯕꯤꯌꯨ꯫ ꯑꯗꯨꯒ ꯐꯅ ꯂꯥꯟꯕ ꯁꯣꯏꯕ ꯂꯩꯈ꯭ꯔꯕꯁꯨ ꯁꯣꯜꯂꯕ ꯑꯍꯟꯅꯤ ꯈꯟꯅ ꯉꯥꯛꯄꯤꯕꯗꯤ ꯀꯔꯤ ꯑꯀꯥꯏꯕ ꯂꯩꯒꯦ? ꯅꯆꯥꯗꯤ ꯑꯍꯜ ꯑꯁꯤꯒꯤ ꯃꯇꯧ ꯑꯁꯦ ꯌꯦꯡꯕ ꯉꯝꯗ꯭ꯔꯦ꯫" ꯑꯁꯤ ꯍꯥꯏꯅ ꯃꯄꯥꯒꯤ ꯃꯐꯝꯗ ꯌꯥꯝꯅ ꯅꯣꯂꯨꯛꯅ ꯍꯪꯂꯛꯂꯝꯃꯤ꯫ "ꯏꯆꯥꯅꯨꯄꯥ, ꯆꯍꯤꯒꯤ ꯃꯥꯒꯤ ꯀꯥꯐꯝ ꯊꯣꯛꯄ ꯂꯣꯏꯄꯣꯠꯁꯤꯡ ꯀꯥꯔꯛꯇꯦ꯫ ꯑꯗꯨꯒꯤ ꯏꯄꯥꯅ ꯃꯥꯕꯨ ꯗꯟꯗꯤ ꯑꯁꯦ ꯄꯤꯕꯅꯤ꯫ ꯑꯗꯨꯒ ꯑꯩꯅ ꯅꯨꯡꯇꯤ ꯅꯨꯃꯤꯠ ꯈꯨꯗꯤꯡꯒꯤ ꯃꯈꯣꯏ ꯃꯈꯣꯏꯒꯤ ꯂꯩꯖꯕ ꯈꯔ ꯑꯆꯥ ꯑꯊꯛ ꯅꯤꯡꯊꯧ ꯑꯩꯉꯣꯟꯗ ꯀꯠꯂꯨ ꯍꯥꯏꯕꯗ ꯌꯥꯗꯕꯒꯤ ꯑꯩꯅ ꯃꯥꯕꯨ ꯋꯥꯔꯛꯄꯅꯤ꯫" ꯃꯄꯥ ꯅꯤꯡꯊꯧꯒꯤ ꯋꯥ ꯑꯗꯨ ꯇꯥꯔꯨꯕꯗ ꯆꯤꯡꯂꯦꯟ ꯁꯥꯎꯅꯤꯡꯂꯝꯃꯤ꯫ ꯑꯗꯨꯕꯨ ꯅꯣꯂꯨꯛꯅ ꯇꯞꯅ ꯏꯪꯅ ꯍꯥꯏꯔꯛꯂꯝꯃꯤ, "ꯄꯟꯊꯧ, ꯅꯆꯥ ꯀꯔꯤꯒꯨꯝꯕ ꯋꯥꯐꯝ ꯑꯃꯠꯇ ꯍꯥꯏꯖꯒꯦ ꯉꯁꯤꯗꯤ꯫ ꯑꯩꯈꯣꯏ ꯑꯁꯦ ꯆꯥꯕ ꯊꯛꯄ ꯋꯥꯠꯄ ꯑꯃꯠꯇ ꯂꯩꯇꯦ꯫ ꯃꯔꯥꯡ ꯀꯥꯏꯅ ꯑꯆꯥ ꯑꯊꯛꯁꯤꯡ ꯂꯩꯔꯤ꯫ ꯄꯟꯊꯧ, ꯌꯦꯡꯕꯤꯌꯨ, ꯄ꯭ꯔꯖꯥꯁꯤꯡ ꯑꯁꯤꯗꯤ ꯊꯕꯛ ꯋꯥꯅ ꯁꯨ ꯅꯣꯝꯗꯨꯅ ꯆꯥꯖꯕꯅꯤ꯫ ꯃꯁꯤꯗ ꯀꯔꯤꯒꯤ ꯑꯃꯨꯛ ꯑꯩꯈꯣꯏꯅ ꯄ꯭ꯔꯖꯥꯁꯤꯡꯗꯒꯤ ꯀꯔꯤ ꯑꯃꯨꯛ ꯂꯧꯅꯤꯡꯉꯥꯏ ꯂꯩꯔꯤꯕꯒꯦ? ꯑꯩꯈꯣꯏꯒꯤꯗꯤ ꯑꯋꯥꯠꯄ ꯑꯃꯠꯇ ꯂꯩꯇꯦ꯫ ꯑꯩꯈꯣꯏꯗꯒꯤ ꯃꯈꯣꯏꯗꯗꯨ ꯆꯥꯅꯕ ꯊꯛꯅꯕ ꯌꯦꯟꯊꯣꯛꯀꯗꯧꯕꯅꯤ꯫ ꯑꯍꯟ ꯁꯣꯜꯂꯕ ꯑꯁꯦ ꯑꯩꯒꯤ ꯏꯄꯨꯒꯨꯝꯂꯕꯅꯤ꯫ ꯄꯟꯊꯧ, ꯅꯍꯥꯛꯀꯤꯗꯤ ꯏꯄꯥꯒꯨꯝꯂꯕꯅꯤ꯫ ꯐꯨꯔꯤꯕ ꯑꯁꯦ ꯂꯦꯞꯄꯤꯌꯨ ꯑꯃꯨꯛꯇ ꯍꯥꯏꯕꯤꯌꯨ꯫" ꯅꯤꯡꯊꯧ ꯑꯗꯨꯁꯨ ꯃꯆꯥꯅ ꯃꯉꯣꯟꯗ ꯑꯁꯨꯝꯅ ꯋꯥꯍꯩ ꯀꯌꯥ ꯄ꯭ꯔꯖꯥꯁꯤꯡꯒꯤ ꯈꯜꯂꯒ ꯍꯥꯏꯔꯛꯄꯗꯨꯗ ꯋꯥꯈꯜ ꯈꯖꯤꯛ ꯈꯟꯊꯔꯒ ꯍꯥꯏꯔꯛꯂꯝꯃꯤ, "ꯐꯔꯦ, ꯏꯆꯥꯅ ꯍꯥꯏꯔꯤꯕ ꯑꯁꯤꯗ ꯏꯄꯥꯅ ꯀꯔꯤꯒꯤ ꯌꯥꯔꯣꯏ ꯍꯥꯏꯒꯦ? ꯍꯥꯏꯌꯨ, ꯑꯄꯥꯝꯕ ꯏꯆꯥꯅ ꯀꯔꯤ ꯄꯥꯝꯃꯤ? ꯏꯆꯥꯒꯤ ꯑꯄꯥꯝꯕ ꯄꯨꯝꯕ ꯉꯁꯤꯗꯤ ꯏꯄꯥꯅ ꯇꯧꯒꯅꯤ꯫" "ꯍꯥ, ꯏꯄꯥꯒꯤ ꯆꯤꯡꯂꯦꯟ, ꯍꯥꯏꯌꯨꯅꯦ, ꯅꯍꯥꯛꯀꯤ ꯑꯄꯥꯝꯕꯗꯣ ꯈꯛ꯫ ꯏꯄꯥꯅ ꯂꯩꯔꯤꯕ ꯑꯁꯦ ꯏꯆꯥꯒꯤꯗꯃꯛꯇꯅꯤꯅꯦ ꯅꯪꯕꯣ꯫ ꯀꯔꯤꯅꯣ ꯍꯥꯏꯔꯣ, ꯑꯄꯥꯝꯕꯗ ꯄꯤꯒꯅꯤ꯫ ꯀꯔꯤꯒꯤ ꯑꯃꯨꯛ ꯆꯤꯡꯅꯕꯅꯣ?" "ꯄꯟꯊꯧ, ꯅꯆꯥꯗꯤ ꯁꯅꯥ ꯂꯨꯄꯥ ꯂꯧꯒꯦ ꯍꯥꯏꯖꯔꯣꯏ꯫ ꯄꯟꯊꯧꯅ ꯗꯟꯗꯤ ꯄꯤꯔꯤꯕ ꯁꯣꯜꯂꯕ ꯑꯍꯜ ꯑꯁꯦ ꯑꯃꯨꯛꯇ ꯂꯦꯞꯍꯟꯕꯤꯌꯨ ꯐꯨꯔꯤꯕ ꯑꯁꯦ꯫ ꯑꯗꯨꯒ ꯍꯥꯏꯖꯒꯦ ꯑꯄꯥꯝꯕ ꯄꯨꯝꯕ꯫" ꯑꯁꯤ ꯍꯥꯏꯅ ꯃꯄꯥꯒꯤ ꯃꯐꯝꯗ ꯌꯥꯝꯅ ꯊꯃꯣꯏ ꯁꯣꯛꯅ ꯍꯥꯏꯔꯛꯂꯝꯃꯤ꯫ ꯅꯤꯡꯊꯧ ꯑꯁꯦ ꯃꯊꯃꯣꯏꯗ ꯋꯥꯈꯜ ꯑꯃꯗꯤ ꯈꯟꯈꯤ꯫ ꯃꯆꯥꯅꯨꯄꯥ ꯑꯗꯨꯅ ꯑꯗꯨꯝꯅ ꯍꯥꯏꯔꯛꯄꯗꯨꯗ ꯅꯤꯡꯊꯧ ꯑꯗꯨꯅ ꯗꯟꯗꯤ ꯄꯤꯔꯤꯕ ꯑꯗꯣ ꯂꯦꯞꯍꯜꯂꯝꯃꯤ, ꯑꯗꯨꯒ ꯍꯥꯏꯔꯛꯏ, "ꯍꯦ, ꯇꯝꯕ ꯅꯨꯄꯥ, ꯅꯪ ꯉꯁꯤꯗꯤ ꯑꯩꯒꯤ ꯏꯆꯥꯅ ꯀꯟꯕꯤ, ꯑꯗꯨꯕꯨ ꯃꯇꯨꯡꯗꯗꯤ ꯅꯪ ꯑꯉꯥꯡ ꯑꯣꯜꯍꯟꯒꯅꯤꯀꯣ꯫ ꯐꯔꯕꯁꯨ ꯐꯠꯇ꯭ꯔꯕꯁꯨ ꯑꯩꯍꯥꯛ ꯑꯁꯦ ꯂꯩꯕꯥꯛ ꯑꯁꯤꯒꯤ ꯅꯤꯡꯊꯧꯅꯤ꯫ ꯅꯤꯡꯊꯧ ꯑꯃꯅ ꯍꯥꯏꯈꯤꯕ ꯋꯥ ꯑꯃꯗ ꯅꯈꯣꯏ ꯄ꯭ꯔꯖꯥꯁꯤꯡꯅ ꯎꯁꯤꯠ ꯊꯑꯣꯏꯗꯕ ꯇꯧꯕ ꯌꯥꯔꯣꯏ꯫" ꯃꯁꯤ ꯍꯥꯏꯔꯒ ꯅꯨꯄꯥ ꯑꯗꯨꯕꯨ ꯊꯥꯗꯣꯛꯈꯤꯔꯝꯃꯤ꯫ ꯅꯨꯄꯥ ꯑꯗꯨ ꯆꯤꯡꯂꯦꯟꯗ ꯍꯥꯏꯐꯦꯠ ꯅꯨꯡꯁꯤꯅ ꯑꯃꯨꯛꯇꯪ ꯌꯦꯡꯂꯝꯃꯒ ꯆꯩꯅꯥ ꯈꯥꯡꯅ ꯃꯌꯨꯝ ꯃꯥꯏꯀꯩ ꯇꯝꯅ ꯆꯠꯈꯤꯔꯝꯃꯤ꯫ ꯄꯟꯊꯧ, ꯍꯟꯗꯛ ꯆꯍꯤꯒꯤ ꯄ꯭ꯔꯖꯥꯁꯤꯡꯅ ꯂꯣꯏꯄꯣꯠ ꯀꯥꯔꯛꯀꯗꯕ ꯄꯨꯝꯅꯃꯛ ꯑꯃꯠꯇ ꯂꯧꯖꯔꯔꯣꯏ ꯍꯥꯏꯅ ꯑꯃꯨꯛꯇ ꯄ꯭ꯔꯖꯥꯁꯤꯡꯗ ꯍꯥꯏꯕꯤꯔꯝꯃꯨ꯫ ꯃꯁꯤꯅꯤ ꯅꯆꯥ ꯑꯩꯍꯥꯛꯅ ꯄꯥꯝꯖꯔꯤꯕ ꯑꯁꯤ꯫ ꯀꯔꯤꯒꯤꯅꯣ ꯁꯤꯗꯤ? ꯍꯥꯏꯌꯨ꯫ ꯃꯁꯤ ꯅꯪꯒꯤ ꯀꯔꯤ ꯋꯥꯈꯜꯂꯣꯟꯗꯒꯤ ꯍꯥꯏꯔꯤꯕ ꯋꯥꯅꯣ? ꯏꯄꯥꯗ ꯁꯦꯡꯅ ꯍꯥꯏꯌꯨ꯫ ꯆꯍꯤ ꯑꯃꯒꯤ ꯂꯣꯏꯄꯣꯠ ꯀꯥꯔꯛꯇ꯭ꯔꯕꯗꯤ ꯀꯃꯥꯏ ꯇꯧꯒꯅꯤ? ꯄꯟꯊꯧ, ꯄ꯭ꯔꯖꯥꯁꯤꯡ ꯑꯁꯤꯅ ꯆꯍꯤ ꯑꯃ ꯂꯣꯏꯄꯣꯠ ꯀꯥꯔꯛꯇꯕꯗ ꯑꯩꯈꯣꯏꯗ ꯆꯔꯥꯃꯛꯇꯤ ꯍꯦꯜꯂꯣꯏꯗꯣ꯫ ꯑꯗꯨꯕꯨ ꯄ꯭ꯔꯖꯥꯁꯤꯡ ꯑꯁꯤꯗꯤ ꯆꯔꯥ ꯍꯦꯟꯕ ꯌꯥꯎꯅꯔꯤꯕꯅꯤ꯫ ꯄꯟꯊꯧ, ꯄ꯭ꯔꯖꯥꯁꯤꯡ ꯑꯁꯦ ꯑꯩꯈꯣꯏꯒꯤ ꯂꯩꯕꯥꯛꯀꯤ ꯃꯤꯑꯣꯏ ꯉꯥꯛꯇꯅꯤ꯫ ꯄ꯭ꯔꯖꯥꯁꯤꯡꯅ ꯋꯥꯅ ꯂꯩꯕ ꯑꯁꯦ ꯄꯟꯊꯧꯕꯨ ꯌꯦꯡꯕ ꯉꯝꯂꯤꯕ꯭ꯔꯥꯅꯦ? ꯅꯤꯡꯊꯧ ꯑꯁꯦ ꯃꯆꯥꯒꯤ ꯃꯇꯧ ꯑꯁꯤꯗ ꯈꯖꯤꯛꯇꯤ ꯁꯥꯎꯅꯤꯡꯕ ꯐꯥꯎꯔꯝꯃꯤ꯫ ꯑꯗꯨꯕꯨ ꯃꯨꯟꯅ ꯈꯟꯊꯔꯒ ꯍꯥꯏꯔꯛꯏ, "ꯐꯔꯦ, ꯐꯔꯦ꯫ ꯑꯩꯒꯤ ꯂꯩꯔꯤꯕ ꯄ꯭ꯔꯖꯥꯁꯤꯡ, ꯍꯟꯗꯛ ꯆꯍꯤꯒꯤ ꯂꯣꯏꯄꯣꯠ ꯑꯃꯠꯇ ꯀꯥꯔꯛꯑꯅꯨ꯫ ꯍꯥꯟꯅ ꯄꯨꯔꯛꯈꯤꯕ ꯄꯨꯝꯅꯃꯛ ꯂꯣꯏꯅ ꯅꯌꯨꯝ ꯅꯌꯨꯝꯗ ꯑꯃꯨꯛ ꯍꯟꯅ ꯄꯨꯅꯈ꯭ꯔꯣ꯫" ꯅꯤꯡꯊꯧꯒꯤ ꯋꯥꯗꯨ ꯇꯥꯕꯗ ꯄ꯭ꯔꯖꯥꯁꯤꯡꯗꯣ ꯑꯁꯨꯛꯀꯤ ꯃꯇꯤꯛ ꯍꯔꯥꯎꯅꯔꯝꯃꯤ꯫ ꯃꯈꯣꯏꯁꯤꯡꯁꯨ ꯅꯤꯡꯊꯧ ꯑꯁꯤꯗ ꯅꯨꯡꯁꯤꯕꯗꯤ ꯄꯣꯛꯂꯝꯗꯦ, ꯃꯍꯥꯛꯅ ꯇꯧꯔꯨꯔꯤꯕ ꯊꯕꯛ ꯑꯗꯨꯅ꯫ ꯆꯤꯡꯂꯦꯟꯕꯨꯗꯤ ꯄ꯭ꯔꯖꯥꯁꯤꯡꯅ ꯅꯨꯡꯁꯤꯅ ꯁꯣꯟꯅꯔꯝꯃꯤ꯫ ꯅꯤꯡꯊꯧ ꯑꯗꯣ ꯃꯆꯥꯅꯨꯄꯥ ꯆꯤꯡꯂꯦꯟꯕꯨ ꯄꯨꯗꯨꯅ ꯑꯆꯥ ꯑꯊꯛ ꯆꯥꯅꯕ ꯍꯥꯏꯗꯨꯅ ꯆꯪꯂꯛꯏ꯫ ꯃꯥꯒꯤ ꯊꯃꯣꯏꯗ ꯋꯥꯈꯜ ꯑꯃꯗꯤ ꯈꯜꯂꯤ, "ꯑꯩꯍꯥꯛꯅ ꯈꯜꯂꯨꯔꯤꯕ ꯑꯁꯤꯒ ꯑꯩꯒꯤ ꯏꯆꯥꯅꯨꯄꯥ ꯑꯁꯤꯅ ꯇꯧꯊꯣꯔꯛꯏꯕ ꯊꯕꯛ ꯑꯁꯤꯒ ꯑꯣꯟꯊꯣꯛꯅ ꯈꯦꯠꯅꯈ꯭ꯔꯦꯗ꯫ ꯑꯩꯒꯤ ꯄ꯭ꯔꯖꯥꯁꯤꯡꯅꯁꯨ ꯑꯩꯕꯨꯗꯤ ꯑꯩꯒꯤ ꯏꯆꯥ ꯑꯁꯤꯅ ꯍꯦꯟꯅ ꯑꯗꯨꯝ ꯅꯨꯡꯁꯤꯅ ꯁꯛꯅ ꯁꯣꯟꯅꯔꯤ꯫" ꯆꯤꯡꯂꯦꯟꯒꯤ ꯃꯃꯥ ꯃꯍꯥꯔꯥꯅꯤ ꯏꯟꯗꯨ ꯃꯆꯥꯒꯤ ꯃꯅꯥꯛꯇ ꯆꯪꯂꯛꯇꯨꯅ ꯃꯆꯥꯕꯨ ꯅꯨꯡꯁꯤꯅ ꯀꯣꯟꯕꯤ꯫ ꯀꯨꯏꯅ ꯃꯆꯥꯕꯨ ꯎꯔꯨꯗ꯭ꯔꯕꯅꯤ꯫ ꯉꯁꯤ ꯃꯆꯥꯕꯨ ꯎꯖꯕꯗ ꯃꯃꯥ ꯃꯍꯥꯔꯥꯅꯤꯒꯤ ꯊꯃꯣꯏꯗ ꯑꯄꯦꯟꯕ ꯐꯥꯎꯔꯝꯃꯤ꯫ ꯉꯥꯏꯍꯥꯛꯀꯤ ꯃꯇꯨꯡ ꯆꯤꯡꯂꯦꯟ ꯃꯥꯒꯤ ꯀꯥꯗ ꯆꯪꯂꯛꯇꯨꯅ ꯃꯥꯒꯤ ꯐꯃꯨꯡꯗ ꯍꯤꯞꯇꯨꯅ ꯋꯥꯈꯜ ꯀꯌꯥ ꯈꯜꯂꯤ꯫ ꯃꯥꯒꯤ ꯃꯥꯡꯗ ꯃꯤ ꯑꯃꯅ ꯋꯥꯅ ꯂꯩꯕ ꯑꯁꯤ ꯎꯔꯒ ꯃꯥꯅ ꯍꯦꯟꯅ ꯋꯥꯖꯩ꯫ ꯆꯤꯡꯂꯦꯟ ꯍꯤꯞꯂꯝꯕꯗꯒꯤ ꯍꯧꯒꯠꯂꯛꯇꯨꯅ ꯃꯥꯒꯤ ꯀꯥꯒꯤ ꯊꯣꯡꯅꯥꯎ ꯑꯗꯣ ꯍꯥꯡꯉꯤ꯫ ꯃꯈꯣꯏꯒꯤ ꯀꯣꯅꯨꯡꯒꯤ ꯅꯥꯀꯟꯗ ꯆꯦꯜꯂꯤꯕ ꯑꯆꯧꯕ ꯇꯨꯔꯦꯜ ꯑꯁꯤꯒꯤ ꯏꯁꯤꯡꯗ ꯇꯥꯔꯤꯕ ꯊꯥꯖꯒꯤ ꯁꯛꯇꯝ ꯑꯗꯨꯕꯨ ꯌꯦꯡꯗꯨꯅ ꯊꯃꯣꯏ ꯑꯗꯣ ꯄꯣꯊꯥꯖꯔꯝꯃꯤ꯫ ꯆꯤꯡꯂꯦꯟ ꯃꯍꯥꯛꯀꯤ ꯄꯨꯛꯅꯤꯡꯗ ꯈꯣꯏꯗꯥꯖꯕꯤ ꯅꯨꯡꯁꯤꯖꯕꯤ ꯀꯅꯥ ꯑꯃꯠꯇ ꯂꯩꯔꯝꯗꯦ꯫ ꯆꯤꯡꯂꯦꯟ ꯋꯥꯈꯜ ꯑꯃꯗ ꯇꯥꯎꯔꯤꯉꯩ ꯀꯣꯅꯨꯡꯒꯤ ꯀꯥꯡꯁꯤ ꯑꯗꯣ ꯑꯍꯤꯡ ꯑꯣꯏꯕꯒꯤ ꯌꯩꯔꯛꯂꯝꯃꯤ꯫ ꯆꯤꯡꯂꯦꯟ ꯌꯩꯔꯛꯂꯤꯕ ꯀꯥꯡꯁꯤ ꯑꯗꯨꯅ ꯃꯥꯒꯤ ꯑꯆꯤꯛꯄ ꯋꯥꯈꯜ ꯑꯗꯣ ꯊꯨꯒꯥꯏꯕꯤꯔꯝꯃꯤ꯫ ꯑꯁꯨꯝ ꯇꯧꯅ ꯅꯨꯃꯤꯠ ꯑꯗꯣ ꯍꯧꯈꯤꯔꯝꯃꯤ꯫ ꯑꯌꯨꯛꯀꯤ ꯃꯇꯝꯅꯤ꯫ ꯆꯤꯡꯂꯦꯟ ꯉꯟꯅ ꯍꯧꯒꯠꯂꯗꯨꯅ ꯃꯁꯥ ꯑꯗꯣ ꯏꯔꯨ ꯁꯦꯡꯅ ꯂꯨꯔꯗꯨꯅ ꯌꯦꯡꯕꯗ ꯃꯁꯥ ꯅꯥꯟꯕ ꯐꯤꯖꯣꯜꯁꯤꯡ ꯁꯦꯠꯇꯨꯅ ꯃꯄꯥ ꯅꯤꯡꯊꯧꯒꯤ ꯃꯅꯥꯛꯇ ꯂꯥꯛꯂꯝꯃꯤ꯫ ꯆꯤꯡꯂꯦꯟ ꯅꯤꯡꯊꯧꯒꯤ ꯃꯆꯥ ꯑꯣꯏꯖꯔꯕꯁꯨ ꯃꯍꯥꯛ ꯀꯣꯅꯨꯡ ꯑꯗꯨꯗ ꯂꯩꯕ ꯑꯁꯦ ꯃꯁꯥ ꯑꯗꯣ ꯅꯨꯡꯉꯥꯏꯕ ꯐꯪꯂꯝꯗꯦ꯫ ꯃꯍꯥꯛꯇꯤ ꯑꯍꯥꯡꯕ ꯑꯆꯤꯛꯄ ꯃꯐꯝꯗ ꯂꯩꯔꯗꯨꯅ ꯋꯥꯈꯜꯕꯨ ꯄꯣꯊꯥꯖꯕꯗꯣ ꯄꯥꯝꯖꯔꯝꯃꯤ꯫ ꯃꯍꯧꯁꯥꯒꯤ ꯐꯖꯕ ꯃꯐꯝꯁꯤꯡ ꯑꯗꯨꯕꯨ ꯆꯠꯂꯒ ꯌꯦꯡꯖꯕ ꯑꯁꯦ ꯃꯥꯒꯤꯗꯤ ꯄꯥꯝꯖꯕ ꯅꯨꯡꯉꯥꯏꯕ ꯑꯣꯏꯔꯝꯃꯤ꯫ ꯆꯤꯡꯂꯦꯟꯅ ꯃꯄꯥ ꯅꯤꯡꯊꯧꯒꯤ ꯃꯅꯥꯛꯇ ꯂꯥꯛꯂꯤꯕ ꯑꯁꯤ ꯃꯍꯥꯛ ꯀꯣꯅꯨꯡꯒꯤ ꯃꯄꯥꯟꯒꯤ ꯐꯖꯕ ꯑꯁꯤꯕꯨ ꯌꯦꯡꯕꯒꯤꯗꯃꯛ ꯍꯥꯏꯖꯕ ꯂꯥꯛꯂꯤꯕꯅꯤ꯫ ꯆꯤꯡꯂꯦꯟꯒꯤ ꯊꯃꯣꯏꯗꯗꯤ ꯆꯤꯡꯅꯕ ꯑꯃ ꯐꯥꯎꯔꯤ꯫ ꯃꯄꯥ ꯅꯤꯡꯊꯧꯅ ꯃꯥꯒꯤ ꯑꯄꯥꯝꯕ ꯑꯁꯦ ꯌꯥꯔꯛꯑꯣꯏꯗ꯭ꯔꯥ ꯍꯥꯏꯅ ꯋꯥꯈꯜ ꯈꯟꯅ ꯈꯟꯅ ꯆꯤꯡꯂꯦꯟ ꯁꯨꯝ ꯂꯥꯛꯏ꯫ ꯃꯄꯥ ꯅꯤꯡꯊꯧꯒꯤ ꯃꯅꯥꯛꯇ ꯆꯪꯗꯨꯅ ꯃꯄꯥꯕꯨ ꯈꯨꯔꯨꯝꯖꯔꯝꯃꯤ꯫ ꯃꯄꯥ ꯅꯤꯡꯊꯧꯅ ꯃꯆꯥꯕꯨ ꯍꯧꯒꯠꯄꯤꯗꯨꯅ ꯑꯁꯨꯝꯅ ꯍꯥꯏꯔꯛꯂꯝꯃꯤ, "ꯀꯩꯗꯧꯔꯦ? ꯑꯌꯨꯛ ꯑꯁꯤꯗ ꯏꯄꯥꯒꯤ ꯅꯥꯛꯇ ꯂꯥꯛꯄꯗꯤ ꯀꯔꯤ ꯍꯥꯏꯅꯤꯡꯕꯒꯦ, ꯏꯆꯥꯕꯣ? ꯅꯪꯕꯨ ꯀꯣꯅꯨꯡ ꯑꯁꯤꯗ ꯂꯩꯕ ꯑꯁꯦ ꯍꯩꯅꯗ꯭ꯔꯕꯣ? ꯃꯇꯝ ꯀꯨꯏꯅ ꯁꯥꯡꯅ ꯅꯪꯒꯤ ꯒꯨꯔꯨꯒꯤ ꯃꯅꯥꯛꯇ ꯂꯩꯔꯨꯕꯗꯒꯤ?" ꯃꯍꯥꯔꯥꯅꯤꯅ, "ꯏꯆꯥꯕꯨ ꯀꯩꯅꯣ ꯃꯥꯏꯊꯣꯡ ꯏꯃꯛ ꯃꯛꯁꯤꯜꯂꯤꯅ? ꯅꯠꯇꯦ, ꯅꯪꯕꯨ ꯀꯔꯤ ꯅꯨꯡꯉꯥꯏꯇꯕ ꯂꯩꯒꯦ? ꯏꯃꯥꯗ ꯍꯥꯏꯌꯨ꯫ ꯏꯆꯥꯒꯤ ꯑꯄꯥꯝꯕ ꯄꯨꯝꯕ ꯏꯃꯥꯅ ꯂꯣꯏꯅ ꯄꯤꯒꯅꯤ꯫" ꯆꯤꯡꯂꯦꯟ ꯃꯃꯥ ꯃꯄꯥꯒꯤ ꯃꯇꯧ ꯑꯗꯨꯗ ꯋꯥ ꯍꯥꯏꯕꯗꯤ ꯀꯌꯥ ꯉꯝꯗꯦ꯫ ꯃꯁꯥꯗꯨ ꯂꯥꯡꯇꯛꯅꯅ ꯍꯥꯏꯕ ꯉꯝꯗ ꯂꯩꯕ ꯑꯗꯨ ꯎꯕꯗ ꯃꯄꯥ ꯅꯤꯡꯊꯧꯅ ꯍꯪꯂꯛꯂꯝꯃꯤ, "ꯏꯄꯥꯒꯤ ꯆꯤꯡꯂꯦꯟ, ꯅꯪꯒꯤ ꯃꯥꯏꯊꯣꯡ ꯑꯗꯨꯗ ꯇꯥꯔꯤꯕ ꯃꯃꯤ ꯑꯗꯣ ꯏꯄꯥ ꯈꯪꯏ꯫ ꯋꯥ ꯑꯃ ꯍꯥꯏꯅꯤꯡꯕꯒꯤ ꯃꯃꯤ ꯑꯃ ꯇꯥꯏ꯫ ꯍꯥꯏꯌꯨ, ꯀꯔꯤ ꯇꯧꯔꯦ? ꯏꯆꯥꯅ ꯑꯄꯥꯝꯕꯗꯣ ꯍꯥꯏꯌꯨ꯫ ꯏꯆꯥꯒꯤ ꯀꯔꯤ ꯋꯥꯠꯂꯤ?" ꯆꯤꯡꯂꯦꯟ ꯃꯄꯥꯒꯤ ꯋꯥ ꯑꯗꯨꯕꯨ ꯇꯥꯔꯒ ꯇꯞꯅ ꯍꯥꯏꯔꯛꯏ, "ꯄꯟꯊꯧ, "ꯅꯆꯥ ꯑꯩꯍꯥꯛ ꯃꯐꯝ ꯑꯁꯤꯒꯤ ꯐꯖꯕ ꯑꯁꯤꯕꯨ ꯌꯦꯡꯅꯤꯡꯏ꯫ ꯑꯩꯈꯣꯏꯒꯤ ꯂꯩꯕꯥꯛ ꯑꯁꯤꯒꯤ ꯑꯀꯣꯏꯕꯗ ꯂꯩꯔꯤꯕ ꯑꯆꯤꯛꯄ ꯐꯖꯕ ꯃꯐꯝꯁꯤꯡꯗ ꯆꯠꯇꯨꯅ ꯅꯆꯥ ꯃꯇꯝ ꯈꯔ ꯂꯩꯖꯔꯨꯒꯦ꯫ ꯃꯁꯤ ꯄꯟꯊꯧ ꯑꯃꯗꯤ ꯏꯃꯥꯅ ꯌꯥꯕꯤꯌꯨ꯫ ꯑꯩꯍꯥꯛꯇꯤ ꯃꯇꯝ ꯀꯨꯏꯅ ꯁꯥꯡꯅ ꯒꯨꯔꯨꯒꯤ ꯃꯅꯥꯛꯇ ꯂꯩꯔꯛꯄꯅ ꯂꯩꯕꯥꯛ ꯑꯁꯤꯒꯤ ꯐꯖꯔꯕ ꯃꯐꯝ ꯀꯌꯥ ꯑꯁꯦ ꯆꯠꯇꯨꯅ ꯌꯦꯡꯕ ꯐꯪꯗ꯭ꯔꯦ꯫" ꯅꯤꯡꯊꯧ ꯑꯃꯗꯤ ꯃꯍꯥꯔꯥꯅꯤ ꯑꯗꯨꯅ ꯃꯆꯥꯒꯤ ꯋꯥ ꯑꯗꯨ ꯇꯥꯕꯗ ꯉꯥꯏꯍꯥꯛꯇꯤ ꯌꯦꯡꯅꯩ꯫ ꯑꯗꯨꯒ ꯍꯥꯏꯔꯛꯏ ꯃꯍꯥꯔꯥꯅꯤꯅ, "ꯅꯪꯕꯨ ꯑꯇꯣꯞꯄ ꯂꯩꯕꯥꯛꯇꯒꯤ ꯉꯔꯥꯡꯇ ꯃꯐꯝ ꯑꯁꯤꯗ ꯍꯜꯂꯛꯄꯗꯁꯨ ꯉꯥꯏꯔꯤ꯫ ꯃꯐꯝ ꯑꯁꯤꯒꯤ ꯂꯝꯕꯤ ꯅꯨꯡ ꯅꯍꯥꯛꯇꯤ ꯈꯪꯕꯁꯨ ꯅꯠꯇ꯭ꯔꯤ꯫ ꯏꯃꯥꯗꯤ ꯀꯌꯥ ꯆꯠꯍꯟꯅꯤꯡꯗꯦ꯫ ꯅꯪꯕꯨ ꯀꯣꯅꯨꯡ ꯑꯁꯤꯗ ꯂꯩꯅꯤꯡꯕ ꯄꯣꯛꯇ꯭ꯔꯕꯣ? ꯀꯔꯤꯒꯤꯅꯣ ꯅꯁꯥꯗ ꯏꯍꯩ ꯍꯩꯅꯗꯕ ꯑꯃ ꯄꯣꯛꯂꯤꯕ ꯑꯗꯨꯕꯣ? ꯅꯠꯇꯦ, ꯅꯪꯒꯤ ꯀꯔꯤ ꯅꯅꯤꯡ ꯊꯨꯡꯗꯕ ꯂꯩꯔꯕꯒꯦ? ꯏꯃꯥꯗ ꯍꯥꯏꯌꯨ꯫" ꯃꯃꯥ ꯃꯍꯥꯔꯥꯅꯤꯅ ꯋꯥ ꯑꯁꯦ ꯍꯥꯏꯔꯛꯄꯗ ꯆꯤꯡꯂꯦꯟꯅ ꯃꯣꯃꯣꯟ ꯅꯣꯛꯇꯨꯅ, "ꯏꯃꯥ, ꯑꯗꯨꯒꯤ ꯅꯠꯇꯤꯌꯦ꯫ ꯄꯟꯊꯧꯒ ꯏꯃꯥꯒꯅ ꯅꯆꯥꯒꯤ ꯀꯔꯤꯕꯨ ꯋꯥꯠꯍꯜꯂꯤꯕꯒꯦ? ꯑꯩꯒꯤ ꯀꯔꯤꯁꯨ ꯋꯥꯠꯇꯤꯌꯦ, ꯏꯃꯥ꯫ ꯄꯟꯊꯧꯒꯤ ꯃꯅꯥꯛꯇꯗꯤ ꯂꯩꯅꯤꯡꯏ, ꯑꯗꯨꯕꯨ ꯅꯆꯥꯗꯤ ꯑꯆꯤꯛꯄ ꯃꯐꯝ, ꯑꯋꯥꯡꯕ ꯆꯤꯡ ꯀꯥꯗꯨꯅ ꯃꯗꯨꯒꯤ ꯐꯖꯕ ꯑꯁꯤꯕꯨ ꯌꯥꯝꯅ ꯌꯦꯡꯕ ꯄꯥꯝꯖꯩ꯫ ꯅꯆꯥꯕꯨ ꯑꯃꯨꯛꯇꯪ ꯆꯠꯅꯕꯒꯤ ꯑꯌꯥꯕ ꯑꯗꯣ ꯄꯤꯅꯕꯤꯌꯨ꯫ ꯑꯩꯍꯥꯛ ꯂꯩꯕꯥꯛ ꯑꯁꯤꯒꯤ ꯄ꯭ꯔꯖꯥꯁꯤꯡꯅ ꯂꯩꯅꯔꯤꯕ ꯃꯑꯣꯡ ꯑꯃꯗꯤ ꯃꯈꯣꯏꯒꯤ ꯄꯨꯟꯁꯤ ꯃꯍꯤꯡ ꯑꯁꯤꯕꯨ ꯈꯪꯕ ꯄꯥꯝꯃꯤ꯫" ꯑꯁꯤ ꯍꯥꯏꯅ ꯌꯥꯝꯅ ꯅꯨꯡꯉꯥꯏꯇꯅ ꯍꯥꯏꯔꯛꯏ꯫ ꯃꯥꯒꯤ ꯃꯑꯣꯡ ꯑꯗꯨꯗ ꯅꯤꯡꯊꯧ ꯑꯗꯨꯁꯨ ꯉꯥꯏꯍꯥꯛ ꯋꯥꯈꯜ ꯈꯜꯂꯒ ꯃꯥꯒꯤ ꯂꯝꯗ ꯀꯣꯏꯒꯦ ꯍꯥꯏꯕꯅꯤꯅ ꯃꯍꯥꯛꯁꯨ ꯌꯥꯔꯛꯂꯝꯃꯤ꯫ ꯃꯍꯥꯔꯥꯅꯤꯅꯁꯨ ꯃꯍꯥꯛꯁꯨ ꯌꯥꯅꯤꯡꯗ꯭ꯔꯕꯁꯨ ꯃꯆꯥꯒꯤ ꯃꯑꯣꯡ ꯑꯗꯨꯗ ꯌꯥꯔꯛꯂꯝꯃꯤ꯫ "ꯐꯔꯦ, ꯐꯔꯦ, ꯏꯆꯥꯅ ꯄꯥꯝꯖꯔꯤꯕ ꯑꯗꯣ ꯅꯅꯤꯡ ꯊꯨꯡꯖꯔꯣ꯫ ꯍꯌꯦꯡ ꯏꯄꯥꯅ ꯂꯩꯈꯤꯗꯕ ꯊꯣꯛꯂꯕꯗꯤ ꯏꯆꯥꯅ ꯑꯃꯨꯛ ꯏꯄꯥꯒꯤ ꯏꯍꯨꯠ ꯁꯤꯟꯗꯨꯅ ꯂꯩꯕꯥꯛꯀꯤ ꯅꯤꯡꯊꯧ ꯍꯥꯏꯕꯗꯣ ꯑꯣꯏꯔꯛꯀꯗꯧꯔꯤꯕꯅꯤ꯫ ꯑꯗꯨꯅ ꯂꯩꯕꯥꯛ ꯑꯁꯤꯒꯤ ꯆꯠꯅꯔꯤꯕ ꯑꯃꯗꯤ ꯂꯩꯅꯔꯤꯕ ꯃꯑꯣꯡ ꯃꯇꯧ ꯄꯨꯝꯅꯃꯛ ꯏꯆꯥꯅ ꯈꯪꯅꯕ ꯍꯣꯠꯅꯖꯧ꯫ ꯑꯗꯨꯕꯨ ꯅꯍꯥꯛ ꯅꯊꯟꯇ ꯆꯠꯄꯗꯤ ꯌꯥꯔꯣꯏ꯫ ꯂꯩꯔꯤꯕ ꯏꯄꯥꯒꯤ ꯏꯅꯥꯏꯁꯤꯡ ꯈꯔꯒ ꯂꯣꯏꯅꯗꯨꯅ ꯅꯍꯥꯛ ꯆꯠꯂꯨ꯫" ꯆꯤꯡꯂꯦꯟ ꯃꯄꯥ ꯅꯤꯡꯊꯧ ꯑꯗꯨꯒꯤ ꯄꯥꯎꯈꯨꯝ ꯑꯗꯨ ꯇꯥꯕꯗ ꯌꯥꯝꯅ ꯍꯔꯥꯎꯖꯔꯝꯃꯤ꯫ ꯑꯗꯨꯕꯨ ꯆꯤꯡꯂꯦꯟ ꯍꯔꯥꯎꯕꯒꯤ ꯃꯔꯛ ꯑꯁꯤꯗ ꯃꯃꯥ ꯃꯍꯥꯔꯥꯅꯤꯅ ꯋꯥ ꯑꯃ ꯍꯥꯏꯔꯛꯂꯝꯃꯤ꯫ "ꯏꯃꯥꯒꯤ ꯆꯤꯡꯂꯦꯟ, ꯏꯃꯥ ꯋꯥ ꯈꯔ ꯍꯥꯏꯒꯦ ꯉꯁꯤꯗꯤ꯫ ꯏꯆꯥꯅ ꯄꯥꯝꯂꯤꯕ ꯑꯁꯦ ꯅꯅꯤꯡꯇꯝꯅ ꯆꯠꯂꯨ꯫ ꯑꯗꯨꯕꯨ ꯅꯍꯥꯛ ꯅꯤꯡꯊꯧ ꯑꯃ ꯑꯣꯏꯔꯛꯀꯗꯧꯔꯤꯕ ꯃꯃꯥ ꯑꯃꯗꯤ ꯃꯄꯥ ꯅꯤꯡꯊꯧꯒꯤ ꯇꯥꯡꯂꯕ ꯐꯤꯖꯤꯒꯤ ꯃꯅꯤꯅꯤ꯫ ꯅꯪꯅ ꯂꯩꯕꯥꯛ ꯑꯁꯦ ꯁꯦꯝꯒꯗꯕꯅꯤ꯫ ꯄ꯭ꯔꯖꯥꯁꯤꯡꯅ ꯌꯥꯅꯕꯁꯨ ꯆꯠꯀꯗꯕꯅꯤ꯫ ꯑꯗꯨꯒ ꯅꯪꯅ ꯑꯁꯨꯝꯅ ꯀꯣꯏꯕ ꯆꯠꯄ, ꯅꯤꯡꯊꯧ ꯑꯃ ꯑꯣꯏꯔꯛꯀꯗꯧꯔꯤꯕ ꯅꯍꯥꯛꯅ ꯑꯁꯨꯝꯅ ꯂꯩꯕ ꯑꯁꯤꯗꯤ ꯏꯃꯥ ꯄꯥꯝꯗꯦ꯫ ꯏꯃꯥꯒꯤ ꯆꯤꯡꯂꯦꯟ, ꯅꯍꯥꯛ ꯋꯥꯈꯜ ꯃꯨꯟꯅ ꯈꯜꯂꯨꯀꯣ꯫" ꯑꯁꯤ ꯍꯥꯏꯅ ꯌꯥꯝꯅ ꯅꯨꯡꯉꯥꯏꯇꯅ ꯍꯥꯏꯔꯛꯂꯝꯃꯤ꯫ ꯆꯤꯡꯂꯦꯟ ꯃꯥꯒꯤ ꯍꯔꯥꯎꯔꯝꯕ ꯑꯗꯣ ꯃꯃꯥ ꯃꯍꯥꯔꯥꯅꯤꯒꯤ ꯋꯥ ꯑꯗꯨ ꯇꯥꯔꯨꯕ ꯃꯇꯝꯗ ꯃꯍꯥꯛ ꯋꯥ ꯑꯃꯠꯇ ꯍꯥꯏꯗꯅ ꯇꯨꯃꯤꯟꯅ ꯂꯩꯈꯤ꯫ ꯃꯃꯥ ꯃꯍꯥꯔꯥꯅꯤ ꯑꯗꯨꯅ ꯃꯈꯥ ꯑꯃꯨꯛ ꯇꯥꯔꯛꯂꯝꯃꯤ꯫ "ꯌꯦꯡꯉꯣꯏ, ꯂꯩꯕꯥꯛ ꯑꯁꯦ ꯅꯪꯒꯤ ꯅꯄꯥ ꯅꯤꯡꯊꯧ ꯑꯁꯤꯒꯤ ꯃꯤꯠꯌꯦꯡ ꯃꯈꯥꯗ ꯀꯌꯥꯝ ꯀꯨꯏꯅ ꯂꯩꯈꯤꯅꯤ? ꯅꯪꯒꯤ ꯈꯨꯠꯇ ꯂꯣꯏꯅ ꯇꯥꯔꯛꯑꯗꯕꯅꯤ꯫ ꯑꯗꯨꯅ ꯅꯪꯅ ꯃꯐꯝ ꯈꯨꯗꯤꯡ ꯆꯠꯇꯨꯅ ꯇꯥꯏꯕꯪꯄꯥꯜꯒꯤ ꯐꯖꯕꯗ ꯉꯥꯎꯗꯨꯅ ꯑꯗꯨꯃꯛ ꯂꯩꯈ꯭ꯔꯕꯗꯤ ꯅꯪꯒꯤ ꯄꯥꯕ ꯑꯃꯗꯤ ꯏꯃꯥ, ꯑꯩꯈꯣꯏꯗꯤ ꯀꯔꯝꯅ ꯂꯩꯒꯅꯤ? ꯅꯪ ꯄꯤꯛꯂꯤꯕ ꯑꯉꯥꯡ ꯅꯠꯇꯦ꯫ ꯏꯃꯥꯒꯤ ꯆꯤꯡꯂꯦꯟ, ꯅꯪꯗꯤ ꯋꯥꯈꯜ ꯃꯄꯨꯡ ꯐꯥꯅ ꯈꯟꯕ ꯉꯝꯂꯕ, ꯑꯐ ꯐꯠꯇ ꯂꯣꯏꯅ ꯈꯪꯂꯕꯅꯤ꯫ ꯏꯃꯥꯁꯨ ꯋꯥ ꯀꯌꯥ ꯌꯥꯝꯅ ꯍꯥꯏꯕ ꯉꯥꯡꯕꯁꯦ ꯄꯥꯝꯗꯦ꯫ ꯑꯗꯨꯅ ꯌꯦꯡꯉꯣꯏ, ꯅꯍꯥꯛ ꯃꯨꯟꯅ ꯋꯥꯈꯜ ꯂꯧꯁꯤꯡ ꯂꯩꯅ ꯂꯥꯛꯀꯗꯧꯔꯤꯕ, ꯆꯠꯈ꯭ꯔꯤꯕ, ꯊꯣꯛꯂꯛꯀꯗꯧꯔꯤꯕ ꯄꯨꯝꯕ ꯅꯍꯥꯛ ꯃꯨꯟꯅ ꯋꯥꯈꯜ ꯈꯟꯅ ꯏꯆꯥꯒꯤ ꯈꯣꯡꯊꯥꯡ ꯑꯗꯣ ꯊꯥꯡꯗꯨꯅ ꯆꯠꯂꯨ꯫ ꯏꯃꯥꯅ ꯍꯥꯏꯔꯤꯕ ꯑꯁꯦ, ꯏꯆꯥꯅ ꯋꯥꯈꯜ ꯂꯩꯕ ꯃꯤꯑꯣꯏ ꯑꯃ ꯑꯣꯏꯔꯕꯗꯤ ꯅꯍꯥꯛ ꯁꯣꯏꯗꯅ ꯏꯃꯥꯅ ꯉꯥꯡꯅꯤꯡꯂꯤꯕ, ꯍꯥꯏꯅꯤꯡꯂꯤꯕ ꯋꯥ ꯑꯁꯦ ꯅꯍꯥꯛ ꯈꯪꯒꯅꯤ꯫" "ꯏꯃꯥ, ꯅꯆꯥ ꯄꯨꯝꯅꯃꯛ ꯈꯪꯖꯩ꯫ ꯅꯆꯥꯅ ꯀꯩꯗꯧꯅꯨꯡꯗ ꯏꯃꯥ ꯑꯃꯗꯤ ꯄꯟꯊꯧ, ꯂꯩꯔꯤꯕ ꯄ꯭ꯔꯖꯥꯁꯤꯡꯕꯨ ꯋꯥꯅꯕ ꯀꯩꯗꯧꯅꯨꯡꯗ ꯇꯧꯖꯔꯣꯏ꯫" "ꯆꯤꯡꯂꯦꯟ, ꯏꯄꯥꯁꯨ ꯋꯥ ꯈꯔ ꯍꯥꯏꯒꯦ ꯉꯁꯤꯗꯤ꯫ ꯌꯦꯡꯉꯣꯏ, ꯉꯁꯤ ꯏꯄꯥꯅ ꯂꯩꯕꯥꯛ ꯑꯁꯦ ꯁꯥꯁꯟ ꯇꯧꯗꯨꯅ ꯂꯩꯔꯤꯕ ꯑꯁꯦ ꯀꯅꯥꯅ ꯏꯍꯨꯠ ꯁꯤꯟꯒꯅꯤ? ꯅꯪ ꯅꯠꯇꯅ ꯀꯅꯥ ꯂꯩ? ꯂꯩꯕꯥꯛ ꯑꯁꯦ ꯅꯪꯅ ꯑꯃꯨꯛ ꯁꯥꯁꯟ ꯇꯧꯔꯒ ꯂꯩꯕꯥꯛ ꯑꯁꯦ ꯑꯃꯨꯛ ꯁꯦꯝꯒꯗꯕꯅꯤ ꯅꯪꯅ꯫" ꯆꯤꯡꯂꯦꯟ ꯃꯄꯥ ꯅꯤꯡꯊꯧ ꯑꯃꯗꯤ ꯃꯃꯥ ꯃꯍꯥꯔꯥꯅꯤ ꯑꯅꯤꯅ ꯍꯥꯏꯔꯛꯂꯤꯕ ꯋꯥꯁꯤꯡ ꯑꯗꯣ ꯇꯥꯔꯨꯔꯕ ꯃꯇꯨꯡ ꯇꯞꯅ ꯑꯁꯨꯝꯅ ꯍꯥꯏꯔꯛꯂꯝꯃꯤ, "ꯅꯆꯥꯁꯨ ꯈꯪꯖꯩ, ꯑꯗꯨꯕꯨ ꯄꯟꯊꯧꯅ ꯀꯜꯂꯤꯉꯩ ꯃꯇꯝ, ꯅꯤꯡꯊꯧ ꯑꯣꯏꯔꯤꯉꯩ ꯃꯇꯝ ꯑꯁꯤꯗ ꯅꯆꯥꯅ ꯑꯗꯨ ꯂꯝ ꯌꯦꯡꯕ ꯆꯠꯆꯒꯦ ꯍꯥꯏꯅ ꯍꯥꯏꯖꯕꯅꯤ꯫" ꯆꯤꯝꯕꯥꯟꯗ ꯑꯁꯨꯝꯅ ꯍꯥꯏꯖꯔꯕꯁꯨ ꯆꯤꯡꯂꯦꯟꯗꯤ ꯇꯁꯦꯡꯅꯃꯛ ꯅꯤꯡꯊꯧ ꯈꯨꯕꯝ ꯑꯁꯦ ꯄꯥꯝꯂꯝꯗꯦ꯫ ꯃꯍꯥꯛꯇꯤ ꯃꯤꯆꯝ ꯑꯃꯒꯨꯝ ꯂꯩꯕ ꯑꯁꯦ ꯄꯥꯝꯂꯝꯃꯤ꯫ ꯃꯆꯥꯅꯨꯄꯥ ꯑꯗꯨꯅ ꯍꯥꯏꯔꯛꯂꯤꯕ ꯋꯥ ꯑꯗꯨ ꯇꯥꯔꯒ ꯅꯤꯡꯊꯧ ꯑꯃꯗꯤ ꯃꯍꯥꯔꯥꯅꯤ ꯇꯨꯃꯤꯟꯅ ꯃꯆꯥꯅ ꯂꯦꯞꯇꯨꯅ ꯂꯩꯔꯤꯕ ꯑꯗꯨꯗ ꯌꯦꯡꯂꯛꯏ꯫ ꯆꯤꯡꯂꯦꯟ ꯋꯥ ꯃꯈꯥ ꯇꯥꯔꯝꯗꯅ ꯊꯣꯛꯈꯤꯔꯝꯃꯤ꯫ ꯃꯆꯥꯅꯨꯄꯥ ꯑꯗꯨꯅ ꯆꯠꯈꯤꯕ ꯑꯗꯨꯕꯨ ꯃꯈꯣꯏ ꯑꯅꯤꯁꯨ ꯇꯨꯃꯤꯟꯅ ꯂꯩꯍꯧꯏ ꯌꯦꯡꯗꯨꯅ꯫ ꯆꯤꯡꯂꯦꯟ ꯑꯁꯨꯝ ꯂꯥꯛꯄꯅ ꯀꯣꯅꯨꯡ ꯑꯁꯤꯒꯤ ꯃꯄꯥꯟꯂꯣꯝꯗ ꯊꯣꯛꯂꯛꯂꯝꯃꯤ꯫ ꯀꯣꯅꯨꯡ ꯑꯗꯨꯒꯤ ꯃꯅꯤꯡ ꯊꯪꯕ ꯃꯤ ꯀꯌꯥ ꯆꯪꯅꯗꯕ ꯂꯩꯔꯤꯕ ꯑꯆꯤꯛꯄ ꯃꯐꯝ ꯂꯩꯔꯛ ꯃꯆꯥ ꯑꯗꯨꯗ ꯆꯪꯂꯛꯂꯝꯃꯤ꯫ ꯃꯐꯝ ꯑꯁꯤ ꯄꯤꯛꯆꯔꯕꯁꯨ ꯆꯤꯡꯂꯦꯟꯒꯤ ꯅꯨꯡꯉꯥꯏꯖꯕ ꯄꯣꯊꯥꯐꯝ ꯑꯣꯏꯔꯝꯃꯤ꯫ ꯆꯤꯡꯂꯦꯟ ꯑꯁꯨꯝ ꯂꯥꯛꯄꯅ ꯃꯐꯝ ꯑꯗꯣ ꯎꯆꯦꯛ ꯋꯥꯌꯥ, ꯐꯖꯔꯕ ꯂꯩꯁꯤꯡꯒꯤ ꯂꯩꯅꯝ ꯅꯝꯂꯛꯏ꯫ ꯎꯆꯦꯛ ꯋꯥꯌꯥꯅ ꯈꯣꯡꯕ ꯃꯈꯣꯜ ꯑꯗꯨꯅ ꯆꯤꯡꯂꯦꯟꯒꯤ ꯅꯨꯡꯉꯥꯏꯇꯕ ꯄꯨꯝꯕ ꯀꯥꯎꯈꯤꯕꯒꯨꯝ ꯋꯥꯈꯜ ꯑꯗꯣ ꯅꯨꯡꯉꯥꯏꯕ ꯑꯃ ꯐꯥꯎꯔꯛꯂꯝꯃꯤ꯫ ꯆꯤꯡꯂꯦꯟ ꯎꯖꯥꯎ ꯑꯅꯤ ꯐꯖꯅ ꯍꯧꯔꯤꯕ ꯑꯗꯨꯒꯤ ꯃꯅꯥꯛꯇ ꯆꯪꯁꯤꯜꯂꯛꯏ꯫ ꯎꯔꯤꯅ ꯅꯤꯡꯊꯤꯅ ꯐꯝꯕ ꯌꯥꯅ ꯂꯩꯔꯤ꯫ ꯎꯖꯥꯎ ꯑꯅꯤꯗꯨꯗ ꯎꯔꯤꯁꯤꯡꯒꯤ ꯇꯥꯡꯖꯐꯝ ꯂꯧꯗꯨꯅ ꯃꯅꯤꯡ ꯇꯝꯅ ꯌꯦꯠꯇꯨꯅ ꯂꯩꯔꯤ꯫ ꯆꯤꯡꯂꯦꯟ ꯎꯔꯤꯅ ꯐꯩꯅ ꯆꯥꯎꯅ ꯍꯤꯞꯄ ꯌꯥꯅ ꯂꯩꯔꯤꯕ ꯑꯗꯨꯗ ꯀꯥꯈꯠꯇꯨꯅ ꯐꯝꯃꯤ꯫ "ꯎꯔꯤ, ꯅꯪꯅ ꯇꯥꯡꯖꯐꯝ ꯂꯧꯗꯨꯅ ꯎꯖꯥꯎ ꯑꯅꯤꯁꯤꯗ ꯅꯅꯤꯡ ꯇꯝꯅ ꯌꯦꯠꯂꯤ꯫ ꯉꯁꯤꯗꯤ ꯆꯤꯡꯂꯦꯟ ꯑꯩꯍꯥꯛꯅ ꯅꯉꯣꯟꯗ ꯑꯃꯨꯛ ꯇꯥꯡꯖꯕꯤ ꯑꯣꯟꯗꯨꯅ ꯃꯤꯀꯨꯞ ꯈꯔꯗꯪ ꯄꯣꯊꯥꯖꯒꯦꯀꯣ꯫" ꯑꯁꯤ ꯍꯥꯏꯔꯒ ꯑꯃꯨꯛ ꯍꯤꯞꯊꯩ꯫ ꯂꯣꯡꯅ ꯍꯤꯞꯇꯨꯅ ꯍꯥꯡꯂꯕ ꯑꯇꯤꯌꯥꯗ ꯌꯦꯡꯉꯤ꯫ ꯑꯆꯤꯛꯄꯒꯤ ꯅꯨꯡꯉꯥꯏꯕꯗ ꯉꯥꯎꯈ꯭ꯔꯦ ꯆꯤꯡꯂꯦꯟ꯫ ꯃꯐꯝ ꯑꯁꯤꯅ ꯃꯍꯥꯛꯀꯤ ꯄꯨꯛꯅꯤꯡ ꯋꯥꯈꯜ ꯏꯅꯧꯗ ꯅꯧꯊꯣꯛꯍꯟꯈ꯭ꯔꯦ꯫ ꯃꯊꯪꯒꯤ ꯅꯨꯃꯤꯠꯅꯤ꯫ ꯃꯄꯥ ꯅꯤꯡꯊꯧ ꯑꯗꯨꯁꯨ ꯃꯆꯥꯅꯨꯄꯥꯒꯤ ꯋꯥ ꯑꯗꯣ ꯇꯥꯔꯨꯕꯗꯒꯤ ꯋꯥꯈꯜ ꯃꯋꯣꯟ ꯃꯋꯣꯟ ꯈꯜꯂꯝꯃꯤ꯫ ꯑꯗꯨꯕꯨ ꯃꯇꯣꯝꯇ ꯄꯣꯛꯄ ꯑꯣꯏꯕꯅ ꯃꯆꯥꯅꯨꯄꯥ ꯑꯗꯨꯕꯨ ꯀꯔꯤ ꯑꯣꯏꯔꯛꯀꯅꯤ ꯍꯥꯏꯕꯒꯤ ꯋꯥꯈꯜꯗ ꯋꯥꯈꯜ ꯀꯌꯥ ꯑꯃ ꯈꯜꯂꯝꯃꯤ꯫ ꯑꯃꯔꯣꯝꯗ ꯃꯃꯥ ꯃꯍꯥꯔꯥꯅꯤꯁꯨ ꯃꯆꯥꯅꯨꯄꯥꯒꯤ ꯈꯟꯕꯗ ꯄꯨꯛꯅꯤꯡ ꯋꯥꯈꯜ ꯑꯗꯣ ꯋꯥꯔꯝꯃꯤ꯫ ꯃꯍꯥꯔꯥꯅꯤꯅ, "ꯑꯩꯒꯤ ꯏꯆꯥꯅꯨꯄꯥ ꯑꯁꯦ ꯑꯣꯟꯊꯣꯛꯏꯗꯀꯣ꯫ ꯅꯨꯄꯤ ꯃꯆꯥ ꯑꯃꯒꯤ ꯋꯥꯈꯜꯃꯛ ꯆꯦꯟꯗ꯭ꯔꯕꯁꯨ ꯃꯥꯒꯤ ꯃꯑꯣꯡ ꯑꯁꯦ ꯅꯨꯄꯤ ꯃꯆꯥ ꯑꯃꯒꯤ ꯃꯑꯣꯡꯅꯤ꯫ ꯂꯥꯟꯒꯤ ꯕꯤꯗ꯭ꯌꯥ ꯀꯌꯥ ꯑꯃ ꯈꯪ ꯍꯩꯔꯤ, ꯊꯛꯁꯤ ꯈꯥꯁꯤ ꯈꯪꯏ꯫ ꯃꯥꯒꯤ ꯃꯐꯝꯗ ꯅꯨꯄꯥ ꯃꯆꯥ, ꯅꯤꯡꯊꯧ ꯃꯆꯥ ꯑꯃ ꯑꯣꯏꯕꯒꯤ ꯒꯨꯟ ꯀꯌꯥ ꯑꯃ ꯌꯥꯎꯔꯤ꯫ ꯑꯗꯨꯕꯨ ꯃꯍꯥꯛꯅ ꯀꯔꯤꯒꯤꯅꯣ ꯅꯤꯡꯊꯧ ꯑꯣꯏꯅ ꯂꯩꯕꯥꯛ ꯑꯁꯦ ꯃꯍꯥꯛꯅ ꯁꯥꯁꯟ ꯇꯧꯗꯨꯅ ꯂꯩꯅꯤꯡꯗ꯭ꯔꯤꯕ? ꯏꯆꯝ ꯆꯝꯕ ꯃꯤꯑꯣꯏ ꯑꯃꯒꯨꯝꯅ ꯍꯤꯡꯅꯤꯡꯂꯤꯕ ꯑꯁꯦ ꯀꯔꯤꯒꯤꯅꯣ? ꯃꯆꯤꯟ ꯃꯅꯥꯎ ꯑꯅꯤꯁꯨꯕꯁꯨ ꯅꯠꯇꯦ꯫ ꯈꯪꯗ꯭ꯔꯦ, ꯑꯩꯍꯥꯛꯇꯤ ꯃꯥꯒꯤ ꯈꯟꯕꯗ ꯋꯥꯗꯕ ꯉꯝꯗ꯭ꯔꯦ꯫" ꯁꯣꯝꯗ ꯅꯤꯡꯊꯧ ꯑꯁꯤꯅꯁꯨ ꯃꯇꯣꯝꯇ ꯑꯁꯨꯝꯅ ꯈꯜꯂꯝꯃꯤ, "ꯍꯧꯖꯤꯛꯀꯤ ꯃꯇꯝꯗ ꯏꯁꯥ ꯏꯁꯥꯒꯤꯗ ꯈꯟꯅꯔꯤꯕ ꯃꯇꯝ ꯑꯁꯤꯗ ꯑꯩꯒꯤ ꯏꯆꯥ ꯑꯁꯤꯅ ꯈꯜꯂꯤꯕ ꯋꯥꯈꯜ ꯑꯁꯤꯕꯨ ꯑꯩꯒꯤ ꯏꯆꯥꯅꯦ ꯍꯥꯏꯕꯗ ꯂꯦꯝꯖꯗꯦꯗ꯫ ꯑꯩꯈꯣꯏ ꯑꯩꯈꯣꯏꯒꯤ ꯄꯨꯟꯁꯤꯗ ꯅꯨꯡꯉꯥꯏꯅ ꯌꯥꯏꯕꯤ ꯃꯔꯥꯡ ꯀꯥꯏꯅ ꯐꯪꯒꯦ ꯍꯥꯏꯔꯕꯗꯤ ꯄ꯭ꯔꯖꯥꯁꯤꯡꯗꯒꯤ ꯑꯩꯈꯣꯏꯒꯤ ꯂꯧꯐꯝ ꯊꯣꯛꯄ ꯂꯧꯄꯣꯠ ꯆꯍꯤ ꯈꯨꯗꯤꯡꯒꯤ, ꯊꯥ ꯈꯨꯗꯤꯡꯒꯤ ꯂꯧꯒꯗꯕꯅꯤ꯫ ꯃꯁꯤꯗ ꯃꯤꯅꯨꯡꯁꯤ ꯌꯦꯡꯕ ꯌꯥꯗꯦ꯫ ꯃꯁꯤꯗ ꯃꯥꯅ ꯏꯆꯝ ꯆꯝꯖꯕ ꯃꯤꯑꯣꯏ ꯑꯃꯒꯨꯝꯅ ꯂꯩꯔꯤ꯫ ꯅꯤꯡꯊꯧ ꯑꯩꯒꯤ ꯏꯆꯥꯃꯛꯅ ꯀꯦꯗꯅ ꯃꯧꯗꯅ, ꯁꯦꯠꯅꯤꯡꯕ ꯆꯥꯅꯤꯡꯕ ꯃꯅꯤꯡ ꯇꯝꯅ ꯅꯨꯡꯉꯥꯏꯅ ꯀꯣꯅꯨꯡ ꯑꯁꯤꯗ, ꯂꯩꯕꯥꯛ ꯑꯁꯤꯗ ꯂꯩꯖꯕ ꯌꯥꯕ ꯑꯁꯤꯗ ꯃꯥꯅ ꯈꯜꯂꯤꯕ ꯋꯥꯈꯜ ꯑꯁꯦ ꯑꯩꯍꯥꯛ ꯌꯥꯅꯤꯡꯗꯦ꯫ ꯑꯗꯨꯕꯨ ꯃꯃꯥꯒ ꯑꯩꯒꯒꯤ ꯇꯥꯡꯂꯕ ꯃꯅꯤꯅꯤ ꯈꯟꯅ ꯑꯩꯅ ꯄꯥꯈꯠꯆꯕꯒꯤ ꯋꯥꯅꯤ꯫" ꯁꯣꯝꯗ ꯆꯤꯡꯂꯦꯟꯁꯨ ꯈꯪꯗꯕꯗꯤ ꯅꯠꯇꯦ꯫ ꯃꯃꯥꯅ ꯀꯔꯤ ꯄꯥꯝꯃꯤ, ꯃꯄꯥꯅ ꯀꯔꯤ ꯄꯥꯝꯃꯤ ꯍꯥꯏꯕ ꯂꯣꯏꯅ ꯈꯪꯏ꯫ ꯃꯃꯥ ꯃꯄꯥ ꯑꯅꯤꯃꯛꯄꯨꯗꯤ ꯅꯨꯡꯁꯤ꯫ ꯃꯍꯥꯛꯀꯤ ꯃꯃꯥ ꯃꯄꯥ ꯅꯨꯡꯁꯤꯖꯕ ꯑꯁꯤꯁꯨ ꯊꯃꯣꯏꯅꯨꯡꯗ ꯊꯝꯖꯩ ꯇꯔꯨ ꯇꯔꯨꯅ꯫ ꯑꯗꯨꯕꯨ ꯃꯄꯥ ꯅꯤꯡꯊꯧꯅ ꯃꯥꯒꯤ ꯂꯩꯕꯥꯛ ꯄ꯭ꯔꯖꯥꯁꯤꯡꯗ ꯇꯧꯔꯤꯕ ꯊꯕꯛ ꯑꯁꯤꯁꯨ ꯃꯥꯅꯗꯤ ꯄꯥꯝꯂꯝꯗꯦ꯫ ꯑꯗꯨꯕꯨ ꯃꯄꯥ ꯅꯤꯡꯊꯧꯗ ꯋꯥ ꯍꯪꯒꯠꯅ ꯉꯥꯡꯕꯁꯨ ꯉꯝꯂꯝꯗꯦ꯫ ꯅꯤꯡꯊꯧꯒꯤ ꯏꯃꯨꯡ ꯑꯣꯏꯔꯕꯁꯨ ꯂꯟ ꯊꯨꯝꯗ ꯑꯋꯥꯠꯄ ꯂꯩꯇ꯭ꯔꯕ, ꯆꯥꯅꯤꯡꯕꯗ ꯆꯥ, ꯁꯦꯠꯅꯤꯡꯕꯗ ꯁꯦꯠ, ꯃꯅꯥꯏ ꯃꯁꯦꯟ ꯃꯌꯥꯝꯅ ꯁꯦꯕꯥ ꯇꯧꯔꯕꯁꯨ ꯃꯆꯥꯒꯤ ꯋꯥꯈꯜꯗ ꯋꯥꯈꯜ ꯅꯨꯡꯉꯥꯏꯅ ꯂꯩꯕꯗꯤ ꯐꯪꯂꯝꯗꯦ꯫ ꯆꯤꯡꯂꯦꯟꯁꯨ ꯑꯗꯨꯝ ꯃꯉꯥꯏ ꯈꯟꯅ ꯂꯩꯔꯤꯕꯅꯤ꯫ ꯂꯩꯕꯥꯛ ꯑꯁꯤꯗ ꯆꯍꯤ ꯈꯨꯗꯤꯡꯒꯤ ꯄꯥꯡꯊꯣꯛꯄ ꯂꯥꯏ ꯈꯣꯏꯔꯝꯕꯒꯤ ꯊꯧꯔꯝ ꯑꯗꯨꯁꯨ ꯌꯧꯔꯛꯂꯝꯃꯤ꯫ ꯊꯧꯔꯝ ꯑꯁꯤꯅ ꯌꯧꯔꯛꯂꯕꯗ ꯂꯩꯕꯥꯛ ꯑꯗꯨꯒꯤ ꯅꯤꯡꯊꯧ ꯑꯃꯗꯤ ꯃꯥꯒꯤ ꯄ꯭ꯔꯖꯥ ꯃꯌꯥꯝꯁꯨ ꯊꯧꯔꯝ ꯑꯁꯤꯗ ꯃꯃꯥꯡꯉꯩꯗꯒꯤ ꯃꯇꯝꯗꯒꯤ ꯑꯗꯨꯝ ꯄꯥꯡꯊꯣꯛꯇꯨꯅ ꯂꯥꯛꯄꯅ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛꯅ ꯁꯔꯨꯛ ꯌꯥꯗꯕ ꯌꯥꯗꯦ꯫ ꯃꯈꯣꯏꯒꯤ ꯂꯩꯕꯥꯛꯀꯤ ꯊꯥꯖꯅꯕ ꯑꯃꯗ ꯂꯩꯕꯥꯛ ꯑꯁꯤꯗ ꯄꯥꯡꯊꯣꯔꯛꯂꯤꯕ ꯂꯥꯏ ꯈꯣꯏꯔꯝꯕꯒꯤ ꯊꯧꯔꯝ ꯑꯁꯤꯗ ꯏꯁꯣꯔꯒꯤ ꯃꯐꯝꯗ ꯉꯝꯖꯕ ꯄꯣꯠꯂꯝꯁꯤꯡ ꯀꯠꯇꯨꯅ ꯁꯦꯡꯅ ꯏꯁꯣꯔꯗ ꯕꯣꯔ ꯅꯤꯖꯔꯕꯗꯤ ꯅꯤꯔꯤꯕ ꯕꯣꯔ ꯄꯨꯝꯕ ꯑꯗꯣ ꯐꯪꯕ ꯉꯝꯃꯦ ꯍꯥꯏꯕꯒꯤ ꯊꯥꯖꯅꯕ ꯑꯁꯤꯗ ꯃꯤꯑꯣꯏ ꯈꯨꯗꯤꯡꯃꯛ ꯂꯥꯏ ꯈꯣꯏꯔꯝꯕ ꯑꯁꯦ ꯂꯣꯏꯅ ꯌꯥꯎꯅꯩ꯫ ꯏꯃꯥꯒꯤ ꯆꯤꯡꯂꯦꯟ, ꯌꯦꯡꯉꯨꯏ, ꯍꯟꯗꯛ ꯂꯩꯕꯥꯛ ꯑꯁꯤꯒꯤ ꯆꯠꯅꯕꯤ ꯑꯣꯏꯅ ꯆꯍꯤ ꯈꯨꯗꯤꯡꯒꯤ ꯄꯥꯡꯊꯣꯛꯇꯨꯅ ꯂꯥꯛꯂꯤꯕ ꯂꯥꯏ ꯈꯣꯏꯔꯝꯕꯒꯤ ꯆꯠꯅꯕꯤ ꯑꯁꯦ ꯅꯪ ꯍꯟꯗꯛꯇꯤ ꯆꯠꯇꯕ ꯌꯥꯗꯦ, ꯌꯥꯎꯗꯕ ꯌꯥꯔꯣꯏꯀꯣ꯫ ꯕꯂꯦꯝ, ꯅꯆꯥꯗꯤ ꯀꯌꯥ ꯍꯩꯅꯖꯗꯦ ꯑꯁꯤꯒꯨꯝꯕꯁꯦ꯫ ꯅꯪꯕꯨ ꯀꯔꯤꯒꯤꯅꯣ ꯑꯉꯥꯡ ꯑꯣꯏꯔꯤꯉꯩꯗꯒꯤ ꯁꯨꯡꯌꯥ ꯍꯦꯛ ꯌꯥꯗꯦ? ꯍꯟꯗꯛꯇꯤ ꯌꯥꯗꯕ ꯌꯥꯔꯣꯏꯀꯣ꯫ ꯌꯦꯡꯉꯣꯏ, ꯂꯩꯕꯥꯛ ꯑꯁꯤꯗ ꯂꯩꯔꯤꯕ ꯅꯍꯥꯗꯒꯤ, ꯑꯉꯥꯡꯗꯒꯤ, ꯑꯍꯟꯗꯒꯤ ꯑꯃꯠꯇ ꯈꯥꯛꯇꯅ ꯆꯠꯅꯗꯣꯏꯅꯤ꯫ ꯌꯥꯔꯣꯏꯀꯣ ꯍꯟꯗꯛꯇꯤ꯫ ꯑꯁꯤ ꯍꯥꯏꯔꯝꯂꯒ ꯊꯣꯛꯈꯤ꯫ ꯈꯪꯗ꯭ꯔꯦ, ꯑꯩꯒꯤ ꯋꯥꯈꯜ ꯑꯁꯤꯅ ꯈꯜꯂꯤꯕ, ꯄꯨꯛꯅꯤꯡ ꯑꯁꯤꯅ ꯄꯥꯝꯂꯤꯕ ꯑꯁꯤꯅ ꯀꯔꯤꯅꯣ ꯈꯪꯗ꯭ꯔꯦ꯫ ꯅꯤꯡꯊꯧ ꯃꯅꯥꯏ ꯃꯁꯦꯟꯁꯤꯡꯅ ꯂꯥꯏ ꯈꯣꯏꯔꯝꯕꯗ ꯆꯪꯒꯗꯕ ꯄꯣꯠꯂꯝ ꯄꯨꯝꯕ ꯁꯦꯝ ꯁꯥꯕ ꯂꯣꯏꯔꯝꯃꯤ꯫ ꯅꯤꯡꯊꯧꯅ ꯃꯍꯥꯔꯥꯅꯤꯗ ꯍꯥꯏꯔꯛꯂꯝꯃꯤ, "ꯍꯥꯏ, ꯇꯥꯕ꯭ꯔꯥ? ꯑꯩ ꯋꯥ ꯈꯔ ꯍꯥꯏꯒꯦ ꯉꯁꯤꯗꯤ꯫ ꯍꯟꯗꯛ ꯄꯥꯡꯊꯣꯛꯀꯗꯧꯔꯤꯕ ꯂꯥꯏ ꯈꯨꯔꯨꯝꯕꯒꯤ ꯊꯧꯔꯝ ꯑꯁꯤꯗ ꯅꯆꯥꯅꯨꯄꯥ ꯆꯤꯡꯂꯦꯟꯁꯨ ꯌꯥꯎꯔꯨꯅꯕ ꯈꯔ ꯍꯥꯏꯌꯨ꯫ ꯃꯥꯅ ꯂꯝ ꯀꯣꯏꯕ ꯆꯠꯄ ꯑꯁꯤꯗ ꯄꯥꯛ ꯂꯩꯇꯕ ꯑꯁꯤꯗ ꯃꯃꯥꯡ ꯆꯍꯤꯗꯁꯨ ꯌꯥꯎꯍꯧꯗꯦ꯫ ꯑꯗꯨꯅ ꯍꯟꯗꯛꯇꯤ ꯃꯥ ꯌꯥꯎꯗꯕ ꯌꯥꯗꯕꯅꯤ꯫ ꯃꯁꯤ ꯌꯥꯗ꯭ꯔꯕꯗꯤ ꯑꯩꯕꯨ ꯐꯠꯇꯦ ꯍꯥꯏꯅꯨ꯫" ꯈꯪꯗ꯭ꯔꯦ, ꯑꯩꯁꯨ ꯀꯔꯤ ꯍꯥꯏꯒꯗꯕꯅꯣ꯫ ꯃꯥꯅ ꯑꯁꯨꯃꯥꯏꯅ ꯁꯨꯝ ꯇꯧꯔꯒ ꯂꯩꯔꯗꯤ ꯀꯃꯥꯏꯅ ꯂꯩꯕꯥꯛ ꯑꯁꯤꯕꯨ ꯃꯥꯅ ꯄꯥꯟꯒꯗꯧꯔꯤꯕꯅꯣ? ꯃꯥꯒꯤ ꯋꯥꯈꯜꯁꯦ ꯍꯥꯏꯐꯝꯒ ꯈꯪꯗ꯭ꯔꯦꯗ꯫ ꯑꯩꯁꯨ ꯍꯥꯏꯕꯕꯨꯗꯤ ꯉꯁꯥꯏꯅ ꯑꯩꯅ ꯍꯥꯏꯔꯝꯂꯕꯅꯤ꯫ ꯍꯟꯗꯛꯇꯤ ꯃꯥ ꯌꯥꯎꯒꯗꯕ ꯃꯥꯜꯂꯤ꯫ ꯑꯗꯣ ꯑꯩꯈꯣꯏ ꯆꯤꯡꯂꯦꯟꯁꯦ ꯈꯪꯅ ꯆꯥꯟꯅꯕ ꯂꯩꯕ ꯖꯥꯠꯂꯥ? ꯑꯩꯗꯤ ꯃꯥꯁꯦ ꯂꯨꯍꯣꯡꯊꯣꯛꯅꯤꯡꯉꯦꯕꯣ꯫" "ꯃꯥꯕꯨ ꯈꯪꯅ ꯆꯥꯟꯅꯕꯒ ꯂꯩꯕ ꯖꯥꯠꯂꯥ? ꯑꯩꯗꯤ ꯅꯤꯡꯊꯧ ꯃꯆꯥ ꯃꯁꯨ ꯅꯠꯇ꯭ꯔꯕꯗꯤ ꯏꯃꯧ ꯑꯣꯏꯕꯗꯤ ꯄꯥꯝꯗꯦ꯫ ꯃꯔꯝꯗꯤ ꯑꯩꯒꯤ ꯂꯩꯕꯥꯛ ꯑꯁꯤꯗ ꯄ꯭ꯔꯖꯥꯁꯤꯡꯅ ꯏꯖꯠ ꯁꯟꯃꯥꯟ ꯇꯧꯅꯔꯤꯕ ꯅꯤꯡꯊꯧ ꯑꯃꯅꯤ꯫ ꯑꯩꯒꯤ ꯏꯆꯥꯅꯨꯄꯥ ꯑꯁꯤꯅ ꯅꯤꯡꯊꯧ ꯑꯩꯒꯤ ꯏꯆꯥꯅꯨꯄꯥꯅꯤ꯫ ꯏꯖꯠ ꯇꯥꯕ ꯊꯕꯛ ꯇꯧꯍꯟꯅꯤꯡꯗꯦ꯫" "ꯍꯦꯔꯥ, ꯑꯗꯨꯝꯅꯁꯨ ꯍꯦꯛ ꯈꯟꯕꯤꯈꯤꯅꯨꯗ꯫ ꯂꯩꯔꯝꯗꯧꯗꯤ ꯃꯥꯟꯗꯦ꯫ ꯑꯩꯈꯣꯏꯅ ꯑꯃ ꯍꯦꯛ ꯁꯤꯜꯂꯁꯤꯔꯥ?" "ꯃꯗꯨ ꯑꯩ ꯈꯜꯂꯛꯈꯤꯒꯦ꯫ ꯀꯔꯝꯕ ꯂꯩꯕꯥꯛꯀꯤ ꯅꯤꯡꯊꯧꯒꯤ ꯃꯆꯥꯅꯨꯄꯤꯅ ꯑꯩꯒꯤ ꯏꯃꯧ ꯑꯣꯏꯍꯟꯁꯤꯒꯦ ꯍꯥꯏꯕꯗꯣ? ꯃꯔꯜ ꯈꯔ ꯌꯥꯝꯅ ꯂꯩꯕ, ꯃꯁꯛ ꯃꯇꯧ ꯐꯖꯕ ꯑꯗꯨꯅ ꯏꯃꯧ ꯑꯣꯏꯒꯅꯤ꯫" ꯃꯍꯥꯔꯥꯅꯤ ꯃꯄꯨꯔꯣꯏꯕ ꯅꯤꯡꯊꯧꯒꯤ ꯋꯥꯍꯩꯗꯨꯗ ꯈꯖꯤꯛꯇꯤ ꯄꯥꯝꯖꯕ ꯋꯥꯠꯈꯤ꯫ "ꯑꯗꯨꯗ ꯀꯔꯤꯒꯨꯝꯕ ꯅꯆꯥꯅꯨꯄꯥ ꯑꯁꯤꯅ ꯌꯥꯔꯛꯇ꯭ꯔꯒꯅ ꯀꯝꯗꯧꯕ? ꯃꯥꯒ ꯈꯪꯅꯖꯕ ꯅꯨꯖꯥ ꯀꯅꯥ ꯑꯃ ꯂꯩꯔꯝꯂꯕꯗꯤ?" ꯑꯁꯨꯝꯅ ꯍꯥꯏꯔꯛꯂꯕꯗ ꯅꯥꯄꯜꯅ ꯆꯥꯎꯔꯕ ꯑꯆꯥꯎ ꯑꯔꯝ ꯀꯥꯕ ꯅꯤꯡꯊꯧ ꯑꯗꯨꯅ ꯍꯥꯏꯔꯛꯏ, "ꯀꯔꯤꯅꯣ ꯃꯃꯥ, ꯅꯪꯅ ꯍꯥꯏꯔꯤꯕꯗꯣ? ꯃꯥꯒ ꯈꯪꯅꯕ ꯂꯩꯔꯕꯁꯨ ꯅꯤꯡꯊꯧ ꯁꯥꯒꯩ ꯑꯁꯤꯒꯤ ꯑꯣꯏꯅꯗꯤ ꯃꯇꯤꯛ ꯆꯥꯕ ꯑꯩꯒꯤ ꯃꯔꯨꯞ ꯅꯤꯡꯊꯧꯒꯤ ꯅꯥꯏꯇꯣꯝ ꯄꯣꯛꯆꯕꯤ ꯏꯆꯥ ꯂꯥꯡꯂꯦꯟꯗꯣ, ꯑꯗꯣ ꯑꯩꯒꯤ ꯏꯃꯧ ꯑꯣꯏꯅꯕ ꯃꯄꯥ ꯅꯤꯡꯊꯧꯒ ꯑꯩꯒ ꯋꯥ ꯇꯥꯅꯕ ꯍꯧꯈ꯭ꯔꯕꯅꯤꯀꯣ꯫ ꯋꯥꯐꯝ ꯑꯁꯦ ꯑꯩꯗꯤ ꯍꯧꯖꯤꯛꯇꯕꯨ ꯅꯤꯡꯁꯤꯡꯂꯛꯏ꯫ ꯀꯨꯏꯔꯦ ꯍꯥꯏꯅꯈꯤꯕ꯫ ꯑꯩꯒꯤ ꯃꯔꯨꯞ ꯅꯤꯡꯊꯧ ꯑꯗꯨꯁꯨ ꯑꯋꯥꯠꯄ ꯂꯩꯇꯕ, ꯇꯧꯒꯦꯗ ꯉꯝꯕ ꯃꯤꯁꯛꯅꯤꯅꯦ꯫ ꯃꯥꯒꯤ ꯃꯆꯥꯅꯨꯄꯤ ꯅꯥꯏꯇꯣꯝ ꯄꯣꯛꯆꯕꯤꯗꯨꯒ ꯑꯩꯒꯤ ꯏꯆꯥ ꯆꯤꯡꯂꯦꯟꯒ ꯂꯨꯍꯣꯡꯂꯕꯗ ꯂꯩꯕꯥꯛ ꯑꯅꯤꯒꯤ ꯃꯔꯤ ꯑꯁꯤꯁꯨ ꯆꯦꯠꯁꯤꯟꯕ ꯑꯣꯏꯗꯣꯏꯅꯤꯅꯦ꯫ ꯑꯗꯨꯗ ꯅꯠꯇꯅ ꯑꯇꯣꯞꯄ ꯂꯩꯕꯥꯛꯅ ꯈꯨꯠ ꯊꯤꯡꯖꯤꯟꯕ ꯐꯥꯎꯕ ꯉꯝꯂꯣꯏꯗꯧꯔꯤꯕꯅꯤꯅꯦ꯫ ꯃꯃꯥ, ꯑꯩꯗꯤ ꯍꯧꯖꯤꯛꯇꯕꯨ ꯅꯤꯡꯁꯤꯡꯂꯛꯏꯗ꯫ ꯑꯗꯨꯒ ꯌꯦꯡꯉꯣꯏ, ꯍꯥꯟꯅꯗꯒꯤ ꯑꯩꯒꯤ ꯃꯔꯨꯞꯅ ꯇꯧꯕꯤꯔꯛꯂꯤꯕ ꯃꯇꯦꯡꯁꯤꯡ ꯑꯗꯣ ꯂꯩꯕꯥꯛ ꯑꯁꯤꯅ ꯑꯋꯥꯕ ꯇꯥꯔꯛꯄ ꯃꯇꯝꯗꯒꯤ ꯍꯧꯔꯒ ꯑꯗꯨꯝ ꯇꯧꯕꯤꯔꯛꯇꯨꯅ ꯂꯥꯛꯂꯤꯕ ꯑꯁꯤꯗꯕꯨ ꯃꯔꯨꯞ ꯑꯗꯨꯒꯤ ꯃꯆꯥꯕꯨ ꯏꯃꯧ ꯑꯣꯏꯅ ꯂꯧꯁꯤꯟꯕꯗ ꯀꯔꯤꯁꯨ ꯑꯀꯥꯏꯕ ꯂꯩꯇꯦꯅ꯫" "ꯍꯥꯏꯔꯤꯕ ꯋꯥꯗꯨꯕꯨꯗꯤ ꯌꯥꯝꯅ ꯐꯩ, ꯑꯗꯨꯕꯨ ꯅꯆꯥꯒꯤ ꯑꯄꯥꯝꯕꯁꯨ ꯈꯪꯕꯅ ꯐꯔꯣꯏꯗ꯭ꯔꯣ? ꯑꯃꯨꯛ ꯄꯥꯝꯗꯦ ꯍꯥꯏꯔꯛꯂꯕꯗꯤ?" "ꯑꯗꯨꯅ ꯑꯩꯅ ꯈꯜꯂꯤꯕ ꯁꯤꯜꯂꯤꯕꯁꯦ ꯃꯥꯒꯤꯅꯤꯅꯦ꯫ ꯑꯩꯅ ꯁꯤꯟꯕꯗ ꯃꯥꯅ ꯌꯥꯗꯕ ꯌꯥꯔꯣꯏ꯫" ꯑꯁꯨꯝꯅ ꯍꯥꯏꯔꯛꯂꯝꯃꯤ꯫ ꯃꯃꯥ ꯃꯍꯥꯔꯥꯅꯤ ꯑꯗꯨꯁꯨ ꯀꯔꯤꯁꯨ ꯍꯥꯏꯕ ꯉꯝꯂꯝꯗꯦ꯫ ꯅꯤꯡꯊꯧ ꯑꯗꯨꯗꯤ ꯃꯥꯒꯤ ꯃꯇꯥꯎꯒꯤ ꯃꯆꯥꯅꯨꯄꯤ ꯑꯗꯨꯕꯨ ꯃꯃꯧ ꯅꯨꯄꯤ ꯑꯣꯏꯕ ꯑꯁꯤꯒꯤ ꯋꯥꯈꯜꯗ ꯅꯨꯡꯉꯥꯏꯅ ꯂꯩꯔꯝꯃꯤ꯫ ꯃꯃꯥ ꯃꯍꯥꯔꯥꯅꯤ ꯑꯗꯨꯁꯨ ꯃꯥꯒꯤ ꯃꯄꯨꯔꯣꯏꯕꯒꯤ ꯋꯥ ꯑꯗꯨꯗ ꯅꯨꯡꯉꯥꯏꯕ ꯐꯥꯎꯖꯔꯕꯁꯨ, ꯃꯥꯒꯤ ꯃꯆꯥꯅꯨꯄꯥꯒꯤ ꯏꯍꯨꯜ ꯈꯪꯕꯅ ꯃꯆꯥꯅ ꯀꯔꯤ ꯍꯥꯏꯔꯛꯀꯅꯤ, ꯃꯄꯥꯒꯤ ꯋꯥ ꯑꯁꯤꯕꯨ ꯃꯥꯅ ꯌꯥꯔꯛꯑꯣꯏ ꯍꯥꯏꯕ ꯈꯪꯂꯝꯃꯤ꯫ ꯑꯗꯨꯕꯨ ꯃꯄꯨꯔꯣꯏꯕꯒꯤ ꯃꯐꯝꯗꯗꯤ ꯍꯥꯏꯔꯝꯗꯦ꯫ ꯅꯤꯡꯊꯧ ꯑꯗꯨꯅ ꯃꯍꯥꯔꯥꯅꯤꯗ ꯑꯁꯨꯝꯅ ꯍꯥꯏꯔꯛꯏ, "ꯌꯦꯡꯉꯣꯏ, ꯅꯆꯥꯅꯨꯄꯥꯗ ꯁꯤꯒꯤ ꯋꯥꯔꯤꯁꯦ ꯅꯪꯅ ꯇꯞꯅ ꯍꯥꯏꯌꯨ꯫ ꯃꯥꯁꯨ ꯑꯗꯨꯝ ꯌꯥꯔꯛꯀꯅꯤ, ꯌꯥꯗꯕꯁꯨ ꯌꯥꯔꯣꯏ꯫" "ꯍꯣꯏ, ꯑꯩ ꯇꯞꯅ ꯍꯧꯗꯣꯛꯆꯔꯒꯦ꯫ ꯃꯥꯅ ꯀꯣꯅꯨꯡ ꯑꯁꯤꯗ ꯍꯦꯛ ꯂꯩꯕꯗꯒꯤꯅꯦ, ꯃꯁꯥ ꯑꯁꯦ ꯀꯩꯗꯧꯔꯕꯅꯣ ꯈꯪꯗꯦ꯫ ꯋꯥ ꯂꯥꯡ ꯅꯤꯡꯊꯤꯅ ꯍꯦꯛ ꯉꯥꯡꯅꯕ ꯐꯪꯗꯦ꯫" ꯆꯤꯡꯂꯦꯟ ꯃꯄꯥ ꯅꯤꯡꯊꯧꯒ ꯃꯃꯥ ꯃꯍꯥꯔꯥꯅꯤꯒꯅ ꯁꯥꯟꯅꯔꯤꯕ ꯍꯥꯏꯅꯔꯤꯕ ꯋꯥ ꯑꯗꯣ ꯂꯣꯏꯅ ꯇꯥꯔꯝꯃꯤ꯫ ꯆꯤꯡꯂꯦꯟꯁꯨ ꯃꯥꯒꯤ ꯄꯨꯛꯅꯤꯡꯗ ꯈꯣꯏꯗꯥꯖꯕꯤ ꯀꯅꯥꯒꯨꯝꯕꯤ ꯑꯃꯠꯇ ꯃꯥꯒꯤ ꯄꯨꯟꯁꯤꯗ ꯊꯦꯡꯅꯔꯛꯈꯤꯗ꯭ꯔꯤ꯫ ꯃꯥꯅꯁꯨ ꯊꯣꯏꯅ ꯑꯁꯤꯒꯤ ꯂꯝꯕꯤꯗ ꯈꯣꯡ ꯊꯥꯡꯖꯤꯟꯅꯤꯡꯂꯝꯗꯦ꯫ ꯇꯨꯃꯤꯟꯅ ꯀꯔꯤꯁꯨ ꯍꯥꯏꯔꯝꯗ ꯃꯥꯒꯤ ꯀꯥꯗ ꯂꯥꯛꯏ꯫ ꯑꯌꯨꯛ ꯌꯦꯟꯗꯥ ꯑꯉꯟꯕ ꯀꯣꯔꯧ ꯃꯍꯥꯛꯅ ꯊꯣꯛꯇ꯭ꯔꯤꯉꯩ ꯌꯥꯍꯧ ꯉꯟꯕꯤ ꯆꯦꯛꯂꯥꯁꯤꯡꯅ ꯅꯨꯡꯁꯤꯅ ꯈꯣꯡꯂꯤ꯫ ꯆꯤꯡꯂꯦꯟ ꯉꯟꯇꯥꯅ ꯃꯤꯀꯞ ꯊꯣꯛꯇꯨꯅ ꯃꯁꯥ ꯑꯗꯨ ꯁꯦꯡꯗꯣꯛꯏ꯫ ꯐꯤꯁꯦꯡ ꯁꯦꯠꯇꯨꯅ ꯊꯣꯛꯂꯛꯏ ꯃꯄꯥꯟꯂꯣꯝꯗ꯫ ꯃꯃꯥ ꯃꯍꯥꯔꯥꯅꯤꯁꯨ ꯐꯤꯁꯦꯡ ꯁꯦꯠꯇꯨꯅ ꯂꯩꯔꯝꯃꯤ꯫ ꯃꯆꯥꯅꯨꯄꯥ ꯊꯣꯛꯂꯛꯄꯗꯨ ꯎꯕꯗ ꯍꯥꯏꯔꯛꯂꯝꯃꯤ, "ꯅꯍꯥꯛꯁꯨ ꯊꯣꯛꯂꯛꯂꯕ꯭ꯔꯥ? ꯆꯠꯅꯕ ꯇꯧꯔꯁꯤ꯫ ꯃꯐꯝ ꯑꯗꯣ ꯊꯦꯡꯅ ꯆꯠꯄ ꯌꯥꯕ ꯅꯠꯇꯦ꯫ ꯂꯩꯕꯥꯛ ꯑꯁꯤꯗ ꯂꯩꯕ ꯃꯤꯑꯣꯏ ꯈꯨꯗꯤꯡꯃꯛ ꯑꯃꯠꯇ ꯍꯦꯛ ꯈꯥꯛꯇꯅ ꯂꯣꯏꯅ ꯂꯥꯛꯅꯒꯗꯧꯔꯤꯕꯅꯤ꯫" "ꯍꯣꯏ, ꯑꯩ ꯈꯤꯇꯪ ꯇꯞꯅ ꯇꯥꯃꯅꯤꯒ ꯂꯥꯛꯑꯒꯦ꯫" ꯑꯁꯤ ꯍꯥꯏꯔꯝꯂꯒ ꯆꯠꯈꯤ꯫ ꯃꯃꯥ ꯃꯍꯥꯔꯥꯅꯤꯁꯨ ꯀꯔꯤꯁꯨ ꯍꯥꯏꯗ ꯃꯥꯁꯨ ꯆꯠꯅꯕ ꯇꯧꯔꯤ꯫ ꯁꯣꯝꯗ ꯆꯤꯡꯂꯦꯟ ꯃꯅꯤꯒꯤ ꯃꯅꯥꯛꯇ ꯂꯥꯛꯏ꯫ ꯃꯅꯤꯁꯤ ꯆꯤꯡꯂꯦꯟꯒ ꯌꯦꯡꯅꯔꯕꯗꯤ ꯌꯥꯝꯅ ꯑꯍꯟꯅꯤ꯫ ꯆꯤꯡꯂꯦꯟꯒ ꯌꯥꯝꯅ ꯆꯥꯟꯅꯖꯕ, ꯃꯥꯅ ꯌꯥꯝꯅ ꯂꯨꯅ ꯈꯟꯖꯕ ꯃꯄꯥ ꯅꯤꯡꯊꯧꯒꯤ ꯃꯅꯥꯏꯅꯤ꯫ ꯃꯅꯤꯅꯁꯨ ꯆꯤꯡꯂꯦꯟꯕꯨ ꯍꯦꯛ ꯄꯣꯛꯃꯤꯟꯅꯕ ꯃꯅꯥꯎꯗ ꯃꯅꯥꯎꯒꯨꯝ ꯈꯟꯅ ꯂꯣꯏꯅꯩ꯫ ꯆꯤꯡꯂꯦꯟꯒꯤ ꯏꯆꯝ ꯆꯝꯖꯕ, ꯅꯥꯄꯟ ꯀꯥꯗꯕ ꯑꯁꯤꯅꯁꯨ ꯍꯦꯟꯅ ꯃꯅꯤꯅ ꯆꯤꯡꯂꯦꯟꯒ ꯑꯌꯥꯝꯕ ꯃꯇꯝꯗ ꯂꯣꯏꯅꯩ꯫ ꯃꯅꯤꯅ ꯆꯤꯡꯂꯦꯟꯗ ꯔꯥꯖꯀꯨꯃꯥꯔ ꯍꯥꯏꯕꯁꯤꯗꯒꯤ ꯍꯦꯟꯗꯦ꯫ ꯆꯤꯡꯂꯦꯟꯅꯁꯨ ꯇꯥ ꯃꯅꯤ ꯍꯥꯏꯕ ꯑꯁꯤꯗꯒꯤ ꯍꯦꯟꯅ ꯀꯧꯖꯗꯦ꯫ ꯆꯤꯡꯂꯦꯟꯅ ꯅꯣꯡꯃꯇ ꯃꯅꯤꯗ ꯅꯤꯡꯊꯧ ꯃꯆꯥ ꯑꯃ ꯑꯣꯏꯕꯒꯤ ꯑꯀꯟꯕ ꯋꯥꯍꯩꯗ ꯆꯩꯗ꯭ꯔꯤ꯫ ꯊꯥꯁꯤ ꯈꯥꯁꯤ ꯂꯩꯅ, ꯕꯦꯕꯥꯔ ꯂꯩꯅ ꯂꯣꯏꯅꯩ꯫ "ꯔꯥꯖꯀꯨꯃꯥꯔ, ꯆꯠꯅꯕ ꯊꯣꯛꯂꯛꯂꯕ꯭ꯔꯥ?" "ꯇꯥ ꯃꯅꯤ, ꯉꯥꯏꯍꯥꯛ ꯁꯨꯝ ꯀꯨꯏꯗꯕꯤ ꯆꯠꯂꯨꯁꯦ꯫" ꯃꯅꯤ ꯆꯤꯡꯂꯦꯟꯒꯤ ꯋꯥꯈꯜꯂꯣꯟ ꯈꯪꯕꯅ ꯅꯣꯛꯃꯤ ꯅꯣꯛꯃꯤ ꯍꯥꯏꯔꯛꯏ꯫ "ꯍꯣꯏ, ꯆꯠꯁꯦ꯫ ꯑꯩꯍꯥꯛꯁꯨ ꯂꯣꯏꯁꯤꯟꯕꯗꯤ ꯉꯁꯥꯏꯅ ꯂꯣꯏꯔꯕꯅꯤ꯫" ꯃꯅꯤꯒ ꯆꯤꯡꯂꯦꯟꯒ ꯃꯅꯥꯏ ꯃꯁꯦꯟ ꯑꯃꯠꯇ ꯌꯥꯎꯗꯅ ꯃꯈꯣꯏ ꯑꯅꯤꯗ ꯆꯠꯂꯝꯃꯤ꯫ ꯃꯈꯣꯏ ꯑꯅꯤꯅ ꯑꯁꯨꯝ ꯂꯥꯛꯄꯗ ꯅꯨꯖꯥ ꯑꯣꯏꯕꯤ ꯅꯨꯄꯤ ꯃꯆꯥ ꯑꯅꯤꯈꯛ ꯁꯝꯂꯥꯡ ꯅꯤꯡꯗꯨ ꯌꯩꯅ ꯊꯥꯗꯣꯛꯇꯨꯅ ꯆꯠꯂꯤ꯫ ꯆꯤꯡꯂꯦꯟ ꯅꯨꯖꯥ ꯑꯅꯤꯅ ꯆꯠꯂꯤꯕ ꯑꯗꯨꯗ ꯃꯤꯠꯌꯦꯡ ꯑꯗꯨ ꯊꯝꯂꯛꯏ꯫ ꯏꯪ ꯏꯪ ꯂꯥꯎꯕ ꯈꯣꯟꯖꯦꯜ ꯑꯃꯅ ꯋꯥ ꯉꯥꯡꯂꯤ꯫ "ꯊꯦꯡꯈ꯭ꯔꯗꯤ ꯍꯣꯔꯦꯟ ꯄꯥꯠꯇ ꯆꯠꯄ ꯑꯃꯨꯛ ꯊꯦꯡꯗꯣꯏꯅꯤ꯫ ꯁꯠ ꯁꯠ ꯆꯠꯂꯒ ꯍꯜꯂꯛꯁꯦ꯫ ꯑꯩꯗꯤꯅꯦ, ꯉꯁꯤꯁꯦ ꯏꯁꯥꯁꯦ ꯏꯅꯨꯡ ꯑꯃ ꯅꯨꯡꯉꯥꯏꯇ꯭ꯔꯕꯅꯤ꯫" "ꯑꯣ, ꯃꯣꯏꯔꯥꯡ ꯊꯣꯏꯕꯤ ꯃꯥꯟꯕꯤ, ꯊꯣꯏꯕꯤ, ꯌꯥꯔꯦꯗ꯫ ꯑꯝꯇ ꯅꯆꯤꯟꯗꯣ ꯇꯨꯃꯤꯟꯅ ꯂꯩꯌꯨ ꯍꯥꯏꯕ꯫ ꯀꯩꯅꯣ, ꯀꯩꯗꯧꯔꯒꯦ? ꯆꯥꯛ ꯂꯥꯝꯃꯕꯣ ꯅꯪ? ꯑꯁ, ꯅꯪꯁꯤꯗꯤ꯫" ꯃꯅꯤꯅ ꯆꯤꯡꯂꯦꯟꯗ ꯑꯁꯨꯝꯅ ꯇꯞꯅ ꯍꯥꯏꯔꯛꯏ꯫ "ꯅꯨꯄꯤ ꯃꯆꯥ ꯑꯅꯤ ꯑꯁꯤ ꯊꯨꯅ ꯆꯠꯂꯤꯕ ꯑꯁꯤ ꯀꯩꯗꯧꯕ ꯌꯥꯎꯔꯕꯖꯥꯠꯅꯣ? ꯊꯣꯏꯕꯤꯁꯨ ꯃꯥꯜꯂꯤ꯫ ꯃꯈꯣꯏ ꯑꯅꯤꯒꯤꯁꯦ ꯂꯥꯏ ꯈꯣꯏꯔꯝꯕ ꯆꯠꯂꯤꯕ ꯑꯁꯦ ꯊꯦꯡꯈ꯭ꯔꯦꯅ ꯇꯧꯔꯤꯕ ꯃꯥꯜꯂꯤ꯫ ꯔꯥꯖꯀꯨꯃꯥꯔ, ꯅꯨꯄꯤ ꯃꯆꯥ ꯑꯅꯤ ꯑꯁꯦ ꯑꯩ ꯑꯃꯨꯛꯇ ꯀꯧꯖꯒꯦ꯫ ꯑꯩꯈꯣꯏ ꯄꯨꯟꯅ ꯂꯥꯏꯕꯨꯡ ꯇꯝꯅ ꯆꯠꯁꯤ꯫" ꯑꯁꯤ ꯍꯥꯏꯔꯒ ꯃꯍꯥꯛꯅ ꯇꯍꯥ ꯇꯍꯥ ꯆꯠꯂꯤꯕ ꯃꯈꯣꯏ ꯑꯅꯤꯕꯨ ꯇꯥꯅꯕ ꯃꯅꯤꯅ ꯀꯧꯔꯛꯏ꯫ "ꯍꯥꯏ, ꯅꯨꯄꯤ ꯃꯆꯥ ꯑꯅꯤ! ꯅꯈꯣꯏꯕꯨ ꯀꯅꯥ ꯀꯅꯥꯅꯣ? ꯉꯥꯏꯈꯣꯅꯦꯍꯦ, ꯅꯕꯨꯡꯒ ꯄꯨꯟꯅ ꯆꯠꯃꯤꯟꯅꯁꯤ꯫" ꯇꯨꯡꯗꯤ ꯑꯣꯟꯊꯣꯔꯛꯇꯅ ꯊꯣꯏꯕꯤꯅ ꯂꯥꯎꯔꯒ ꯃꯅꯤꯍꯣꯏ ꯇꯥꯅꯕ ꯍꯥꯏꯔꯛꯏ꯫ "ꯏꯕꯨꯡꯂꯥ ꯏꯄ꯭ꯋꯥꯔꯥ, ꯑꯩꯈꯣꯏ ꯈꯤꯇꯪ ꯊꯨꯔꯦ, ꯑꯗꯨꯅ ꯇꯞꯊꯕ ꯌꯥꯗ꯭ꯔꯦ꯫ ꯑꯩꯈꯣꯏ ꯅꯈꯣꯏꯒꯤ ꯃꯥꯡ ꯊꯥꯗꯨꯅ ꯆꯠꯂꯝꯃꯒꯦ, ꯇꯞꯅ ꯂꯥꯛꯄꯤꯍꯧꯔꯣ꯫" ꯃꯅꯤꯅ ꯅꯣꯛꯇꯨꯅ ꯍꯥꯏꯔꯛꯏ꯫ "ꯍꯩ, ꯊꯣꯏꯕꯤ, ꯅꯕꯨꯡ ꯃꯅꯤꯅꯤꯅꯦ꯫ ꯑꯩꯈꯣꯏꯒꯤ ꯅꯤꯡꯊꯧꯒꯤ ꯃꯆꯥꯅꯨꯄꯥ ꯅꯥꯏꯇꯣꯝ ꯄꯣꯛꯆꯕ ꯔꯥꯖꯀꯨꯃꯥꯔ ꯆꯤꯡꯂꯦꯟꯁꯨ ꯌꯥꯎꯔꯤ꯫ ꯅꯈꯣꯏ ꯑꯅꯤꯕꯨ ꯀꯌꯥꯃꯨꯛ ꯌꯥꯝꯅ ꯊꯨꯔꯒꯦ? ꯅꯈꯣꯏꯕꯨ ꯌꯨꯝꯗꯒ ꯀꯌꯥꯝ ꯊꯕꯛ ꯆꯤꯟꯕ ꯂꯩꯔꯒꯦꯅꯦ?" ꯊꯣꯏꯕꯤꯒ ꯅꯥꯎꯕꯤꯒꯗꯨ ꯔꯥꯖꯀꯨꯃꯥꯔ ꯂꯥꯛꯑꯦ ꯍꯥꯏꯕ ꯇꯥꯕꯗ ꯆꯠꯂꯝꯕ ꯑꯗꯣ ꯆꯞ ꯂꯦꯞꯇꯨꯅ ꯇꯨꯡ ꯑꯣꯟꯊꯣꯔꯛꯏ꯫ ꯀꯤꯕꯣꯏ ꯀꯩꯕꯣꯏ ꯅꯨꯄꯤ ꯃꯆꯥ ꯑꯅꯤꯗꯣ ꯇꯨꯃꯤꯟꯅ ꯂꯦꯞꯇꯨꯅ ꯂꯩ, ꯆꯩꯕ ꯉꯥꯡꯕ ꯇꯧꯔꯛꯀꯗ꯭ꯔꯥ ꯍꯥꯏꯅ ꯀꯤꯅ꯫ ꯆꯤꯡꯂꯦꯟꯗꯤ ꯊꯣꯏꯕꯤꯒꯤ ꯅꯤꯡꯊꯤꯖꯔꯕ ꯐꯖꯔꯕ ꯃꯁꯛ, ꯀꯣꯏꯔꯥꯎꯅꯔꯕꯤ ꯁꯖꯤ ꯃꯤꯠꯇꯥꯒꯨꯝ ꯉꯝꯖꯕꯤ ꯑꯗꯨꯕꯨ ꯎꯕꯗ ꯊꯃꯣꯏꯗ ꯑꯃꯨꯛꯇ ꯐꯥꯎꯈꯤꯗ꯭ꯔꯤꯕ ꯏꯍꯨꯜ ꯑꯃ ꯃꯍꯥꯛꯀꯤ ꯊꯃꯣꯏꯗ ꯐꯥꯎꯔꯝꯃꯤ꯫ ꯑꯃꯨꯛꯇ ꯃꯃꯥ ꯅꯠꯇꯅ ꯅꯨꯖꯥ ꯀꯅꯥꯗ ꯑꯁꯨꯝꯅ ꯈꯣꯏꯗꯥꯅ ꯄꯥꯝꯖꯅ ꯌꯦꯡꯗ꯭ꯔꯤ꯫ ꯊꯣꯏꯕꯤꯕꯨ ꯆꯤꯡꯂꯦꯟꯒꯤ ꯊꯃꯣꯏꯗ ꯅꯨꯡꯁꯤꯕ ꯍꯥꯏꯕ ꯄꯣꯠꯁꯛ ꯑꯗꯣ ꯀꯔꯤꯅꯣ ꯍꯥꯏꯕ ꯈꯪꯕꯒꯨꯝ ꯇꯧꯔꯛꯏ꯫ ꯃꯅꯤꯅ, "ꯆꯠꯃꯤꯟꯅꯁꯦ ꯅꯕꯨꯡꯒ ꯄꯨꯟꯅ꯫" ꯅꯥꯎꯕꯤꯅ, "ꯇꯥ ꯃꯅꯤ, ꯅꯆꯟꯗꯤ ꯑꯣꯟꯊꯣꯛꯄ ꯗꯁꯥ ꯑꯃ ꯇꯥꯔꯦꯗꯣ꯫" "ꯀꯩꯗꯧꯔꯒꯦꯅꯦ ꯏꯆꯟꯕꯣ?" "ꯑꯩꯈꯣꯏ ꯑꯅꯤꯗꯤ ꯔꯥꯖꯀꯨꯃꯥꯔꯁꯦ ꯌꯥꯎꯋꯦ ꯈꯪꯗꯕꯅ ꯋꯥ ꯃꯌꯥꯝ ꯑꯃ ꯉꯥꯡꯂꯨꯔꯦ, ꯑꯗꯨꯅꯅꯤ꯫" "ꯏꯍꯦ, ꯑꯗꯨꯒꯤ ꯑꯣꯏꯔꯦ꯫ ꯀꯩꯁꯨꯝ ꯍꯦꯛ ꯈꯜꯂꯨꯅꯨꯍꯦ ꯑꯗꯨꯒꯤꯕꯨ꯫ ꯂꯥꯛꯑꯣ, ꯑꯩꯈꯣꯏꯒ ꯄꯨꯟꯅ ꯆꯠꯃꯤꯟꯅꯈ꯭ꯔꯁꯦ꯫" "ꯍꯣꯏ꯫" ꯆꯤꯡꯂꯦꯟ ꯊꯣꯏꯕꯤꯗ ꯑꯗꯨꯃꯛ ꯃꯨꯟꯅ ꯌꯦꯡꯉꯤ꯫ ꯆꯠꯂꯤꯕ ꯑꯗꯣ ꯂꯝꯕꯤꯔꯣꯝꯗꯗꯤ ꯌꯦꯡꯗ꯭ꯔꯦ, ꯊꯣꯏꯕꯤꯗ ꯑꯣꯏꯅ ꯑꯗꯨꯃꯛ ꯌꯦꯡꯉꯤ꯫ ꯅꯥꯎꯕꯤꯅ ꯇꯨꯃꯤꯟꯅ ꯊꯣꯏꯕꯤꯗ ꯍꯥꯏꯔꯛꯏ, "ꯀꯩꯅꯣ ꯔꯥꯖꯀꯨꯃꯥꯔ ꯑꯁꯤꯅ ꯅꯉꯣꯟꯗ ꯉꯁꯥꯏꯗꯒꯤ ꯁꯨꯝ ꯌꯦꯡꯗꯨꯅ ꯂꯩꯔꯤꯕꯁꯤꯕꯣ? ꯑꯩꯗꯤ ꯀꯤꯕ ꯑꯃ ꯌꯥꯎꯔꯛꯑꯦ꯫ ꯅꯠꯇꯦ, ꯉꯥꯏꯈꯣꯅꯦ, ꯃꯥꯒꯤꯁꯦ ꯅꯪꯕꯨ ꯄꯥꯝꯕ ꯃꯥꯜꯂꯤꯅꯦ꯫" ꯊꯣꯏꯕꯤꯅ, "ꯇꯨꯃꯤꯟꯅ ꯆꯠꯂꯣ, ꯇꯥꯅꯤꯡꯗꯦ, ꯃꯤ ꯇꯥꯈꯤꯅꯤ꯫ ꯆꯠꯃꯤꯟꯅꯔꯤꯁꯦ ꯑꯉꯝ ꯑꯊꯧꯒꯤ ꯃꯆꯥꯅꯤꯀꯣ꯫" ꯃꯅꯤꯅ, "ꯀꯩꯅꯣ ꯅꯈꯣꯏ ꯑꯅꯤꯅ ꯂꯣꯟꯅ ꯑꯩꯈꯣꯏ ꯇꯥꯗꯅ ꯉꯥꯡꯅꯔꯤꯕ ꯑꯗꯨꯕꯣ? ꯅꯕꯨꯡ ꯑꯩꯈꯣꯏꯒ ꯆꯠꯃꯤꯟꯅꯕꯁꯤꯕꯨ ꯏꯍꯩ ꯍꯩꯅꯗ꯭ꯔꯕꯣ?" ꯅꯥꯎꯕꯤꯅ ꯑꯣꯏꯅ ꯈꯨꯝꯂꯛꯏ, "ꯑꯗꯨꯒꯤ ꯅꯠꯇꯦꯗ꯫" ꯃꯈꯣꯏ ꯃꯔꯤꯗꯨ ꯂꯥꯏ ꯈꯣꯏꯔꯝꯐꯝ ꯑꯗꯣ ꯌꯧꯔꯗꯨꯅ ꯆꯪꯂꯛꯏ꯫ ꯃꯐꯝ ꯑꯗꯣ ꯃꯤ ꯃꯌꯥꯝ ꯑꯃꯁꯨ ꯂꯩꯔꯝꯃꯤ꯫ ꯃꯤꯌꯥꯝ ꯃꯔꯛ ꯑꯁꯤꯗ ꯃꯈꯣꯏꯒꯤ ꯆꯠꯐꯝ ꯍꯦꯛ ꯂꯩꯇꯦ꯫ ꯑꯗꯨꯕꯨ ꯅꯤꯡꯊꯧ ꯑꯃꯗꯤ ꯃꯍꯥꯔꯥꯅꯤ ꯃꯈꯣꯏꯁꯤꯡꯒꯤ ꯆꯠꯐꯝ ꯂꯥꯛꯐꯝ ꯇꯣꯈꯥꯏꯅ ꯅꯤꯡꯊꯤꯅ ꯁꯦꯝꯗꯨꯅ ꯊꯝꯃꯤ꯫ ꯃꯥꯏꯀꯩ ꯑꯗꯣꯝꯗ ꯆꯤꯡꯂꯦꯟ ꯆꯠꯇꯦ, ꯄ꯭ꯔꯖꯥꯁꯤꯡꯅ ꯆꯠꯅꯔꯤꯕ ꯃꯐꯝ ꯑꯗꯣꯝꯗ ꯑꯣꯏꯅ ꯆꯠꯂꯤ꯫ ꯆꯤꯡꯂꯦꯟꯕꯨ ꯃꯁꯛ ꯈꯪꯕ ꯃꯤꯅ ꯃꯍꯥꯛ ꯂꯥꯛꯄꯗ ꯂꯝꯕꯤ ꯆꯠꯐꯝ ꯂꯝꯕꯦꯜ ꯄꯤꯔꯝꯃꯤ꯫ ꯊꯣꯏꯕꯤꯗꯤ ꯇꯁꯦꯡꯅ ꯃꯤꯌꯥꯝꯗꯨ ꯎꯕꯗ ꯆꯠꯀꯗꯧꯔꯤꯕ ꯂꯝꯕꯤ ꯑꯁꯤꯒ ꯃꯍꯥꯛꯇꯤ ꯇꯁꯦꯡꯅ ꯇꯜꯂꯤ꯫ ꯅꯥꯎꯕꯤꯁꯨ ꯑꯗꯨꯝ ꯃꯉꯥꯏ, ꯃꯥꯁꯨ ꯇꯜꯂꯕꯅꯤ꯫ ꯑꯗꯨꯕꯨ ꯆꯤꯡꯂꯦꯟꯅ ꯈꯪꯂꯗꯨꯅ ꯃꯅꯤꯗ ꯇꯞꯅ ꯍꯥꯏꯔꯛꯏ, "ꯇꯥ ꯃꯅꯤ, ꯅꯨꯄꯤ ꯃꯆꯥ ꯑꯅꯤ ꯑꯁꯦ ꯈꯨꯠ ꯁꯝꯕꯤꯗꯨꯅ ꯆꯠꯂꯁꯤ꯫ ꯃꯤꯌꯥꯝꯁꯤꯒ ꯆꯠꯄ ꯐꯔꯛ ꯇꯥꯔꯅꯤ ꯃꯈꯣꯏ꯫" ꯑꯁꯤ ꯍꯥꯏꯔꯝꯂꯒ ꯆꯤꯡꯂꯦꯟ ꯑꯗꯣ ꯍꯣꯏ ꯃꯥꯏ ꯀꯔꯤꯝ ꯍꯥꯏꯗꯕꯤ ꯊꯣꯏꯕꯤꯒꯤ ꯃꯈꯨꯠ ꯑꯗꯣ ꯇꯥꯞ ꯄꯥꯏꯗꯨꯅ ꯆꯤꯡꯗꯨꯅ ꯆꯠꯂꯤ꯫ ꯊꯣꯏꯕꯤ ꯇꯧꯔꯤꯕ ꯃꯇꯧ ꯑꯗꯨꯗ ꯒ꯭ꯌꯥꯟ ꯃꯦꯟ ꯃꯥꯡꯈꯤꯗꯨꯅ ꯍꯣꯏ ꯃꯥꯏ ꯀꯔꯤꯝꯇ ꯍꯥꯏꯗꯕꯤ ꯆꯤꯡꯂꯦꯟꯅ ꯄꯨꯔꯤꯕ ꯆꯠꯂꯤꯕ ꯑꯗꯣꯝꯗ ꯃꯍꯥꯛꯁꯨ ꯃꯇꯨꯡ ꯏꯟꯗꯨꯅ ꯆꯠꯂꯤ꯫ ꯅꯥꯎꯕꯤꯁꯨ ꯃꯅꯤꯒ ꯂꯥꯛꯃꯤꯟꯅꯩ꯫ ꯅꯥꯎꯕꯤꯅ ꯃꯅꯤꯗ ꯑꯁꯨꯝꯅ ꯅꯣꯛꯈꯤ ꯅꯣꯛꯈꯤ ꯍꯥꯏꯔꯛꯂꯝꯃꯤ, "ꯇꯥ ꯃꯅꯤ, ꯌꯦꯡꯉꯨ, ꯊꯣꯏꯕꯤꯁꯦ ꯀꯌꯥꯗ ꯃꯔꯥꯏꯕꯛ ꯐꯔꯤꯕ꯫ ꯅꯣꯡꯃꯇ ꯑꯩꯈꯣꯏꯗꯤ ꯃꯤꯠꯅ ꯐꯥꯎꯕ ꯍꯟꯅ ꯌꯦꯡꯕꯤꯔꯛꯇꯦ꯫ ꯌꯦꯡꯂꯛꯄꯗꯤ ꯂꯥꯏꯔꯗꯅ ꯈꯨꯠꯁꯤꯗ ꯍꯦꯛ ꯊꯦꯡꯂꯗ꯭ꯔꯤ꯫ ꯔꯥꯖꯀꯨꯃꯥꯔ ꯑꯁꯨꯛ ꯐꯖꯕ, ꯆꯤꯡꯂꯦꯝꯕ, ꯅꯤꯡꯊꯤꯕ ꯅꯥꯏꯇꯣꯝ ꯄꯣꯛꯆꯕ ꯑꯁꯤꯅ ꯊꯣꯏꯕꯤꯒꯤ ꯃꯈꯨꯠ ꯄꯥꯏꯗꯨꯅ ꯆꯤꯡꯂꯒ ꯆꯠꯂꯤ, ꯃꯥꯡ ꯊꯥꯗꯨꯅ꯫ ꯑꯩꯈꯣꯏꯗꯤ ꯑꯣꯟꯊꯣꯛꯅ ꯀꯜꯂꯛꯈ꯭ꯔꯦꯗ꯫" ꯃꯅꯤꯅ ꯅꯥꯎꯕꯤꯗ ꯅꯣꯛꯐꯦꯠ ꯇꯧꯅ ꯃꯈꯨꯠ ꯈꯨꯗꯥꯡ ꯄꯥꯏꯗꯨꯅ ꯆꯤꯡꯗꯨꯅ ꯃꯥꯡ ꯊꯥꯗꯨꯅ ꯆꯠꯂꯤ꯫ ꯑꯗꯨꯒ ꯑꯁꯨꯝꯅ ꯍꯥꯏꯔꯛꯂꯝꯃꯤ, "ꯅꯪꯒꯤꯗꯤ ꯑꯩꯍꯥꯛ ꯂꯩꯔꯤꯕꯁꯤꯗꯤ, ꯑꯩꯅ ꯃꯥꯡ ꯊꯥꯅꯁꯨ ꯆꯠꯂꯤꯕꯁꯤꯗꯤ꯫" "ꯑꯁ, ꯇꯥ ꯃꯅꯤꯁꯤꯃ ꯑꯣꯟꯊꯣꯛ ꯑꯣꯟꯊꯣꯛꯄ꯫ ꯅꯪꯕꯨ ꯅꯤꯡꯊꯧ ꯃꯆꯥꯅꯨꯄꯥꯔꯣ, ꯍꯥ? ꯅꯁꯛ ꯍꯥꯏꯔ ꯐꯖꯗꯦ꯫" "ꯍꯩꯃꯥ, ꯅꯤꯡꯊꯧ ꯃꯆꯥ ꯅꯠꯇ꯭ꯔꯗꯤ ꯅꯨꯄꯤꯒꯁꯦ ꯊꯤꯕ ꯌꯥꯔꯔꯣꯏ ꯍꯥꯏꯔꯤꯔꯣ ꯅꯪꯒꯤꯁꯦ?" "ꯑꯗꯨꯒꯤ ꯅꯠꯇꯦꯗ꯫" ꯃꯈꯣꯏ ꯃꯔꯤꯃꯛ ꯄꯨꯂꯞ ꯄꯨꯟꯅ ꯂꯥꯏ ꯈꯣꯏꯔꯝꯃꯤꯟꯅꯔꯝꯃꯤ꯫ ꯆꯤꯡꯂꯦꯟꯗꯤ ꯇꯁꯦꯡꯅ ꯊꯣꯏꯕꯤꯕꯨ ꯍꯦꯛ ꯎꯕ ꯃꯇꯝꯗ ꯑꯄꯥꯝ ꯅꯨꯡꯁꯤ ꯐꯥꯎꯈ꯭ꯔꯦ꯫ ꯑꯁꯨꯛ ꯀꯨꯏꯕꯁꯤ ꯅꯣꯡꯃꯇ ꯅꯨꯄꯤꯗ ꯑꯁꯨꯝꯅ ꯃꯨꯟꯅ ꯌꯦꯡꯗ꯭ꯔꯤ, ꯌꯦꯡꯅꯤꯡꯕꯁꯨ ꯐꯥꯎꯔꯨꯗꯦ꯫ ꯑꯗꯨꯕꯨ ꯊꯣꯏꯕꯤꯕꯨꯗꯤ ꯃꯍꯥꯛꯀꯤ ꯊꯃꯣꯏꯅ ꯈꯣꯏꯗꯥꯖꯈ꯭ꯔꯦ꯫ ꯁꯣꯝꯗ ꯅꯤꯡꯊꯧ ꯃꯍꯥꯔꯥꯅꯤꯅ ꯎꯔꯦ, ꯆꯤꯡꯂꯦꯟꯒ ꯃꯅꯤꯒꯅ ꯅꯨꯄꯤ ꯃꯆꯥ ꯑꯅꯤꯒ ꯂꯥꯏ ꯈꯣꯏꯔꯝꯃꯤꯟꯅꯔꯤꯕ ꯑꯗꯣ꯫ ꯃꯍꯥꯔꯥꯅꯤꯗꯤ ꯃꯣꯃꯣꯟ ꯅꯣꯛꯆꯩ ꯃꯆꯥꯅꯨꯄꯥ ꯑꯁꯤꯒꯤ ꯃꯇꯧ ꯑꯁꯤꯗ꯫ ꯑꯗꯨꯒ ꯅꯨꯄꯤ ꯃꯆꯥ ꯑꯅꯤ ꯑꯁꯤꯗꯁꯨ ꯌꯦꯡꯂꯤ꯫ ꯃꯊꯃꯣꯏꯗ ꯑꯁꯨꯝꯅ ꯈꯜꯂꯤ, "ꯑꯩꯒꯤ ꯏꯆꯥꯅꯨꯄꯥ ꯑꯁꯤꯒ ꯂꯩꯃꯤꯟꯅꯔꯤꯕ ꯃꯁꯛ ꯃꯇꯧ ꯅꯤꯡꯊꯤꯖꯕꯤ, ꯐꯖꯕꯤ, ꯂꯥꯏꯒꯤ ꯃꯆꯥꯒꯨꯝ ꯐꯖꯕꯤ ꯑꯁꯦ ꯁꯣꯏꯗꯅ ꯑꯩꯒꯤ ꯏꯆꯥꯒ ꯈꯪꯅꯕ ꯑꯣꯏꯔꯝꯒꯅꯤ꯫ ꯀꯅꯥꯒꯤ ꯃꯆꯥ ꯃꯁꯨꯕꯨ ꯑꯣꯏꯔꯤꯕ? ꯑꯃꯕꯨ ꯑꯣꯏꯔꯣ, ꯑꯃꯕꯨ ꯑꯣꯏꯔꯣ, ꯑꯩꯒꯤꯗꯤ ꯏꯆꯥꯅꯕꯨ ꯈꯣꯏꯗꯥꯖꯔꯕꯗꯤ ꯌꯥꯔꯦ꯫" ꯃꯄꯥ ꯅꯤꯡꯊꯧꯅ ꯑꯁꯨꯝꯅ ꯈꯜꯂꯤ ꯃꯍꯥꯛꯀꯤ ꯊꯃꯣꯏꯗ, ꯃꯃꯤꯠ ꯑꯗꯣ ꯈꯨꯖꯤꯟꯅ ꯌꯦꯡꯗꯨꯅ, "ꯀꯅꯥꯒꯤ ꯃꯆꯥ ꯃꯁꯨꯅꯣ? ꯑꯩꯅ ꯌꯦꯡꯕꯗꯗꯤ ꯃꯁꯤ ꯅꯤꯡꯊꯧꯒꯤ ꯃꯆꯥ ꯃꯁꯨꯗꯤ ꯅꯠꯇ꯭ꯔꯦ꯫ ꯑꯇꯣꯞꯄ ꯂꯩꯕꯥꯛꯀꯤ ꯃꯤꯑꯣꯏ ꯑꯃꯠꯇ ꯑꯩꯒꯤ ꯂꯩꯕꯥꯛ ꯑꯁꯤꯗ ꯑꯩꯒꯤ ꯑꯌꯥꯕ ꯌꯥꯎꯗꯅ ꯍꯦꯛꯇ ꯂꯥꯛꯄ ꯆꯪꯉꯛꯄꯗꯤ ꯌꯥꯔꯣꯏ꯫ ꯑꯗꯨꯅꯗꯤ ꯅꯨꯄꯤ ꯃꯆꯥ ꯑꯁꯦ ꯑꯩꯒꯤ ꯂꯩꯕꯥꯛ ꯑꯁꯤꯒꯤ ꯄ꯭ꯔꯖꯥꯁꯤꯡ꯫ ꯃꯁꯤ ꯀꯅꯥꯒꯤ ꯃꯆꯥ ꯃꯁꯨꯅꯣ? ꯈꯪꯗꯣꯛꯇꯕ ꯌꯥꯗꯦ꯫ ꯑꯩꯗꯤ ꯑꯩꯒꯤ ꯏꯖꯠ ꯇꯥꯕ ꯌꯥꯗꯦ꯫ ꯑꯩꯒꯤ ꯃꯔꯨꯞ ꯅꯤꯡꯊꯧꯒꯤ ꯃꯆꯥꯅꯨꯄꯤ ꯂꯥꯡꯂꯦꯟꯕꯨ ꯏꯃꯧ ꯑꯣꯏꯒꯦ ꯍꯥꯏꯈ꯭ꯔꯦ꯫ ꯅꯤꯡꯊꯧ ꯃꯆꯥ ꯃꯁꯨ ꯅꯠꯇꯅ ꯑꯩꯒꯤ ꯏꯃꯧ ꯑꯣꯏꯕꯗꯤ ꯅꯤꯡꯊꯧ ꯑꯩꯅ ꯈꯛ ꯌꯥꯔꯣꯏ꯫ ꯑꯗꯨꯗꯤ ꯑꯩ ꯍꯧꯖꯤꯛꯇꯤ ꯇꯨꯃꯤꯟꯅ ꯂꯩꯁꯤꯜꯂꯒꯦ꯫ ꯍꯣꯔꯦꯟ ꯃꯅꯤ ꯀꯧꯁꯤꯟꯗꯨꯅ ꯍꯪꯂꯒꯦ꯫ ꯃꯥꯗꯤ ꯁꯣꯏꯗꯅ ꯈꯪꯂꯝꯒꯅꯤ꯫ ꯍꯦꯔꯥ, ꯈꯪꯒꯅꯤ꯫" ꯁꯣꯝꯗ ꯆꯤꯡꯂꯦꯟ ꯃꯈꯣꯏ ꯃꯔꯤ ꯍꯜꯂꯛꯄꯒꯤ ꯂꯝꯕꯤꯗꯅꯤ꯫ ꯅꯥꯎꯕꯤꯅ, "ꯑꯩꯈꯣꯏ ꯔꯥꯖꯀꯨꯃꯥꯔꯁꯤꯕꯨ ꯀꯩꯅꯣ? ꯋꯥ ꯂꯥꯡ ꯏꯟꯊꯤ ꯅꯨꯡꯉꯥꯏꯅ ꯉꯥꯡꯗꯦꯗ꯫ ꯅꯆꯟ ꯑꯩꯈꯣꯏꯒ ꯆꯠꯃꯤꯟꯅꯕ ꯑꯁꯤꯕꯨ ꯌꯥꯝꯅ ꯍꯩꯅꯗ꯭ꯔꯕꯣ? ꯋꯥꯍꯩ ꯑꯃꯠꯇꯗꯤ ꯍꯥꯏꯌꯨꯅ꯫" ꯃꯅꯤꯅ ꯑꯣꯏꯅ ꯈꯨꯝꯂꯛꯂꯝꯃꯤ꯫ "ꯑꯣ, ꯅꯣꯏꯒꯤꯅꯦ, ꯅꯁꯛ ꯑꯊꯤꯕꯁꯤꯡꯁꯦ, ꯑꯁꯤ ꯎꯕꯗ ꯑꯩꯈꯣꯏꯒꯤ ꯔꯥꯖꯀꯨꯃꯥꯔꯁꯦ ꯋꯥ ꯂꯥꯡ ꯑꯃꯠꯇ ꯍꯦꯛ ꯉꯥꯡꯅꯤꯡꯗ꯭ꯔꯦꯌꯦ꯫" ꯅꯥꯎꯕꯤ ꯃꯆꯤꯟꯒꯗꯣ ꯄꯩꯊꯣꯛꯂꯒ, "ꯀꯩꯅꯣ, ꯉꯁꯥꯏꯗꯒꯤ ꯅꯪꯅ ꯑꯗꯨꯝ ꯋꯥ ꯉꯥꯡꯉꯒ ꯍꯦꯛ ꯂꯩ꯫ ꯅꯪꯉꯣꯟꯗ ꯍꯪꯕꯁꯨ ꯅꯠꯇꯦ, ꯑꯗꯨꯝ ꯍꯦꯛ ꯈꯨꯝꯃꯛꯑꯦ ꯍꯥꯏꯕ꯫" "ꯑꯩꯗꯤ ꯅꯪꯅ ꯉꯥꯡꯕ ꯍꯪꯕ ꯋꯥꯁꯦ ꯑꯗꯨꯝ ꯍꯦꯛ ꯈꯨꯝꯅꯤꯡꯕ꯫" ꯆꯤꯡꯂꯦꯟ, ꯔꯥꯁꯤ ꯂꯩꯕ ꯃꯤꯅꯣꯛ ꯑꯃ ꯆꯤꯡꯂꯦꯝꯅ ꯅꯣꯛꯇꯨꯅ ꯇꯞꯅ ꯍꯥꯏꯔꯛꯂꯝꯃꯤ꯫ "ꯇꯥ ꯃꯅꯤꯁꯦ ꯑꯩꯗꯤ ꯅꯍꯥꯟꯈꯩ ꯈꯪꯂꯨꯗꯦ꯫ ꯐꯥꯒꯤ ꯇꯧꯕ ꯌꯥꯝꯅ ꯍꯩꯔꯝꯃꯤꯖꯥꯠꯅꯤꯗꯅ꯫" ꯊꯣꯏꯕꯤ ꯆꯤꯡꯂꯦꯟꯒꯤ ꯃꯤꯅꯣꯛꯇꯨꯗ ꯍꯥꯏꯐꯝ ꯈꯪꯗ ꯃꯍꯥꯛꯁꯨ ꯊꯃꯣꯏꯗ ꯀꯔꯤꯒꯨꯝꯕ ꯏꯊꯤꯜ ꯑꯃꯗꯤ ꯐꯥꯎꯖꯩ꯫ ꯇꯨꯃꯤꯟꯅ ꯈꯟꯖꯩ, "ꯀꯩꯅꯣ, ꯑꯩꯒꯤ ꯊꯃꯣꯏ ꯑꯁꯤꯗ ꯑꯃꯨꯛꯇ ꯆꯣꯡꯈꯤꯗ꯭ꯔꯤꯕ ꯏꯍꯨꯜ ꯑꯃ ꯐꯥꯎꯔꯤꯕ ꯑꯁꯤꯕꯣ? ꯃꯥꯒꯤ ꯃꯤꯅꯣꯛ ꯑꯁꯤꯅ ꯀꯌꯥꯗ ꯊꯃꯣꯏ ꯁꯨꯝꯍꯠꯂꯤꯕꯅꯣ? ꯅꯨꯖꯥ ꯑꯣꯏꯕꯤ ꯊꯃꯣꯏꯁꯤꯡꯗꯤ ꯃꯥꯕꯨ ꯎꯕꯗ ꯉꯥꯎꯗꯕ ꯂꯩꯔꯝꯃꯔꯣꯏ꯫ ꯆꯤꯡꯂꯦꯟꯅꯁꯨ ꯈꯜꯂꯤ, "ꯉꯁꯥꯏꯗꯒꯤ ꯑꯁꯨꯛ ꯁꯥꯡꯕ ꯂꯝꯕꯦꯟ ꯑꯁꯦ ꯆꯠꯃꯤꯟꯅꯔꯤꯕ ꯑꯁꯤꯕꯨ ꯍꯣꯏ ꯃꯥꯏ ꯀꯔꯤꯝꯇ ꯍꯦꯛ ꯍꯥꯏꯔꯛꯇꯦ꯫ ꯀꯔꯤꯒꯤꯅꯣ ꯇꯔꯨ ꯇꯔꯨ ꯄꯥꯡꯂꯤꯕ ꯃꯃꯤꯠ ꯑꯅꯤ ꯑꯁꯤꯅ ꯂꯣꯟꯅ ꯂꯣꯟꯅ ꯌꯦꯡꯂꯤꯕ ꯑꯁꯦ? ꯑꯩꯅ ꯈꯪꯂꯣꯏ ꯍꯥꯏꯅ ꯈꯜꯂꯤꯕ꯭ꯔꯥ ꯈꯪꯗꯦ꯫" ꯊꯣꯏꯕꯤꯍꯣꯏꯕꯨ ꯃꯌꯨꯝ ꯇꯝꯅ ꯊꯤꯟꯕꯤꯔꯝꯗꯨꯅ ꯃꯅꯤ ꯃꯈꯣꯏ ꯑꯅꯤ ꯂꯩꯕꯥꯛ ꯑꯁꯤꯒꯤ ꯐꯖꯔꯕ ꯃꯐꯝ ꯈꯔ ꯌꯦꯡꯕ ꯆꯠꯅꯤꯡꯉꯦ ꯍꯥꯏꯗꯨꯅ ꯆꯤꯡꯂꯦꯟꯒ ꯃꯅꯤꯒ ꯂꯥꯛꯂꯝꯃꯤ꯫ ꯄꯥꯠ ꯂꯩꯔꯤꯕ ꯑꯗꯣꯝꯗ ꯂꯥꯛꯇꯨꯅ ꯄꯥꯠꯀꯤ ꯐꯖꯕ ꯑꯗꯨꯕꯨ ꯌꯦꯡꯂꯤ꯫ ꯆꯤꯡꯂꯦꯟꯅ ꯇꯞꯅ ꯃꯅꯤꯗ ꯑꯁꯨꯝꯅ ꯍꯥꯏꯔꯛꯂꯝꯃꯤ, "ꯇꯥ ꯃꯅꯤ, ꯊꯣꯏꯕꯤ ꯍꯥꯏꯁꯦ ꯀꯃꯥꯏꯅ ꯇꯧꯒꯦ?" "ꯔꯥꯖꯀꯨꯃꯥꯔ, ꯊꯣꯏꯕꯤꯁꯦ ꯀꯔꯝꯕꯅꯣ? ꯃꯣꯏꯔꯥꯡ ꯀꯪꯂꯩꯔꯣꯜꯒꯤ ꯃꯖꯥ ꯏꯕꯦꯝꯃ ꯊꯣꯏꯕꯤꯕꯨꯔꯣ?" "ꯇꯥ ꯃꯅꯤ, ꯍꯧꯖꯤꯛꯇ ꯑꯩꯈꯣꯏꯒ ꯆꯠꯃꯤꯟꯅꯕ ꯊꯣꯏꯕꯤꯗꯨꯕꯨ ꯍꯥꯏꯖꯕꯅꯤ꯫" "ꯉꯥꯛꯄꯤꯒꯅꯤ ꯔꯥꯖꯀꯨꯃꯥꯔ, ꯑꯩꯗꯤ ꯈꯪꯂꯨꯗ꯭ꯔꯦ꯫ ꯊꯣꯏꯕꯤꯗꯣ ꯌꯥꯝꯅ ꯆꯝꯖꯕ ꯑꯉꯥꯡ ꯅꯨꯄꯤ ꯃꯆꯥ ꯑꯃꯅꯤ꯫ ꯊꯕꯛ ꯁꯨꯕ ꯅꯣꯝꯕ ꯑꯣꯟꯊꯣꯛꯅ ꯀꯟꯖꯈ꯭ꯔꯕ꯫ ꯃꯥꯁꯦ ꯃꯈꯨꯔꯥꯅ ꯌꯣꯛꯄꯅꯤ ꯋꯥꯅ꯫ ꯃꯄꯥ ꯂꯩꯈꯤꯗ꯭ꯔꯦ, ꯃꯃꯥꯁꯨ ꯂꯩꯈꯤꯗ꯭ꯔꯦ꯫ ꯊꯣꯏꯕꯤꯁꯦ ꯃꯗꯣꯝꯆꯥꯅꯒ ꯈꯔ ꯑꯣꯠꯄꯤꯕ ꯖꯥꯠꯅꯤ꯫ ꯃꯈꯨꯔꯥꯅꯕꯨꯗꯤ ꯂꯨꯅ ꯇꯧꯕꯤꯕ ꯖꯥꯠꯅꯤ꯫" ꯆꯤꯡꯂꯦꯟ ꯊꯣꯏꯕꯤꯕꯨ ꯑꯣꯠꯄꯤ ꯍꯥꯏꯕ ꯋꯥꯍꯩ ꯑꯁꯤꯗ ꯃꯁꯥꯗ ꯀꯔꯤꯅꯣ ꯈꯪꯗꯕ ꯈꯣꯏꯔꯥꯡ ꯈꯣꯏꯁꯥꯎꯅꯕ ꯑꯃ ꯐꯥꯎꯔꯛꯂꯝꯃꯤ꯫ ꯃꯅꯤꯗꯗꯤ ꯃꯥꯒꯤ ꯑꯁꯤꯒꯨꯝꯕ ꯃꯑꯣꯡ ꯑꯁꯤꯗꯤ ꯎꯠꯊꯣꯛꯂꯝꯗꯦ꯫ ꯃꯅꯤꯒꯤ ꯋꯥꯈꯜꯗ ꯑꯁꯨꯝꯅ ꯈꯜꯂꯤ, "ꯀꯩꯅꯣ ꯆꯤꯡꯂꯦꯟ ꯑꯁꯤꯅ ꯅꯣꯡꯃꯇ ꯅꯨꯄꯤꯒꯤ ꯋꯥꯔꯤ ꯁꯥꯗ꯭ꯔꯤ, ꯀꯣꯏꯕꯒꯤ ꯋꯥꯔꯤꯁꯨ ꯍꯥꯏꯗꯦ, ꯅꯨꯄꯤ ꯑꯃꯠꯇ ꯍꯟꯅꯁꯨ ꯌꯦꯡꯗ꯭ꯔꯤ꯫ ꯉꯁꯤ ꯊꯣꯏꯕꯤꯗꯗꯤ ꯌꯦꯡꯉꯤ, ꯑꯗꯨꯒ ꯊꯣꯏꯕꯤꯒꯤ ꯃꯔꯝꯗꯁꯨ ꯍꯪꯂꯛꯏ꯫ ꯃꯥꯒꯤꯁꯦ ꯊꯣꯏꯕꯤꯕꯨ ꯄꯥꯝꯖꯕ, ꯅꯨꯡꯁꯤꯕ ꯐꯥꯎꯔꯤꯕ ꯖꯥꯠꯂꯥ? ꯃꯥꯅ ꯇꯁꯦꯡ ꯇꯁꯦꯡꯅ ꯅꯨꯡꯁꯤꯕꯃꯛ ꯑꯣꯏꯔꯕꯗꯤ ꯐꯩꯅꯦ꯫ ꯊꯣꯏꯕꯤꯁꯦ ꯃꯔꯥꯏꯕꯛꯁꯨ ꯊꯤꯔꯕꯅꯤ꯫ ꯅꯨꯡꯉꯥꯏꯅ ꯅꯤꯡꯊꯧ ꯀꯣꯅꯨꯡ ꯑꯁꯤꯗ ꯆꯤꯡꯂꯦꯟꯒ ꯂꯩꯖꯕ ꯌꯥꯔꯦ꯫ ꯑꯗ ꯑꯩꯈꯣꯏꯒꯤ ꯏꯅꯤꯡꯊꯧ ꯑꯁꯤꯗꯤ ꯑꯆꯥꯎ ꯑꯔꯝ ꯄꯥꯝꯕ ꯅꯤꯡꯊꯧꯅꯤ, ꯑꯔꯪ ꯑꯔꯥꯛꯇ ꯉꯥꯎꯕꯅꯤ꯫ ꯊꯣꯏꯕꯤꯗꯤ ꯂꯥꯏꯔꯕ ꯏꯃꯨꯡꯒꯤ ꯃꯆꯥ ꯃꯁꯨꯅꯤ꯫ ꯆꯤꯡꯂꯦꯟꯅꯒ ꯊꯣꯏꯕꯤꯒꯤ ꯂꯦꯞꯄꯤꯔꯕꯗꯤ ꯇꯁꯦꯡ ꯇꯁꯦꯡꯅ ꯑꯗꯨꯕꯨ ꯑꯣꯏꯔꯕꯗꯤ ꯐꯩ꯫ ꯑꯗꯨ ꯅꯠꯇ꯭ꯔꯗꯨꯅ ꯃꯇꯝ ꯈꯔꯒꯤ ꯅꯨꯡꯁꯤꯕ ꯁꯥꯕꯤꯕ ꯑꯣꯏꯔꯝꯃꯒꯗꯤ ꯊꯣꯏꯕꯤꯁꯦ ꯌꯥꯝꯅ ꯋꯥꯅꯤ꯫ ꯑꯃꯨꯛꯁꯨ ꯑꯩꯈꯣꯏ ꯔꯥꯖꯀꯨꯃꯥꯔ ꯆꯤꯡꯂꯦꯟ ꯑꯁꯤꯗꯤ ꯑꯁꯤꯒꯨꯝꯕ ꯐꯠꯇꯕ, ꯅꯤꯡꯊꯧ ꯃꯆꯥ ꯑꯣꯏꯕꯒꯤ ꯅꯥꯄꯜꯗꯤ ꯀꯥꯖꯗꯦ, ꯏꯆꯝ ꯆꯝꯖꯩ꯫ ꯐꯔꯦ, ꯑꯗꯨꯗꯤ ꯑꯩ ꯔꯥꯖꯀꯨꯃꯥꯔꯒꯤ ꯃꯑꯣꯡ ꯃꯇꯧ ꯑꯁꯦ ꯀꯔꯤꯅꯣ ꯍꯥꯏꯅ ꯌꯦꯡꯊꯣꯛꯂꯒꯦ꯫ ꯊꯣꯏꯕꯤꯁꯦ ꯑꯩꯒꯤꯗꯤ ꯏꯆꯟꯒꯨꯝꯕꯅꯤ, ꯌꯨꯝꯊꯪꯅꯔꯤꯕꯅꯤ꯫" ꯆꯤꯡꯂꯦꯟ ꯃꯅꯤꯅ ꯇꯨꯃꯤꯟꯅ ꯂꯩꯈꯤꯕ ꯑꯗꯨꯗ ꯑꯁꯨꯝꯅ ꯍꯥꯏꯔꯛꯂꯝꯃꯤ, "ꯇꯥ ꯃꯅꯤ, ꯌꯨꯝꯂꯣꯝꯗ ꯍꯟꯅꯤꯡꯂꯕ꯭ꯔꯥ? ꯑꯩꯗꯤ ꯃꯐꯝ ꯑꯁꯤꯗ ꯉꯥꯏꯍꯥꯛ ꯂꯩꯖꯅꯤꯡꯂꯤꯗꯣ ꯍꯩꯅꯗ꯭ꯔꯕꯣ?" "ꯑꯗꯨꯒꯤ ꯅꯠꯆꯗꯦ, ꯌꯥꯅꯤ, ꯉꯥꯏꯍꯥꯛ ꯂꯩꯊꯈꯤꯁꯤ꯫ ꯔꯥꯖꯀꯨꯃꯥꯔꯅ ꯂꯩꯅꯤꯡꯂꯤꯕ ꯃꯇꯝ ꯐꯥꯎꯕ ꯂꯩꯁꯤ, ꯑꯩꯒꯤꯗꯤ ꯀꯩꯁꯨ ꯍꯥꯏꯖꯔꯣꯏ꯫" ꯆꯤꯡꯂꯦꯟ ꯁꯣꯔ ꯑꯁꯥꯡꯕ ꯑꯃ ꯍꯣꯟꯗꯣꯛꯇꯨꯅ ꯍꯥꯏꯔꯛꯏ, "ꯇꯥ ꯃꯅꯤ, ꯃꯍꯧꯁꯥꯒꯤ ꯁꯛꯇꯝ ꯑꯁꯦ ꯐꯖꯗ꯭ꯔꯥ? ꯂꯣꯛꯇꯥꯛ ꯄꯥꯠꯀꯤ ꯅꯤꯡꯊꯤꯖꯔꯕ, ꯐꯖꯔꯕ ꯑꯁꯦ ꯎꯕꯒ ꯄꯨꯛꯅꯤꯡ ꯋꯥꯈꯜ ꯍꯛꯆꯥꯡ ꯑꯁꯦ ꯏꯅꯧꯇ ꯅꯧꯊꯣꯛꯍꯜꯂꯦ꯫ ꯑꯩꯁꯦ ꯈꯜꯂꯨꯗꯕ ꯋꯥꯈꯜ ꯃꯌꯥꯝ ꯑꯃꯁꯨ ꯈꯜꯍꯜꯂꯦ ꯉꯁꯤꯗꯤ꯫ ꯃꯤꯆꯝ ꯑꯃꯒꯨꯝ ꯂꯩꯅꯤꯡꯍꯜꯂꯛꯏꯁꯦ꯫ ꯀꯣꯅꯨꯡꯒꯤ ꯐꯖꯔꯕ ꯅꯤꯡꯊꯧ ꯃꯆꯥ ꯑꯃ ꯑꯣꯏꯕꯒꯤ ꯅꯤꯡꯊꯤꯕ ꯐꯤꯖꯣꯜ, ꯄꯟꯊꯧꯒꯤ ꯃꯅꯥꯏ ꯃꯁꯦꯜꯁꯤꯡꯒꯤ ꯁꯦꯕꯥ, ꯑꯩ ꯀꯔꯤꯝꯇ ꯀꯜꯂꯛꯇꯦ꯫ ꯅꯤꯡꯊꯧ ꯃꯆꯥ ꯑꯣꯏꯕꯒꯤ ꯅꯨꯡꯉꯥꯏꯕ ꯑꯁꯦ ꯑꯩ ꯄꯥꯝꯖꯗꯦ꯫ ꯌꯦꯡꯉꯨ, ꯏꯃꯥꯒꯨꯝꯂꯕꯤ ꯏꯄꯥꯒꯨꯝꯂꯕ ꯃꯈꯣꯏꯅ ꯀꯌꯥꯗ ꯍꯩꯅ ꯍꯤꯅꯥꯎ ꯑꯁꯤꯗ ꯉꯥ ꯐꯥꯔꯤꯕ ꯑꯁꯦ꯫ ꯏꯆꯦꯒꯨꯝꯂꯕꯤ ꯏꯆꯟꯒꯨꯝꯂꯕꯤ ꯑꯁꯤꯅ ꯂꯣꯡ ꯈꯣꯜꯂꯤ꯫ ꯏꯌꯥꯝꯕꯒꯨꯝꯂꯕ ꯑꯁꯤꯅ ꯂꯥꯡ ꯊꯥꯛꯂꯤ꯫ ꯃꯈꯣꯏꯒꯤ ꯏꯆꯝ ꯆꯝꯖꯕ ꯄꯨꯟꯁꯤ ꯑꯁꯦ ꯑꯩ ꯑꯁꯨꯝꯅ ꯍꯤꯡꯕ ꯄꯥꯝꯃꯤ꯫ ꯑꯁꯨꯝꯅ ꯂꯩꯕꯁꯦ ꯑꯩ ꯄꯥꯝꯃꯤ꯫ ꯇꯥ ꯃꯅꯤ, ꯌꯦꯡꯉꯨ, ꯑꯩꯅ ꯏꯍꯩ ꯏꯁꯤꯡ, ꯂꯥꯟꯒꯤ ꯕꯤꯗ꯭ꯌꯥ ꯀꯌꯥ ꯑꯃ ꯇꯝꯗꯨꯅ ꯂꯩꯔꯨꯕ ꯃꯇꯝꯗ, ꯑꯩꯒꯤ ꯒꯨꯔꯨ ꯑꯗꯨꯒ ꯃꯍꯥꯛꯀꯤ ꯂꯧꯐꯝꯗ ꯆꯠꯇꯨꯅ ꯉꯥ ꯐꯥꯏ꯫ ꯑꯩꯕꯨꯗꯤ ꯌꯥꯎꯍꯟꯗꯦ꯫ ꯑꯩꯅ ꯅꯝꯗꯅ ꯑꯩꯒꯤ ꯒꯨꯔꯨ ꯑꯗꯨꯗ ꯍꯥꯏꯖꯕꯗꯒꯤ ꯌꯥꯕꯤꯔꯛꯇꯨꯅ ꯂꯩꯈꯣꯝꯗ ꯀꯨꯝꯗꯨꯅ ꯑꯩ ꯉꯥ ꯐꯥꯈꯤ꯫ ꯃꯗꯨꯒꯤ ꯅꯨꯡꯉꯥꯏꯕꯗꯣ ꯑꯩ ꯍꯧꯖꯤꯛ ꯐꯥꯎꯕ ꯀꯥꯎꯗꯦ꯫ ꯃꯅꯤꯅ ꯔꯥꯖꯀꯨꯃꯥꯔꯒꯤ ꯏꯆꯝ ꯆꯝꯖꯕ ꯋꯥꯍꯩ ꯑꯃꯗꯤ ꯅꯑꯣꯡ ꯅꯇꯧ ꯑꯁꯦ ꯇꯁꯦꯡꯅꯃꯛ ꯀꯂꯛꯅꯤꯡꯉꯥꯏꯅꯤ꯫ ꯑꯇꯣꯞꯄ ꯂꯩꯕꯥꯛꯀꯤ ꯅꯤꯡꯊꯧ ꯃꯆꯥ ꯃꯁꯨ ꯑꯃꯠꯇ ꯅꯍꯥꯛꯒꯨꯝꯅ ꯇꯧꯔꯝꯃꯣꯏ꯫ ꯆꯤꯡꯂꯦꯟ ꯋꯥ ꯀꯔꯤꯁꯨ ꯍꯥꯏꯗ ꯅꯣꯛꯐꯦꯠꯇꯃꯛ ꯇꯧꯔꯛꯏ꯫ ꯃꯣꯃꯣꯟ ꯅꯣꯛꯄ ꯃꯥꯏꯊꯣꯡ ꯑꯗꯣ ꯑꯌꯦꯡꯕ ꯃꯥꯏꯀꯩ ꯑꯃꯗ ꯑꯗꯨꯃꯛ ꯌꯦꯡꯗꯨꯅ ꯂꯩꯈ꯭ꯔꯦ꯫ ꯃꯅꯤ ꯆꯤꯡꯂꯦꯟꯅ ꯌꯦꯡꯂꯤꯕ ꯃꯥꯏꯀꯩ ꯑꯗꯣꯝꯗ ꯃꯍꯥꯛꯁꯨ ꯃꯤꯠꯌꯦꯡ ꯊꯝꯂꯛꯏ꯫ ꯃꯃꯥꯏ ꯃꯃꯤꯠ ꯂꯩꯈꯣꯝ ꯏꯇꯩ ꯇꯩ, ꯃꯣꯃꯣꯟ ꯅꯣꯛꯇꯨꯅ ꯃꯈꯨꯠꯅ ꯉꯥ ꯃꯆꯥ ꯑꯃ ꯐꯥꯔꯦ ꯍꯥꯏꯕꯒꯨꯝ ꯎꯠꯇꯨꯅ ꯇꯧꯔꯤꯕ ꯃꯇꯧ ꯑꯗꯨ ꯎꯕꯗ ꯆꯤꯡꯂꯦꯟꯒꯤ ꯊꯃꯣꯏꯗ ꯇꯁꯦꯡꯅꯃꯛ ꯍꯥꯏꯐꯝ ꯇꯧꯐꯝ ꯈꯪꯗ ꯅꯨꯡꯁꯤꯔꯨꯔꯕ ꯃꯥꯜꯂꯦ꯫ ꯃꯤꯠꯐꯝ ꯍꯣꯡꯅꯤ ꯀꯥꯎꯈ꯭ꯔꯦ꯫ ꯃꯅꯤ ꯃꯇꯧꯗꯨ ꯎꯔꯒ ꯅꯣꯛꯐꯦꯠ ꯇꯧꯖꯩ꯫ ꯊꯣꯏꯕꯤ ꯅꯥꯎꯕꯤꯒ ꯉꯥ ꯐꯥꯔꯤ꯫ ꯆꯤꯡꯂꯦꯟ ꯊꯃꯣꯏꯗ ꯈꯟꯕ ꯋꯥ ꯑꯗꯨ ꯆꯤꯝꯕꯥꯜ ꯋꯥꯡꯃ ꯂꯥꯟꯕ ꯍꯧꯔꯛꯏ꯫ ꯅꯨꯡꯁꯤ, ꯀꯔꯝꯅ ꯑꯁꯨꯛ ꯊꯨꯅ ꯂꯥꯛꯂꯤꯕ ꯃꯐꯝ ꯑꯁꯤꯗ? ꯅꯇꯧꯗꯣ ꯑꯣꯟꯊꯣꯛꯅ ꯆꯝꯖꯩ꯫ ꯅꯪꯕꯨ ꯅꯨꯡꯁꯤꯗꯅ ꯀꯅꯥꯕꯨ ꯅꯨꯡꯁꯤꯅꯤ? ꯅꯪꯕꯨ ꯈꯣꯏꯗꯥꯖꯗꯅ ꯀꯅꯥꯕꯨ ꯑꯃꯨꯛ ꯈꯣꯏꯗꯥꯔꯨꯅꯤ? ꯃꯅꯤ ꯆꯤꯡꯂꯦꯟꯒꯤ ꯋꯥꯍꯩ ꯑꯗꯨꯗ ꯅꯣꯛꯐꯦꯠ ꯇꯧꯔꯒ ꯈꯜꯂꯤ꯫ ꯑꯣ, ꯇꯁꯦꯡꯅꯃꯛ ꯊꯣꯏꯕꯤꯕꯨ ꯅꯨꯡꯁꯤꯔꯦ꯫ ꯑꯩ ꯃꯈꯣꯏ ꯑꯅꯤꯒꯤ ꯃꯇꯦꯡ ꯄꯥꯡꯂꯒꯦ꯫ ꯈꯣꯟꯖꯦꯜ ꯊꯣꯛꯅ, "ꯔꯥꯖꯀꯨꯃꯥꯔ, ꯑꯩꯈꯣꯏꯅ ꯂꯥꯛꯂꯤꯕ ꯃꯇꯝ ꯑꯁꯤꯒ ꯍꯧꯖꯤꯛꯁꯦ ꯊꯦꯡꯖꯤꯜꯂꯛꯑꯦ꯫ ꯀꯣꯅꯨꯡꯗ ꯏꯅꯤꯡꯊꯧꯒ ꯏꯃꯥ ꯃꯍꯥꯔꯥꯅꯤꯒꯅ ꯔꯥꯖꯀꯨꯃꯥꯔꯕꯨ ꯊꯤꯔꯝꯃꯒꯅꯤ꯫ ꯍꯜꯂꯁꯤꯔꯥ?" "ꯇꯥ ꯃꯅꯤ, ꯉꯥꯏꯍꯥꯛ ꯂꯩꯈꯤꯁꯤꯕ꯫ ꯑꯩꯗꯤ ꯃꯐꯝ ꯑꯁꯤꯗ ꯑꯁꯨꯝ ꯂꯩꯅꯤꯡꯂꯦ꯫ ꯍꯣꯔꯦꯟ ꯑꯩ ꯐꯖꯅ ꯍꯥꯏꯔꯒꯦ ꯏꯃꯥ ꯃꯍꯥꯔꯥꯅꯤꯗ꯫" ꯃꯅꯤ ꯋꯥ ꯃꯈꯥ ꯇꯥꯕ ꯉꯝꯗ ꯇꯨꯃꯤꯟꯅ ꯂꯦꯞꯇꯨꯅ ꯂꯩ꯫ ꯆꯤꯡꯂꯦꯟꯗꯤ ꯑꯁꯤꯒꯨꯝꯕ ꯑꯆꯤꯛꯄ ꯐꯖꯔꯕ ꯃꯐꯝ ꯑꯁꯤꯗ ꯂꯩꯕ ꯄꯥꯝꯖꯕꯒ, ꯊꯃꯣꯏꯅ ꯈꯣꯏꯗꯥꯖꯕꯤ ꯅꯨꯖꯥ ꯃꯍꯥꯛꯅꯒ ꯃꯤꯠꯃꯥꯡꯗ ꯂꯩꯕꯒ, ꯆꯤꯡꯂꯦꯟꯒꯤ ꯊꯃꯣꯏꯗ ꯉꯁꯤꯒꯤ ꯅꯨꯃꯤꯠ ꯑꯁꯤꯃꯗꯤ ꯑꯄꯦꯟꯕꯒꯤ ꯑꯄꯦꯟꯕ ꯉꯥꯛꯇ ꯑꯣꯏꯈ꯭ꯔꯦ꯫ ꯅꯨꯃꯤꯠꯅ ꯃꯌꯨꯝ ꯆꯪꯂꯝꯗꯥꯏ ꯃꯇꯝ ꯑꯣꯏꯁꯤꯜꯂꯛꯇꯨꯅ ꯊꯣꯏꯕꯤꯒ ꯅꯥꯎꯕꯤꯒ ꯆꯠꯀꯗꯕꯒꯤ ꯇꯧꯕꯗꯨ ꯎꯕꯗ ꯆꯤꯡꯂꯦꯟꯅ ꯍꯥꯏꯔꯛꯏ, "ꯇꯥ ꯃꯅꯤ, ꯆꯠꯂꯁꯤ꯫" ꯃꯅꯤ ꯆꯤꯡꯂꯦꯟꯅ ꯇꯧꯔꯤꯕ ꯑꯗꯣ ꯂꯣꯏꯅ ꯎꯏ, ꯈꯪꯏ꯫ ꯀꯔꯤꯁꯨ ꯍꯥꯏꯗ ꯆꯤꯡꯂꯦꯟꯒꯤ ꯃꯇꯨꯡ ꯏꯟꯗꯨꯅ ꯆꯠꯂꯤ꯫ ꯊꯣꯏꯕꯤꯍꯣꯏꯒꯤ ꯃꯥꯡ ꯑꯣꯏꯔꯞ ꯆꯠꯂꯤ꯫ ꯃꯈꯣꯡ ꯃꯈꯨꯠ ꯂꯩꯈꯣꯝ ꯉꯥꯛꯇ, ꯈ꯭ꯋꯥꯡꯗꯅ ꯈ꯭ꯋꯥꯡꯆꯦꯠ ꯂꯥꯛ, ꯀꯣꯛꯇꯅ ꯐꯤ ꯑꯃꯁꯨ ꯌꯦꯠꯂꯤ꯫ ꯑꯁꯤꯒꯨꯝꯕ ꯊꯣꯏꯕꯤꯒꯤ ꯐꯤꯕꯝ, ꯃꯁꯛ ꯃꯇꯧ ꯏꯆꯝ ꯆꯝꯖꯕ ꯑꯁꯤꯅ ꯆꯤꯡꯂꯦꯟꯒꯤ ꯊꯃꯣꯏꯕꯨ ꯍꯦꯟꯅ ꯈꯨꯗꯨꯝ ꯆꯟꯈ꯭ꯔꯦ꯫ ꯊꯣꯏꯕꯤꯅ ꯅꯥꯎꯕꯤꯗ ꯊꯋꯥꯏ ꯋꯥꯅ ꯀꯔꯤꯒꯨꯝꯕ ꯈꯔ ꯍꯥꯏꯔꯤ, ꯑꯗꯨꯕꯨ ꯇꯥꯗ꯭ꯔꯦ ꯂꯥꯞꯅ ꯆꯠꯄꯅ꯫ ꯆꯤꯡꯂꯦꯟ ꯈꯪꯅꯤꯡꯂꯗꯨꯅ ꯈꯔ ꯃꯅꯥꯛ ꯅꯛꯁꯤꯟꯗꯨꯅ ꯆꯠꯂꯤ꯫ ꯅꯥꯎꯕꯤꯅ, "ꯅꯣꯏ ꯅꯗꯣꯝꯆꯥꯅ ꯉꯥꯡꯕꯤꯗꯣꯏꯅꯦ ꯇꯧꯔꯤꯁꯦ, ꯉꯥꯁꯤ ꯌꯣꯜꯍꯧꯗ꯭ꯔꯗꯤ ꯀꯃꯥꯏꯅ ꯇꯧꯅꯤ? ꯆꯦꯡ ꯂꯩꯍꯧꯗꯦ ꯍꯥꯏꯕꯅꯤꯅ, ꯑꯁ, ꯂꯥꯏ ꯈꯣꯏꯔꯝꯕ ꯆꯠꯂꯤꯉꯩꯗ ꯉꯥ ꯐꯥꯕꯁꯨ ꯊꯦꯡꯗꯣꯛꯈ꯭ꯔꯦ꯫ ꯍꯜꯂꯛꯄꯁꯨ ꯊꯦꯡꯂꯦ꯫ ꯑꯩꯈꯣꯏꯈꯛ ꯐꯥꯕꯁꯨ ꯅꯠꯇꯦ, ꯉꯥꯁꯦ ꯃꯌꯥꯝ ꯑꯃ ꯐꯥꯅꯔꯤ꯫ ꯁꯦꯟꯖꯥꯎ ꯄꯥꯏꯕ ꯄꯥꯏꯕꯤ ꯂꯥꯛꯑꯗꯤ ꯐꯅꯤꯗ꯫" ꯋꯥꯍꯩꯗꯨ ꯆꯤꯡꯂꯦꯟ ꯇꯥꯔꯦ꯫ ꯃꯅꯤꯗ ꯌꯦꯡꯂꯛꯏ꯫ ꯃꯅꯤ ꯆꯤꯡꯂꯦꯟꯒꯤ ꯃꯤꯠꯌꯦꯡꯒꯤ ꯑꯥꯔꯊ ꯈꯪꯂꯗꯨꯅ ꯍꯥꯏꯔꯛꯏ, "ꯅꯥꯎꯕꯤ ꯅꯠꯇ꯭ꯔꯣ?" ꯅꯥꯎꯕꯤꯒ ꯊꯣꯏꯕꯤꯒ ꯇꯨꯡ ꯑꯣꯟꯊꯣꯔꯛꯏ꯫ ꯊꯣꯏꯕꯤꯗꯤ ꯆꯤꯡꯂꯦꯟ ꯎꯕꯗ ꯏꯀꯥꯏꯔꯗꯨꯅ ꯇꯨꯃꯤꯟꯅ ꯂꯨꯛꯊꯈꯤ꯫ ꯅꯨꯖꯥ ꯑꯣꯏꯕꯤ ꯊꯃꯣꯏ ꯑꯁꯤꯅꯁꯨ ꯄꯥꯈꯪ ꯃꯥꯕꯨ ꯈꯣꯏꯗꯥꯖꯈ꯭ꯔꯕ ꯃꯥꯜꯂꯤ꯫ ꯅꯥꯎꯕꯤꯅ ꯇꯨꯃꯤꯟꯅ ꯆꯤꯔꯣꯜ ꯇꯧꯔꯛꯏ, "ꯅꯨꯄꯤ, ꯋꯥꯔꯨꯅꯨ꯫ ꯂꯥꯛꯏꯁꯦ ꯅꯤꯡꯊꯧ ꯃꯆꯥꯅꯨꯄꯥꯅꯤ꯫ ꯑꯩ ꯉꯥꯁꯦ ꯌꯣꯟꯁꯤꯟꯒꯦ꯫" "ꯇꯧꯅꯨ ꯑꯗꯨꯃꯥꯏꯅ, ꯑꯩ ꯏꯀꯥꯏꯌꯦ꯫" "ꯏꯀꯥꯏꯔꯗꯤ ꯅꯌꯨꯝꯗ ꯃꯤꯋꯥ ꯇꯥꯕ ꯇꯥꯕꯅꯤ꯫" ꯑꯁꯤ ꯍꯥꯏꯔꯒ ꯈꯨꯝꯂꯛꯏ, "ꯍꯩꯃꯥ, ꯇꯥ ꯃꯅꯤ!" ꯆꯤꯡꯂꯦꯟꯗ ꯊꯧꯒꯜꯂꯣꯟ ꯎꯠꯇꯨꯅ ꯀꯧꯔꯛꯏ, "ꯔꯥꯖꯀꯨꯃꯥꯔ, ꯑꯩꯈꯣꯏꯒꯤ ꯏꯇꯥ ꯑꯁꯤꯒꯤ ꯉꯥꯁꯦ ꯂꯩꯕꯤꯈ꯭ꯔꯣ꯫ ꯍꯣꯏ, ꯀꯣꯅꯨꯡꯗꯕꯨꯗꯤ ꯑꯍꯥꯎꯕ ꯆꯥꯔꯒ ꯂꯩꯕꯅꯤ, ꯇꯉꯥꯏ ꯐꯗꯕꯒꯤ ꯇꯧꯖꯕꯅꯤ, ꯋꯥꯔꯧꯕꯤꯔꯣꯏ꯫" ꯊꯣꯏꯕꯤꯅ, "ꯀꯩꯅꯣ ꯅꯪ ꯍꯥꯏꯗꯨꯕꯣ?" ꯃꯅꯤ ꯅꯣꯛꯇꯨꯅ ꯆꯤꯡꯂꯦꯟꯒꯤ ꯃꯍꯨꯠ ꯃꯥꯅ ꯑꯣꯏꯅ ꯈꯨꯝꯂꯛꯂꯝꯃꯤ, "ꯍꯣꯏ, ꯍꯣꯏ, ꯀꯗꯥꯏ ꯉꯥꯗꯣ? ꯂꯣꯏꯅ ꯍꯦꯛ ꯂꯧꯍꯧꯔꯒꯦ꯫ ꯁꯦꯜꯕꯨ ꯀꯌꯥꯅꯣ?" ꯅꯥꯎꯕꯤꯅ, "ꯂꯨꯄꯥ 25 ꯄꯤꯕꯤꯔꯝꯃꯣ꯫" "ꯁꯦ, ꯏꯁ, ꯉꯥꯁꯤꯗꯤ ꯑꯣꯟꯊꯣꯛꯅ ꯌꯥꯝꯈ꯭ꯔꯦꯗ꯫" "ꯌꯥꯝꯕꯅꯤ꯫ ꯊꯣꯏꯕꯤꯁꯦ ꯉꯥ ꯐꯥꯕ ꯌꯥꯝꯅ ꯍꯩꯕꯅꯤ꯫ ꯑꯩꯗꯤ ꯌꯥꯝꯗꯦ꯫ ꯍꯣꯔꯦꯟ ꯉꯥꯔꯧ ꯑꯣꯏꯅ ꯆꯥꯔꯨꯗꯣꯏꯅꯤ, ꯌꯥꯝꯗꯕꯩ꯫" ꯊꯣꯏꯕꯤꯅ, "ꯇꯥ ꯃꯅꯤ, ꯉꯥꯁꯨ ꯂꯩꯕꯤꯔꯦ꯫ ꯌꯥꯝ ꯅꯨꯡꯉꯥꯏꯖꯔꯦ꯫ ꯅꯆꯟ ꯑꯩꯈꯣꯏ ꯈꯤꯇꯪ ꯊꯦꯡꯈ꯭ꯔꯦ꯫ ꯍꯥꯟꯖꯔꯝꯃꯒꯦ꯫ ꯔꯥꯖꯀꯨꯃꯥꯔ, ꯑꯩꯈꯣꯏ ꯆꯠꯆꯔꯒꯦ꯫" ꯑꯁꯤ ꯍꯥꯏꯔꯝꯂꯒ ꯆꯠꯈꯤ꯫ ꯆꯤꯡꯂꯦꯟ ꯋꯥꯍꯩ ꯑꯃꯠꯇꯗꯤ ꯍꯥꯏꯍꯧꯗ꯭ꯔꯦ꯫ ꯃꯈꯣꯏꯁꯨ ꯀꯣꯅꯨꯡ ꯇꯝꯅ ꯍꯜꯂꯛꯂꯝꯃꯤ꯫ "ꯇꯥ ꯃꯅꯤ, ꯉꯥꯁꯦ ꯅꯪ ꯌꯨꯝꯗ ꯍꯣꯔꯦꯟ ꯍꯟꯈꯤꯕꯗ ꯄꯨꯖꯈ꯭ꯔꯣ꯫" ꯃꯅꯤꯅ, "ꯔꯥꯖꯀꯨꯃꯥꯔ, ꯉꯥꯁꯦ ꯊꯣꯏꯕꯤꯒꯤ ꯃꯈꯨꯠꯃꯛꯅ ꯐꯥꯕ ꯉꯥꯅꯤ꯫" ꯆꯤꯡꯂꯦꯟ ꯉꯥ ꯑꯗꯨꯗ ꯃꯨꯟꯅ ꯌꯦꯡꯉꯤ꯫ ꯇꯁꯦꯡꯅ ꯆꯤꯡꯂꯦꯟꯗꯤ ꯉꯥ ꯆꯥꯗꯦ꯫ ꯑꯗꯨꯅ ꯉꯥꯏꯍꯥꯛ ꯀꯥꯎꯊꯣꯛꯂꯨꯕꯅꯤ, ꯊꯣꯏꯕꯤꯅ ꯐꯥꯔꯛꯄꯅꯤ ꯍꯥꯏꯕ ꯑꯁꯤ ꯅꯤꯡꯁꯤꯡꯂꯛꯄꯗ ꯉꯥ ꯑꯁꯤꯗ ꯃꯨꯟꯅ ꯌꯦꯡꯂꯤꯕꯅꯤ꯫ ꯊꯃꯣꯏꯗ, "ꯅꯨꯖꯥ, ꯅꯪꯅ ꯈꯣꯏꯗꯥꯅ ꯐꯥꯔꯛꯄ ꯉꯥ ꯑꯁꯦ ꯉꯁꯤꯗꯤ ꯄꯥꯈꯪ ꯑꯩꯅ ꯆꯥꯔꯒꯦ꯫" ꯈꯣꯟꯖꯦꯜ ꯊꯣꯛꯅ ꯍꯥꯏꯔꯛꯏ, "ꯇꯥꯃꯅꯤ, ꯉꯥꯁꯦ ꯆꯥꯔꯒ ꯍꯟꯈ꯭ꯔꯣ ꯉꯁꯤꯗꯤ ꯌꯨꯝꯗ꯫" ꯑꯁꯤ ꯍꯥꯏꯔꯒ ꯀꯣꯅꯨꯡ ꯇꯝꯅ ꯍꯜꯂꯛꯂꯝꯃꯤ꯫ ꯃꯃꯥ ꯃꯍꯥꯔꯥꯅꯤꯅ ꯃꯆꯥ ꯂꯥꯛꯄ ꯎꯕꯗ ꯍꯥꯏꯔꯛꯏ, "ꯅꯪꯕꯨ ꯉꯁꯥꯏ ꯃꯈꯩ ꯀꯗꯥꯏꯗ ꯂꯩꯔꯨꯒꯦ? ꯂꯥꯟꯃꯤ ꯀꯅꯥꯁꯨ ꯌꯥꯎꯗ ꯆꯠꯂꯤꯕ ꯑꯁꯤꯕꯨ ꯀꯔꯤꯒꯤꯅꯣ? ꯏꯃꯥꯗꯤ ꯅꯨꯡꯁꯥ ꯊꯤꯔꯨꯔꯦ꯫" "ꯏꯃꯥ, ꯀꯔꯤꯒꯤ ꯂꯥꯟꯃꯤꯅꯣ? ꯇꯥꯃꯅꯤꯁꯨ ꯌꯥꯎꯔꯤꯕ ꯑꯁꯤꯗꯤ꯫" ꯑꯁꯤ ꯍꯥꯏꯔꯒ ꯃꯍꯥꯛꯀꯤ ꯀꯥꯗ ꯆꯪꯂꯛꯏ꯫ ꯃꯥꯒꯤ ꯇꯨꯝꯐꯝ ꯀꯥ ꯂꯩꯔꯤꯕ ꯑꯗꯨꯗ ꯆꯪꯉꯛꯇꯨꯅ ꯂꯣꯡꯅ ꯍꯤꯞꯊꯩ꯫ ꯁꯣꯔ ꯑꯁꯥꯡꯕ ꯑꯃ ꯍꯣꯟꯗꯣꯛꯇꯨꯅ ꯃꯃꯤꯠ ꯑꯅꯤꯗꯣ ꯎꯏꯁꯤꯟꯗꯨꯅ ꯆꯤꯝꯕꯥꯟ ꯑꯗꯣ ꯅꯣꯛꯐꯦꯠ ꯇꯧꯔꯤ꯫ ꯉꯁꯥꯏ ꯎꯈꯤꯕ ꯊꯣꯏꯕꯤꯒꯤ ꯁꯛꯇꯝ ꯑꯗꯨꯕꯨ ꯃꯃꯤꯠꯇ ꯎꯔꯛꯏ꯫ ꯇꯨꯝꯂꯝꯕꯗꯒꯤ ꯐꯨꯛ ꯍꯧꯒꯠꯇꯨꯅ ꯃꯥꯒꯤ ꯇꯣꯈꯥꯏꯅ ꯀꯅꯥ ꯆꯪꯍꯟꯗ ꯄꯤꯛꯇꯛꯅ ꯂꯩꯔꯤꯕ ꯀꯥ ꯃꯆꯥ ꯑꯗꯨꯗ ꯆꯪꯂꯛꯏ꯫ ꯐꯝꯐꯝ ꯂꯩꯔꯤꯕ ꯑꯗꯨꯗ ꯐꯝꯊꯗꯨꯅ ꯋꯥꯈꯜ ꯉꯥꯏꯍꯥꯛ ꯈꯜꯂꯤ꯫ ꯅꯥꯀꯟꯗ ꯐꯖꯔꯕ ꯕꯥꯁꯤ ꯑꯃ ꯂꯩꯔꯤꯕ ꯑꯗꯣ ꯂꯧꯗꯨꯅ ꯑꯃꯨꯛꯇꯪ ꯁꯣꯔ ꯆꯥꯅꯤꯡ ꯇꯥꯅ ꯍꯣꯟꯗꯣꯛꯏ꯫ ꯊꯣꯡꯅꯥꯎ ꯃꯅꯥꯛꯇ ꯆꯪꯁꯤꯟꯗꯨꯅ ꯕꯥꯁꯤ ꯑꯗꯣ ꯁꯨꯔ ꯇꯥꯅ ꯈꯣꯡꯂꯛꯏ꯫ ꯅꯥꯀꯟꯗ ꯆꯦꯜꯂꯤꯕ ꯇꯨꯔꯦꯜꯒꯤ ꯏꯆꯦꯜꯒꯤ ꯃꯈꯣꯜ, ꯕꯥꯁꯤꯒꯤ ꯅꯨꯡꯁꯤꯔꯕ ꯈꯣꯟꯖꯦꯜ, ꯁꯟꯙ꯭ꯌꯥ ꯌꯥꯆꯪꯂꯛꯄꯒꯤ ꯏꯪ ꯏꯪ ꯂꯥꯎꯕ ꯅꯨꯡꯁꯤꯠ, ꯀꯌꯥꯗ ꯄꯨꯛꯅꯤꯡ ꯁꯨꯝꯍꯠꯂꯤꯕ꯫ ꯕꯥꯁꯤꯒꯤ ꯁꯨꯔꯅ ꯂꯥꯞꯅ ꯄꯨꯔꯛꯇꯨꯅ ꯊꯣꯏꯕꯤꯒꯤ ꯅꯥꯄꯗ ꯌꯩꯔꯔꯤ꯫ ꯊꯃꯣꯏ ꯑꯅꯤ ꯄꯥꯎ ꯐꯥꯎꯅꯕ꯭ꯔꯥ? ꯃꯅꯥꯛꯇ ꯂꯩꯔꯤꯕ ꯃꯇꯥꯅꯥꯎꯕꯤꯗ ꯍꯥꯏꯔꯛꯂꯝꯃꯤ꯫ "ꯌꯥꯝꯅ ꯅꯨꯡꯁꯤꯕ ꯕꯥꯁꯤꯒꯤ ꯃꯈꯣꯜ ꯑꯃ ꯇꯥꯏ꯫" "ꯑꯩꯗꯤ ꯇꯥꯗꯦꯅ꯫" "ꯀꯩꯅꯣ, ꯅꯪ ꯇꯁꯦꯡꯅꯃꯛ ꯇꯥꯗꯕ꯭ꯔꯥꯅꯦ?" "ꯎꯝ, ꯇꯥꯗꯦ ꯑꯩ ꯇꯁꯦꯡꯅ꯫" "ꯊꯣꯏꯕꯤ, ꯅꯪ ꯉꯥꯎꯗꯣꯔꯕ꯭ꯔꯥ ꯈꯪꯗꯦꯗ꯫" "ꯑꯁ, ꯅꯪꯁꯤꯗꯤ꯫ ꯊꯦꯡꯉꯦ, ꯅꯪꯁꯨ ꯌꯨꯝꯗ ꯍꯜꯂꯣ꯫ ꯑꯩꯁꯨ ꯏꯗꯣꯝꯆꯥ ꯂꯥꯛꯑꯗꯤ ꯉꯥꯡꯕꯗ ꯂꯣꯏꯔꯅꯤ꯫" "ꯍꯣꯏ, ꯍꯣꯏ, ꯑꯩ ꯆꯠꯂꯒꯦ꯫ ꯅꯪ ꯌꯨꯝꯗ ꯁꯨꯝ ꯂꯩꯍꯧꯔꯣ꯫ ꯊꯤꯟꯗꯣꯛꯂꯅꯣ, ꯑꯩ ꯑꯗꯨꯝ ꯆꯠꯈ꯭ꯔꯒꯦ꯫" "ꯍꯣꯏ, ꯍꯣꯏ꯫" ꯊꯣꯏꯕꯤ ꯃꯇꯣꯝꯗ ꯂꯩꯕ ꯃꯇꯝꯗ ꯈꯜꯂꯤ, "ꯏꯇꯤꯛ ꯏꯄꯥ ꯆꯥꯗ ꯑꯩꯅ ꯀꯩꯒꯤꯅꯣ ꯊꯃꯣꯏ ꯑꯁꯤꯗ ꯐꯥꯎꯔꯤꯕ ꯏꯍꯨꯜ ꯑꯁꯤꯕꯣ?" ꯁꯣꯝꯗ ꯀꯣꯅꯨꯡꯗꯅꯤ꯫ ꯆꯤꯡꯂꯦꯟꯅ ꯈꯣꯡꯂꯛꯂꯤꯕ ꯕꯥꯁꯤꯒꯤ ꯅꯨꯡꯁꯤꯔꯕ ꯁꯨꯔꯗ ꯅꯤꯡꯊꯧ ꯃꯅꯥꯏ ꯃꯁꯦꯟ ꯂꯥꯟꯃꯤꯁꯤꯡ ꯑꯉꯝ ꯑꯊꯧ ꯈꯔꯗꯤ ꯕꯥꯁꯤꯒꯤ ꯅꯨꯡꯁꯤꯔꯕ ꯁꯨꯔꯗ ꯉꯥꯎꯗꯨꯅ ꯎꯏꯕꯨ ꯎꯏꯊꯔꯛꯑꯝꯃꯤ꯫ ꯃꯃꯥ ꯃꯍꯥꯔꯥꯅꯤ ꯃꯆꯥꯒꯤ ꯑꯁꯤꯒꯨꯝꯂꯕ ꯃꯇꯧ ꯑꯁꯤꯗ ꯃꯍꯥꯛꯁꯨ ꯀꯔꯤꯁꯨ ꯑꯄꯟꯕ ꯑꯌꯦꯠꯄ ꯄꯤꯗ ꯇꯨꯃꯤꯟꯅ ꯂꯩ꯫ ꯑꯗꯨꯕꯨ ꯃꯄꯥ ꯅꯤꯡꯊꯧꯗꯤ ꯇꯁꯦꯡꯅ ꯁꯥꯎꯔꯦ꯫ ꯁꯣꯝꯗ ꯑꯔꯨꯕ ꯋꯥ ꯈꯔ ꯈꯟꯅꯕꯗꯣ ꯌꯥꯗ꯭ꯔꯦ꯫ ꯃꯅꯥꯏ ꯑꯃ ꯊꯥꯗꯨꯅ ꯃꯆꯥꯅꯨꯄꯥꯅ ꯈꯣꯡꯂꯛꯂꯤꯕ ꯕꯥꯁꯤ ꯑꯁꯤ ꯂꯦꯞꯄꯨ ꯍꯥꯏꯔꯨꯆꯣ ꯍꯥꯏꯅ ꯊꯥꯔꯛꯏ꯫ ꯃꯅꯥꯏ ꯑꯗꯨꯅ ꯑꯁꯨꯝꯅ ꯈꯜꯂꯤ, "ꯀꯩꯅꯣ ꯏꯅꯤꯡꯊꯧ ꯑꯁꯤꯕꯨ? ꯑꯁꯨꯛ ꯅꯨꯡꯁꯤꯕ ꯕꯥꯁꯤꯒꯤ ꯁꯨꯔ ꯑꯁꯤꯕꯨ ꯇꯥꯅꯤꯡꯗꯦ ꯍꯥꯏꯔꯤꯕ ꯑꯁꯦ? ꯉꯥꯎꯔꯕ ꯏꯅꯤꯡꯊꯧꯅꯤ꯫" ꯃꯥꯅ ꯂꯥꯛꯄ ꯑꯗꯨ ꯎꯕꯗ ꯃꯅꯤꯅ ꯍꯪꯂꯛꯂꯝꯃꯤ꯫ ꯃꯅꯥꯏ ꯑꯗꯨꯅ ꯆꯤꯡꯂꯦꯟꯒꯤ ꯃꯅꯥꯛꯇꯅꯤ, ꯅꯤꯡꯊꯧꯅ ꯊꯥꯔꯛꯄꯅꯤ ꯍꯥꯏꯕ ꯑꯁꯤ ꯇꯥꯕꯗ ꯃꯅꯤꯅ ꯂꯣꯏꯅ ꯈꯪꯂꯦ꯫ ꯑꯇꯣꯞꯄ ꯃꯤ ꯆꯪꯂꯕꯗꯤ ꯆꯤꯡꯂꯦꯟ ꯁꯥꯎꯔꯅꯤ ꯈꯪꯗꯨꯅ ꯍꯥꯏꯔꯛꯂꯝꯃꯤ, "ꯏꯅꯤꯡꯊꯧꯗ ꯑꯩꯅ ꯑꯣꯏꯅ ꯍꯥꯏꯖꯔꯒꯦ ꯍꯥꯏꯅ ꯇꯝꯂꯨꯔꯣ꯫ ꯅꯍꯥꯛ ꯆꯠꯂꯣ, ꯅꯊꯧ ꯇꯧꯔꯨꯔꯣ꯫" ꯃꯅꯤ ꯆꯤꯡꯂꯦꯟꯒꯤ ꯃꯅꯥꯛꯇ ꯆꯪꯉꯛꯏ꯫ ꯃꯅꯤ ꯆꯪꯂꯛꯄ ꯎꯕꯗ ꯆꯤꯡꯂꯦꯟ ꯕꯥꯁꯤ ꯈꯣꯡꯂꯝꯕ ꯑꯗꯨ ꯂꯦꯞꯇꯨꯅ ꯍꯥꯏꯔꯛꯏ, "ꯇꯥ ꯃꯅꯤ, ꯀꯩ ꯂꯩꯔꯦ?" ꯃꯅꯤ ꯆꯤꯡꯂꯦꯟꯗ ꯃꯄꯥ ꯅꯤꯡꯊꯧꯅ ꯍꯥꯏꯔꯛꯂꯤꯕ ꯋꯥ ꯑꯗꯣ ꯇꯝꯂꯕꯗꯤ ꯁꯥꯎꯔꯅꯤ ꯈꯪꯗꯨꯅ ꯑꯇꯣꯞꯄ ꯋꯥ ꯑꯣꯏꯅ ꯍꯧꯗꯣꯔꯛꯏ꯫ "ꯔꯥꯖꯀꯨꯃꯥꯔꯒꯤ ꯕꯥꯁꯤꯒꯤ ꯁꯨꯔ ꯑꯁꯦ ꯑꯣꯟꯊꯣꯛꯅ ꯅꯨꯡꯁꯤ, ꯑꯣꯟꯊꯣꯛꯅ ꯍꯩꯅ ꯅꯨꯡꯁꯤꯅ ꯈꯣꯡꯏ꯫ ꯕꯥꯁꯤꯒꯤ ꯅꯨꯡꯁꯤꯔꯕ ꯁꯨꯔ ꯑꯁꯤꯅ ꯑꯩ ꯃꯐꯝ ꯑꯁꯤꯗ ꯆꯪꯂꯛꯄꯅꯤ꯫ ꯔꯥꯖꯀꯨꯃꯥꯔꯗ ꯍꯥꯏꯗ ꯆꯪꯉꯛꯑꯦ ꯍꯥꯏꯗꯨꯅ ꯑꯩꯕꯨ ꯁꯥꯎꯕꯤꯕ ꯇꯧꯕꯤꯒꯅꯨ꯫" "ꯇꯥ ꯃꯅꯤ, ꯆꯪꯉꯣ, ꯐꯝꯃꯣ꯫ ꯉꯁꯤꯗꯤ ꯑꯩꯁꯦ ꯀꯩꯅꯣꯝꯃ ꯏꯇꯧ ꯇꯧꯏ꯫ ꯄꯨꯛꯅꯤꯡ ꯋꯥꯈꯜꯁꯦ ꯏꯅꯧꯗ ꯅꯧꯊꯣꯛꯏ꯫ ꯑꯗꯣ ꯀꯩꯒꯤꯅꯣ ꯍꯥꯏꯕꯗꯤ ꯑꯩꯁꯨ ꯈꯪꯗꯦ꯫ ꯔꯥꯖꯀꯨꯃꯥꯔ, ꯑꯩ ꯀꯔꯤꯒꯨꯝꯕ ꯋꯥ ꯑꯃꯠꯇ ꯍꯥꯏꯖꯒꯦ꯫ ꯂꯥꯟꯅ ꯈꯟꯒꯗ꯭ꯔꯥ ꯍꯥꯏꯕꯗꯤ ꯈꯪꯗ꯭ꯔꯦ꯫" "ꯇꯥ ꯃꯅꯤ, ꯆꯤꯡꯅꯕ ꯂꯩꯇ ꯍꯦꯛꯇ ꯍꯥꯏꯕꯤꯌꯨ꯫" "ꯔꯥꯖꯀꯨꯃꯥꯔꯅ ꯇꯁꯦꯡꯅꯃꯛ ꯊꯣꯏꯕꯤꯕꯨ ꯄꯥꯝꯕꯤꯕ꯭ꯔꯥ?" "ꯇꯥ ꯃꯅꯤ, ꯋꯥꯍꯪ ꯑꯁꯤꯕꯨ ꯀꯩꯗꯧꯕ ꯌꯥꯎꯒꯦ?" "ꯑꯩꯅ ꯁꯨꯝ ꯈꯪꯅꯤꯡꯗꯨꯅ ꯍꯪꯖꯕꯅꯤ꯫ ꯈꯪꯗꯦ, ꯄꯨꯟꯁꯤꯗ ꯑꯩ ꯅꯨꯖꯥ ꯀꯅꯥ ꯑꯃꯠꯇꯒꯤ ꯋꯥꯈꯜ ꯈꯟꯈꯤꯕ ꯂꯩꯇ꯭ꯔꯤ꯫ ꯄꯨꯛꯅꯤꯡꯅ ꯈꯣꯏꯗꯥꯖꯕꯁꯨ ꯂꯩꯈꯤꯗ꯭ꯔꯤ꯫ ꯑꯗꯨꯕꯨ ꯊꯣꯏꯕꯤ ꯎꯔꯨꯕ ꯃꯤꯀꯨꯞ ꯑꯁꯤꯗꯗꯤ ꯑꯩꯒꯤ ꯋꯥꯈꯜ ꯑꯁꯦ ꯀꯔꯤꯒꯨꯝꯕ ꯑꯃ ꯇꯧꯔꯦ꯫ ꯄꯨꯛꯅꯤꯡ ꯑꯁꯦ ꯏꯔꯥꯡ ꯂꯥꯡꯕꯒꯨꯝ ꯇꯧꯔꯤ꯫ ꯅꯨꯡꯁꯤꯕ ꯍꯥꯏꯕꯗꯣ ꯑꯣꯏꯔꯕ ꯃꯥꯜꯂꯤ꯫ ꯑꯩ ꯊꯣꯏꯕꯤꯕꯨ ꯅꯨꯡꯁꯤ꯫" ꯋꯥꯍꯩ ꯑꯁꯦ ꯇꯥꯕꯗ ꯃꯅꯤ ꯅꯣꯛꯐꯦꯠ ꯇꯧꯖꯩ꯫ ꯉꯥꯏꯍꯥꯛ ꯂꯩꯔꯝꯃꯒ ꯃꯅꯤꯁꯨ ꯊꯣꯛꯈ꯭ꯔꯦ꯫ ꯆꯤꯡꯂꯦꯟ ꯃꯍꯧꯁꯥꯅ ꯂꯥꯏ ꯌꯦꯛꯄ ꯑꯁꯤ ꯌꯥꯝꯅ ꯍꯩ꯫ ꯋꯥꯈꯜꯅ ꯊꯣꯏꯕꯤꯒꯤ ꯁꯛꯇꯝ ꯑꯗꯨꯕꯨ ꯁꯥꯒꯠꯂꯤ꯫ ꯉꯁꯥꯏ ꯎꯈꯤꯕ ꯊꯣꯏꯕꯤꯒꯤ ꯁꯛꯇꯝ ꯑꯗꯨꯕꯨ ꯌꯦꯛꯂꯤ, ꯈꯨꯠ ꯅꯥꯟꯅ, ꯅꯤꯡꯊꯤꯅ꯫ ꯅꯨꯃꯤꯗꯥꯡ ꯑꯍꯤꯡ ꯆꯨꯞꯄ ꯇꯨꯝꯗꯕ ꯃꯈꯩ ꯆꯤꯡꯂꯦꯟ ꯊꯣꯏꯕꯤꯒꯤ ꯁꯛꯇꯝ ꯑꯗꯨꯕꯨ ꯌꯦꯛꯂꯤ꯫ ꯃꯊꯪꯒꯤ ꯅꯨꯃꯤꯠꯅꯤ, ꯑꯌꯨꯛ ꯌꯦꯟꯗꯥ ꯑꯉꯟꯕꯅꯤ꯫ ꯆꯤꯡꯂꯦꯟ ꯑꯍꯤꯡ ꯆꯨꯞꯄ ꯇꯨꯝꯗꯕ ꯃꯈꯩ ꯊꯣꯏꯕꯤꯒꯤ ꯃꯁꯛ ꯑꯗꯨꯕꯨꯗꯤ ꯌꯦꯛꯄ ꯂꯣꯏꯁꯤꯜꯂꯕ ꯃꯥꯜꯂꯦ꯫ ꯑꯗꯨꯃꯛ ꯐꯝꯅ ꯐꯝꯅ ꯇꯨꯝꯗꯨꯅ ꯂꯩꯔꯝꯃꯤ꯫ ꯃꯍꯥꯛꯅ ꯃꯤꯀꯞ ꯊꯣꯛꯂꯛꯄꯗ ꯊꯣꯏꯕꯤꯒꯤ ꯑꯌꯦꯛꯄ ꯁꯛꯇꯝ ꯑꯗꯨꯕꯨ ꯎꯕꯗ ꯆꯤꯡꯂꯦꯟ ꯃꯣꯃꯣꯟ ꯅꯣꯛꯆꯩ꯫ ꯁꯣꯝꯗ ꯅꯤꯡꯊꯧ ꯑꯗꯣ ꯍꯔꯥꯎꯅ ꯂꯩꯔꯤ꯫ ꯃꯥꯒꯤ ꯅꯨꯄꯤ ꯃꯍꯥꯔꯥꯅꯤꯕꯨ ꯀꯧꯗꯨꯅ ꯍꯥꯏꯔꯤ, "ꯌꯦꯡꯉꯣꯏ, ꯍꯌꯦꯡ ꯑꯁꯦ ꯑꯩꯒꯤ ꯃꯔꯨꯞ ꯑꯗꯣ ꯃꯐꯝ ꯑꯁꯤꯗ ꯃꯆꯥꯅꯨꯄꯤ ꯂꯥꯡꯂꯦꯟꯕꯨ ꯄꯨꯗꯨꯅ ꯂꯥꯛꯀꯗꯧꯔꯤ꯫ ꯑꯗꯨꯅ ꯂꯩꯕꯥꯛ ꯄꯨꯝꯖꯥꯎ ꯊꯤꯟꯗꯨꯅ ꯆꯥꯎꯔꯕ ꯀꯨꯝꯍꯩ ꯑꯃ ꯄꯥꯡꯊꯣꯛꯀꯗꯧꯕꯅꯤ꯫" "ꯑꯗꯨꯕꯨ ꯅꯆꯥꯅꯨꯄꯥꯒꯤ ꯋꯥ ꯑꯃꯇꯪ ꯍꯥꯟꯅ ꯇꯥꯈꯤꯕꯅ ꯆꯨꯝꯂꯣꯏꯗ꯭ꯔꯣ? ꯃꯥꯒꯤꯁꯨ ꯑꯄꯥꯝ ꯄꯥꯝꯗ ꯍꯪꯕꯅ ꯐꯔꯣꯏꯗ꯭ꯔꯣ?" "ꯍꯧꯖꯤꯛ ꯃꯗꯨꯒꯤ ꯃꯇꯝ ꯅꯠꯇꯦ꯫ ꯃꯥꯅ ꯌꯥꯔꯣꯏ ꯍꯥꯏꯕꯁꯨ ꯌꯥꯔꯣꯏꯅ꯫ ꯑꯩꯅ ꯍꯥꯟꯅ ꯍꯥꯏꯈ꯭ꯔꯕ ꯅꯠꯇ꯭ꯔꯣ? ꯆꯠꯂꯣ, ꯅꯆꯥꯅꯨꯄꯥꯗ ꯋꯥꯐꯝ ꯑꯁꯦ ꯍꯥꯏꯔꯨꯆꯣ꯫" ꯃꯍꯥꯔꯥꯅꯤ ꯑꯗꯨ ꯋꯥ ꯀꯔꯤꯁꯨ ꯍꯥꯏꯔꯝꯗ ꯃꯆꯥꯅꯨꯄꯥꯒꯤ ꯃꯅꯥꯛꯇ ꯂꯥꯛꯏ꯫ "ꯆꯤꯡꯂꯦꯟ!" "ꯄꯂꯦꯝ, ꯅꯆꯥꯁꯤꯗ ꯂꯩ꯫" "ꯏꯃꯥ, ꯋꯥ ꯑꯃ ꯍꯥꯏꯒꯦ ꯇꯧꯕꯅꯤ꯫ ꯌꯦꯡꯉꯨꯏ, ꯍꯌꯦꯡꯁꯦ ꯅꯄꯥ ꯅꯤꯡꯊꯧꯒ ꯌꯥꯝꯅ ꯂꯨꯅ ꯇꯤꯟꯅꯕ ꯃꯔꯨꯞ ꯑꯃꯈꯛ ꯂꯥꯛꯀꯅꯤ꯫ ꯃꯍꯥꯛꯀꯤ ꯃꯆꯥꯅꯨꯄꯤ ꯂꯥꯡꯂꯦꯟꯒ ꯅꯪꯒꯒꯤ ꯂꯨꯍꯣꯡꯕꯒꯤ ꯋꯥꯐꯝꯒꯤ ꯑꯣꯏꯅ ꯂꯥꯛꯀꯗꯧꯔꯤꯕꯅꯤ꯫ ꯃꯁꯤꯗ ꯅꯪꯅ ꯌꯥꯅꯤꯡꯏ, ꯌꯥꯅꯤꯡꯗꯦ, ꯀꯔꯤꯝꯇ ꯍꯥꯏꯔꯛꯄ ꯌꯥꯔꯣꯏ ꯍꯥꯏꯅ ꯍꯥꯏꯔꯛꯄꯅꯤ꯫ ꯅꯄꯥ ꯅꯤꯡꯊꯧꯅ ꯁꯤꯜꯂꯤꯕ ꯂꯨꯍꯣꯡꯕꯒꯤ ꯊꯧꯔꯝ ꯑꯁꯤꯗ ꯅꯪꯅ ꯌꯥꯒꯗꯕꯅꯤ ꯍꯥꯏꯅ ꯍꯥꯏꯔꯤ꯫ ꯅꯪꯕꯨ ꯀꯔꯤ ꯈꯜꯂꯤꯕꯅꯣ?" ꯆꯤꯡꯂꯦꯟ ꯃꯃꯥ ꯃꯍꯥꯔꯥꯅꯤ ꯃꯄꯥ ꯅꯤꯡꯊꯧꯒꯤ ꯋꯥꯗꯣ ꯇꯥꯕꯗ ꯃꯍꯥꯛꯅ ꯉꯔꯥꯡꯇ ꯁꯥꯒꯠꯆꯈꯤꯕ ꯊꯣꯏꯕꯤꯒꯤ ꯑꯁꯥ ꯀꯌꯥ ꯑꯗꯨꯕꯨ ꯅꯤꯡꯁꯤꯡꯂꯛꯏ꯫ "ꯄꯂꯦꯝ, ꯅꯆꯥ ꯑꯩꯍꯥꯛꯇꯤ ꯇꯁꯦꯡꯅ ꯄꯥꯝꯖꯗꯦ꯫ ꯅꯆꯥ ꯑꯩꯅ ꯈꯣꯏꯗꯥꯖꯕꯤ, ꯄꯨꯛꯅꯤꯡꯅ ꯄꯥꯝꯖꯕ ꯅꯨꯖꯥ ꯑꯃ ꯂꯩ꯫ ꯃꯍꯥꯛ ꯅꯠꯇꯅ ꯑꯩꯗꯤ ꯂꯨꯍꯣꯡꯕ ꯉꯝꯂꯣꯏ꯫" "ꯑꯗꯨꯕꯨ ꯅꯄꯥ ꯅꯤꯡꯊꯧꯅ ꯁꯤꯜꯂꯤꯕ ꯑꯁꯤꯗꯤ ꯆꯣꯞꯄ ꯌꯥꯕ ꯅꯠꯇꯦ꯫ ꯀꯝꯗꯧꯅꯤ? ꯅꯠꯇꯦ, ꯅꯨꯖꯥ ꯑꯗꯨꯕꯨ ꯀꯅꯥꯅꯣ? ꯃꯃꯤꯡ ꯀꯔꯤ ꯀꯧꯕꯒꯦ? ꯀꯔꯝꯕ ꯂꯩꯕꯥꯛꯀꯤ ꯅꯤꯡꯊꯧꯒꯤ ꯃꯆꯥ ꯃꯁꯨꯅꯣ?" "ꯄꯂꯦꯝ, ꯑꯇꯣꯞꯄ ꯂꯩꯕꯥꯛꯀꯤ ꯅꯤꯡꯊꯧ ꯃꯆꯥ ꯃꯁꯨ ꯅꯠꯇꯦ, ꯂꯩꯕꯥꯛ ꯑꯁꯤꯗꯒꯤꯅꯤ꯫" "ꯅꯄꯥ ꯅꯤꯡꯊꯧꯗꯤ ꯅꯤꯡꯊꯧ ꯃꯆꯥꯅꯨꯄꯤ ꯅꯠꯇ꯭ꯔꯕꯗꯤ ꯌꯥꯔꯛꯑꯣꯏ꯫ ꯂꯩꯕꯥꯛ ꯑꯁꯤꯗ ꯂꯩꯕ ꯅꯨꯄꯤ ꯃꯆꯥ ꯑꯣꯏꯔꯒꯗꯤ ꯁꯣꯏꯗꯅ ꯂꯥꯏꯔꯕꯤꯗꯤ ꯑꯣꯏꯔꯝꯃꯅꯤ꯫" "ꯄꯂꯦꯝ, ꯑꯗꯨꯝꯅ ꯃꯤꯑꯣꯏꯕ ꯑꯃꯅ ꯃꯤꯑꯣꯏꯕ ꯑꯃꯗ ꯍꯟꯊꯕ ꯋꯥ ꯉꯥꯡꯕꯤꯒꯅꯨ꯫ ꯅꯆꯥ ꯄꯥꯝꯗꯦ꯫" ꯁꯣꯝꯗ ꯅꯤꯡꯊꯧꯒꯤ ꯃꯅꯥꯏ ꯈꯔ ꯄ꯭ꯔꯖꯥꯁꯤꯡ ꯇꯥꯅꯕ ꯁꯒꯣꯜ ꯇꯣꯡꯗꯨꯅ ꯂꯥꯛꯇꯨꯅ ꯗꯣꯟ ꯌꯩꯗꯨꯅ ꯂꯥꯎꯕ ꯍꯧꯔꯛꯂꯦ꯫ "ꯇꯥꯎ, ꯇꯥꯎ, ꯇꯥꯎ! ꯂꯩꯕꯥꯛ ꯑꯁꯤꯗ ꯂꯩꯔꯤꯕ ꯄ꯭ꯔꯖꯥ ꯄꯨꯝꯅꯃꯛ ꯂꯣꯏꯅ ꯇꯥꯎ! ꯍꯌꯦꯡꯒꯤ ꯅꯨꯃꯤꯠ ꯑꯁꯤꯗ ꯂꯩꯕꯥꯛ ꯑꯁꯤꯗ ꯂꯩꯔꯤꯕ ꯖꯒꯣꯏ ꯏꯁꯩ ꯍꯩꯔꯕꯁꯤꯡ ꯀꯣꯅꯨꯡꯗ ꯂꯥꯛꯇꯨꯅ ꯖꯒꯣꯏ ꯏꯁꯩ ꯁꯛꯇꯨꯅ ꯑꯇꯣꯞꯄ ꯂꯩꯕꯥꯛꯀꯤ ꯅꯤꯡꯊꯧ ꯑꯃꯗꯤ ꯃꯍꯥꯛꯀꯤ ꯃꯆꯥꯅꯨꯄꯤ ꯔꯥꯖꯀꯨꯃꯥꯔꯤ ꯂꯥꯡꯂꯦꯟ ꯂꯥꯛꯄ ꯑꯁꯤꯗ ꯁꯔꯨꯛ ꯌꯥꯅꯕ ꯍꯥꯏꯖꯔꯤ꯫ ꯅꯤꯡꯊꯧ ꯀꯣꯅꯨꯡꯗ ꯑꯆꯧꯕ ꯂꯩꯕꯥꯛꯀꯤ ꯑꯣꯏꯕ ꯀꯨꯝꯍꯩ ꯑꯃꯁꯨ ꯄꯥꯡꯊꯣꯛꯀꯗꯧꯔꯤ꯫ ꯇꯥꯎ, ꯇꯥꯎ! ꯖꯒꯣꯏ ꯏꯁꯩꯒꯤ ꯊꯧꯔꯝ ꯑꯗꯨ ꯄꯥꯡꯊꯣꯛꯄ ꯂꯣꯏꯔꯒ ꯃꯅꯥ ꯃꯊꯨꯝ ꯃꯇꯤꯛ ꯆꯥꯅ ꯄꯤꯒꯅꯤ ꯍꯥꯏꯅ ꯅꯤꯡꯊꯧꯅ ꯄꯥꯎꯖꯦꯟꯖꯔꯛꯏ꯫ ꯇꯥꯎ, ꯇꯥꯎ, ꯇꯥꯗꯕꯁꯨ ꯇꯥꯍꯧꯔꯣ꯫" ꯁꯣꯝꯗ ꯊꯣꯏꯕꯤꯒꯤ ꯃꯗꯣꯝꯆꯥ ꯑꯗꯨꯗꯤ ꯄꯥꯎꯖꯦꯜ ꯑꯗꯨ ꯇꯥꯕꯗ ꯊꯣꯏꯕꯤꯗ ꯌꯥꯝꯅ ꯈꯣꯟꯖꯦꯜ ꯈꯔ ꯌꯥꯛꯂꯞ ꯇꯧꯅ ꯍꯥꯏꯔꯛꯏ, "ꯍꯦ, ꯃꯤꯅꯥꯏ ꯅꯨꯄꯤ, ꯇꯥꯕ꯭ꯔꯥ ꯑꯁꯦ? ꯍꯥꯏꯔꯤꯕ ꯑꯁꯦ? ꯅꯤꯡꯊꯧꯅ ꯃꯅꯥ ꯃꯊꯨꯝ ꯄꯤꯔꯤꯅꯤ ꯂꯥꯎꯔꯤꯁꯦ꯫ ꯅꯪ ꯖꯒꯣꯏ ꯁꯥꯕ ꯌꯥꯝꯅ ꯍꯩꯗꯥꯏ? ꯍꯌꯦꯡ ꯀꯣꯅꯨꯡꯗ ꯆꯠꯇꯨꯅ ꯖꯒꯣꯏ ꯁꯥꯒꯗꯕꯅꯤ, ꯈꯪꯉꯕ?" ꯊꯣꯏꯕꯤꯅ, "ꯀꯩꯅꯣ ꯏꯗꯣꯝꯆꯥ? ꯑꯩꯗꯤ ꯉꯝꯖꯔꯣꯏ꯫" "ꯀꯔꯤꯒꯤ ꯉꯝꯂꯣꯏꯗꯣꯏꯅꯣ, ꯍꯥ? ꯅꯊꯤꯕꯣꯡꯗꯣ ꯀꯅꯥꯅ ꯊꯥꯛꯀꯦ? ꯊꯕꯛꯅ ꯁꯨꯅꯤꯡꯗ꯭ꯔꯤꯕ ꯆꯥꯕꯅ ꯐꯔꯤꯕ ꯅꯪ ꯑꯃꯀꯣ꯫ ꯑꯩꯅꯦ ꯍꯥꯏꯅꯤꯡꯗꯦ꯫ ꯍꯌꯦꯡ ꯖꯒꯣꯏ ꯍꯦꯛ ꯁꯥꯕ ꯆꯠꯇ꯭ꯔꯕ ꯅꯪ ꯌꯨꯝꯁꯤꯗ ꯂꯩꯕ ꯌꯥꯔꯣꯏ꯫ ꯃꯁꯤ, ꯃꯁꯤ!" ꯑꯁꯤ ꯍꯥꯏꯔꯒ ꯊꯣꯏꯕꯤꯒꯤ ꯃꯀꯣꯛꯇ ꯀꯥꯛꯁꯤ ꯍꯠꯂꯝꯃꯤ꯫ ꯊꯣꯏꯕꯤ ꯃꯄꯤ ꯏꯔꯥ ꯆꯦꯟꯅ ꯂꯩꯔꯤ꯫ ꯅꯥꯎꯕꯤ ꯂꯥꯛꯇꯨꯅ ꯑꯃꯨꯛ ꯍꯥꯏꯔꯛꯏ, "ꯊꯣꯏꯕꯤ, ꯉꯁꯥꯏ ꯍꯥꯏꯔꯤꯕꯗꯣ ꯇꯥꯍꯧꯕ꯭ꯔꯥ? ꯍꯌꯦꯡꯅꯦ, ꯑꯩꯈꯣꯏ ꯑꯅꯤ ꯖꯒꯣꯏ ꯁꯥꯕ ꯆꯠꯁꯤꯀꯣ꯫ ꯑꯁ, ꯅꯤꯡꯊꯧꯒꯤ ꯀꯣꯅꯨꯡꯗ ꯃꯌꯥꯝ ꯃꯃꯥꯡꯗ ꯖꯒꯣꯏ ꯁꯥꯗꯣꯏꯅꯤ, ꯀꯦꯊꯔꯒ꯫ ꯑꯗꯩ ꯃꯅꯥ ꯃꯊꯨꯝꯁꯨ ꯐꯪꯗꯣꯏꯕ꯫ ꯑꯇꯣꯞꯄ ꯂꯩꯕꯥꯛꯀꯤ ꯃꯁꯛ ꯃꯇꯧ ꯐꯖꯕꯤ ꯔꯥꯖꯀꯨꯃꯥꯔꯤꯒꯤ ꯃꯁꯛꯁꯨ ꯎꯕ ꯐꯪꯂꯅꯤ꯫ ꯆꯠꯁꯤꯀꯣ?" "ꯑꯩ ꯇꯜꯂꯦꯗ, ꯏꯀꯥꯏ꯫" "ꯀꯔꯤꯒꯤ ꯏꯀꯥꯏꯗꯣꯏꯅꯣ? ꯅꯠꯇꯦ, ꯅꯪꯕꯨ ꯀꯞꯄꯤꯔꯕ? ꯅꯣꯏ ꯏꯗꯣꯝꯆꯥꯅꯒ ꯉꯥꯡꯉꯤꯔꯣ ꯑꯃꯨꯛ?" "ꯉꯥꯡꯗꯦꯗ꯫" ꯊꯣꯏꯕꯤ ꯇꯁꯦꯡꯅ ꯀꯣꯅꯨꯡꯗ ꯆꯠꯅꯤꯡꯂꯝꯗꯦ꯫ ꯆꯤꯡꯂꯦꯟꯕꯨꯁꯨ ꯊꯣꯏꯕꯤꯅ ꯇꯁꯦꯡꯅ ꯅꯨꯡꯁꯤꯕ ꯊꯃꯣꯏꯗ ꯐꯥꯎꯈ꯭ꯔꯕꯅꯤ꯫ ꯀꯔꯝꯅ ꯀꯣꯅꯨꯡꯗ ꯆꯠꯇꯨꯅ ꯆꯤꯡꯂꯦꯟꯒꯤ ꯃꯥꯡꯗ, ꯃꯌꯥꯝ ꯃꯥꯡꯗ ꯖꯒꯣꯏ ꯁꯥꯊꯦꯛ ꯇꯝꯗꯨꯅ ꯁꯥꯔꯨꯅꯤ? ꯂꯥꯛꯀꯗꯧꯔꯤꯕ ꯔꯥꯖꯀꯨꯃꯥꯔꯤ ꯑꯗꯨꯒ ꯆꯤꯡꯂꯦꯟꯒꯒꯤ ꯃꯇꯧ ꯑꯗꯣ ꯌꯦꯡꯕ ꯉꯝꯒꯗ꯭ꯔꯥ? ꯁꯦꯠꯅꯕ ꯐꯤꯔꯣꯜꯁꯨ ꯅꯤꯡꯊꯤꯅ ꯐꯖꯕ ꯑꯃꯠꯇ ꯂꯩꯇꯕꯅ ꯊꯣꯏꯕꯤ ꯆꯠꯅꯤꯡꯂꯝꯗꯦ꯫ ꯊꯣꯏꯕꯤꯅ ꯀꯔꯤꯁꯨ ꯍꯥꯏꯗ ꯃꯪꯂꯒ ꯂꯩꯕ ꯑꯁꯤꯗ ꯅꯥꯎꯕꯤꯅ ꯑꯃꯨꯛꯀꯁꯨ ꯍꯟꯖꯤꯟꯅ ꯍꯥꯏꯔꯛꯏ, "ꯅꯪꯕꯨ ꯌꯥꯔꯣ ꯀꯩꯗꯧꯒꯦ? ꯅꯠꯇ꯭ꯔꯒꯅ ꯁꯦꯠꯅꯕ ꯐꯤꯔꯣꯜꯒꯤ ꯋꯥꯔꯣ? ꯑꯩꯒꯤꯗꯒꯤ ꯂꯧꯔꯒ ꯁꯦꯠꯂꯣꯕ ꯀꯣ꯫ ꯍꯌꯦꯡ ꯌꯥꯎꯔꯨꯁꯦꯕ ꯀꯣ꯫" ꯊꯣꯏꯕꯤ ꯅꯥꯎꯕꯤꯅ ꯍꯥꯏꯃꯟꯕꯗꯒꯤ ꯌꯥꯅꯤꯡꯗ ꯌꯥꯅꯤꯡꯗ ꯍꯣꯏ ꯍꯥꯏꯅ ꯍꯥꯏꯔꯛꯂꯝꯃꯤ꯫ ꯊꯣꯡꯖꯤꯟꯗ ꯂꯨꯝꯗꯨꯅ ꯂꯣꯟꯅ ꯇꯥꯔꯤꯕ ꯊꯣꯏꯕꯤꯒꯤ ꯃꯗꯣꯝꯆꯥꯗꯣ ꯅꯣꯛꯐꯦꯠ ꯇꯧꯔꯒ ꯊꯣꯛꯈꯤ꯫ ꯁꯣꯝꯗ ꯆꯤꯡꯂꯦꯟ ꯃꯄꯥ ꯅꯤꯡꯊꯧꯒ ꯆꯤꯟꯗꯥ ꯄꯥꯎꯗꯥꯅꯗꯨꯅ ꯈꯠꯅꯔꯤ꯫ "ꯍꯩ, ꯅꯪꯅ ꯌꯥꯅꯤꯡꯗ꯭ꯔꯤꯕ ꯑꯁꯦ ꯀꯔꯤꯒꯤꯅꯣ, ꯍꯥ? ꯂꯥꯏꯔ ꯆꯨꯗꯠꯅꯕꯤ ꯑꯗꯨꯒꯤꯗꯃꯛꯇꯔꯥ ꯂꯨꯍꯣꯡꯕꯁꯦ ꯄꯥꯝꯗ꯭ꯔꯤꯕ?" ꯆꯤꯡꯂꯦꯟ ꯃꯄꯥ ꯅꯤꯡꯊꯧꯒꯤ ꯋꯥꯍꯩ ꯑꯗꯨꯗ ꯍꯥꯏꯔꯛꯏ, "ꯅꯨꯡꯁꯤꯕꯗ ꯂꯥꯏꯔ ꯏꯅꯥꯛ ꯈꯨꯟꯕ ꯈꯥꯏꯗꯦ꯫ ꯑꯩꯍꯥꯛ ꯏꯄꯥ ꯅꯤꯡꯊꯧꯒꯤ ꯃꯆꯥꯅꯨꯄꯥꯅꯤ꯫ ꯑꯩꯒꯤꯕꯨ ꯀꯔꯤ ꯋꯥꯠꯀꯦ? ꯑꯗꯨꯅ ꯃꯥꯕꯨ ꯑꯩꯒꯤ ꯅꯨꯄꯤ ꯑꯣꯏꯅ ꯀꯣꯅꯨꯡ ꯑꯁꯤꯗ ꯄꯨꯁꯤꯜꯂꯛꯄꯗ ꯀꯔꯤꯁꯨ ꯃꯌꯦꯡ ꯇꯥꯔꯣꯏ꯫ ꯏꯄꯥ ꯅꯤꯡꯊꯧꯒꯤ ꯃꯥꯏ ꯌꯦꯡꯂꯒ ꯑꯩ ꯍꯌꯦꯡꯒꯤ ꯊꯧꯔꯝ ꯑꯁꯤꯕꯨꯗꯤ ꯌꯥꯎꯖꯔꯒꯦ꯫ ꯃꯇꯨꯡ ꯇꯥꯕꯗꯤ ꯅꯆꯥꯒꯤ ꯗꯥꯏ ꯂꯩꯇꯦ꯫" ꯆꯤꯡꯂꯦꯟ ꯑꯁꯤ ꯍꯥꯏꯔꯝꯂꯒ ꯊꯣꯛꯈꯤ꯫ ꯃꯄꯥ ꯅꯤꯡꯊꯧ ꯑꯗꯨꯁꯨ ꯃꯅꯥ ꯄꯥꯏꯕ ꯌꯥꯗ ꯁꯥꯎꯗꯨꯅ ꯂꯩꯔꯤ꯫ ꯁꯣꯝꯗ ꯑꯇꯣꯞꯄ ꯂꯩꯕꯥꯛꯀꯤ ꯅꯤꯡꯊꯧ ꯑꯗꯨꯅ ꯑꯁꯨꯝꯅ ꯃꯆꯥꯅꯨꯄꯤ ꯂꯥꯡꯂꯦꯟꯗ ꯍꯥꯏꯔꯛꯂꯝꯃꯤ, "ꯌꯦꯡꯉꯣꯏ, ꯍꯌꯦꯡꯁꯦ ꯅꯪ ꯋꯥꯉꯥꯡ ꯁꯉꯥꯡ ꯕꯦꯕꯥꯔ ꯂꯩꯅ ꯉꯥꯡꯒꯗꯕꯅꯤꯀꯣ꯫ ꯅꯪꯒꯤꯅꯦ, ꯃꯤꯉꯣꯟꯗ ꯋꯥ ꯉꯥꯡꯕ ꯃꯇꯝꯗ ꯊꯛꯁꯤ ꯈꯥꯁꯤ ꯂꯩꯇꯕ ꯋꯥꯉꯥꯡꯗꯣ, ꯑꯗꯨꯗꯤ ꯌꯥꯔꯣꯏꯀꯣ꯫" "ꯍꯣꯏ, ꯑꯩ ꯈꯪꯉꯤ꯫" ꯂꯥꯡꯂꯦꯟꯁꯤ ꯃꯁꯛ ꯃꯇꯧ ꯐꯖꯕ ꯅꯠꯇꯦ, ꯀꯨꯆꯨꯁꯨ ꯃꯨꯏ꯫ ꯔꯥꯖꯀꯨꯃꯥꯔꯤꯅꯤ ꯍꯥꯏꯕꯒꯤ ꯃꯇꯥꯒꯨꯝ ꯋꯥꯉꯥꯡ ꯁꯉꯥꯡꯁꯨ ꯃꯤꯉꯣꯟꯗ ꯐꯖꯅ ꯑꯃꯠꯇ ꯍꯦꯛ ꯉꯥꯡꯂꯝꯗꯦ꯫ ꯃꯈꯣꯏꯒꯤ ꯄ꯭ꯔꯖꯥꯁꯤꯡꯅꯁꯨ ꯂꯥꯡꯂꯦꯟ ꯑꯁꯦ ꯀꯤ ꯍꯪꯒꯣꯏ꯫ ꯃꯥꯒꯤ ꯃꯄꯥ ꯅꯤꯡꯊꯧ ꯑꯁꯤꯗꯤ ꯑꯆꯥꯎ ꯑꯔꯝ ꯄꯥꯝꯗꯕ ꯑꯃ ꯑꯣꯏꯔꯝꯃꯤ꯫ ꯂꯥꯡꯂꯦꯟ ꯃꯤꯡꯁꯦꯜ ꯃꯃꯥꯡꯗ ꯂꯦꯞꯇꯨꯅ ꯃꯥꯒꯤ ꯃꯁꯛ ꯑꯗꯨꯕꯨ ꯌꯦꯡꯂꯤ꯫ "ꯑꯩꯒꯤ ꯁꯛꯁꯦ ꯐꯖꯩꯗ꯫ ꯑꯩꯕꯨ ꯎꯔꯒ ꯁꯣꯏꯗꯅ ꯔꯥꯖꯀꯨꯃꯥꯔ ꯆꯤꯡꯂꯦꯟꯅ ꯑꯩꯕꯨ ꯄꯥꯝꯕꯤꯅꯤꯗ꯫ ꯀꯥꯟꯅꯗꯦ꯫ ꯍꯌꯦꯡ ꯑꯩ ꯀꯔꯤ ꯐꯤꯖꯣꯜ ꯁꯦꯠꯁꯤꯒꯦ? ꯑꯩꯒꯤ ꯏꯃꯥꯟꯅꯕꯤꯁꯤꯡꯗ ꯈꯜꯍꯟꯒꯦꯕꯨ ꯇꯜꯂꯦ꯫ ꯑꯩꯅ ꯑꯣꯏꯅ ꯈꯜꯂꯒꯦꯗ꯫ ꯇꯞ ꯇꯥꯏꯈꯩ ꯀꯦꯁꯤꯜꯂꯒ ꯆꯠꯂꯒ ꯂꯣꯏꯔꯦ, ꯑꯩ ꯐꯖꯩ ꯍꯥꯏꯅꯕ꯫" ꯑꯁꯨꯝꯅ ꯃꯈꯣꯏꯁꯨ ꯅꯣꯡꯉꯥꯟꯕ ꯉꯥꯏꯗꯨꯅ ꯂꯥꯛꯅꯕ ꯁꯦꯝ ꯁꯥꯔꯝꯃꯤ꯫ ꯆꯤꯡꯂꯦꯟ ꯀꯅꯥ ꯎꯍꯟꯗ ꯑꯊꯦꯡꯕ ꯑꯍꯤꯡꯗ ꯂꯣꯟꯅ ꯀꯅꯥ ꯈꯪꯍꯟꯗ ꯊꯣꯏꯕꯤꯒꯤ ꯃꯌꯨꯝ ꯃꯥꯏꯀꯩ ꯇꯝꯅ ꯂꯥꯛꯂꯝꯃꯤ꯫ ꯊꯣꯏꯕꯤ ꯃꯥꯡꯒꯣꯜꯗ ꯐꯝꯗꯨꯅ ꯇꯨꯃꯤꯟꯅ ꯊꯣꯛꯂꯤꯕ ꯊꯥꯖ ꯑꯗꯨꯕꯨ ꯌꯦꯡꯗꯨꯅ ꯂꯩꯔꯤ꯫ ꯆꯤꯡꯂꯦꯟ ꯊꯣꯏꯕꯤꯍꯣꯏꯒꯤ ꯊꯣꯡꯒꯥꯜꯗ ꯆꯪꯂꯛꯇꯨꯅ ꯊꯣꯏꯕꯤꯅ ꯐꯝꯗꯨꯅ ꯂꯩꯔꯤꯕ ꯑꯗꯨ ꯎꯔꯦ꯫ ꯀꯔꯝꯅ ꯀꯧꯁꯤꯒꯦ ꯍꯥꯏꯗꯨꯅ ꯈꯜꯂꯤ꯫ ꯇꯟꯖꯥ ꯑꯁꯤꯗ ꯊꯣꯏꯕꯤꯗꯣ ꯊꯣꯡꯒꯥꯜ ꯇꯝꯅ ꯀꯔꯤ ꯋꯥꯈꯜ ꯈꯜꯂꯨꯔꯕꯅꯣ ꯈꯪꯗꯦ, ꯊꯣꯛꯂꯛꯂꯝꯃꯤ꯫ ꯑꯊꯦꯡꯕ ꯑꯍꯤꯡ ꯑꯁꯤꯗ ꯑꯀꯤꯕ ꯐꯥꯎꯗ꯭ꯔꯕ ꯃꯥꯜꯂꯦ꯫ ꯆꯤꯡꯂꯦꯟ ꯂꯣꯟꯅ ꯇꯨꯃꯤꯟ ꯊꯣꯏꯕꯤꯒꯤ ꯃꯇꯨꯡꯗꯒꯤ ꯃꯆꯤꯟ ꯃꯦꯟꯁꯤꯜꯂꯛꯏ꯫ ꯊꯣꯏꯕꯤ ꯈꯪꯗꯨꯅ ꯀꯤꯕꯣꯏ ꯀꯩꯕꯣꯏ ꯂꯥꯎꯖꯒꯦ ꯇꯧꯕ ꯑꯗꯣ ꯃꯆꯤꯟ ꯃꯦꯟꯈ꯭ꯔꯦ꯫ ꯆꯤꯡꯂꯦꯟꯅ ꯇꯞꯅ, "ꯊꯣꯏꯕꯤ, ꯑꯩꯅꯤ, ꯆꯤꯡꯂꯦꯟ, ꯂꯥꯎꯒꯅꯨ꯫" ꯊꯣꯏꯕꯤ ꯆꯤꯡꯂꯦꯟꯅꯦ ꯍꯥꯏꯕꯗꯒꯤ ꯇꯨꯃꯤꯟꯅ ꯂꯩꯈ꯭ꯔꯦ꯫ ꯆꯤꯡꯂꯦꯟ ꯈꯔ ꯆꯠꯊꯣꯛꯅ ꯂꯦꯞꯇꯨꯅ ꯍꯥꯏꯔꯛꯏ, "ꯊꯣꯏꯕꯤ, ꯍꯌꯦꯡꯁꯦ ꯑꯩ..." ꯋꯥꯗꯣ ꯍꯥꯏꯗ꯭ꯔꯤꯉꯩ ꯊꯣꯏꯕꯤꯅ, "ꯔꯥꯖꯀꯨꯃꯥꯔ, ꯀꯝꯗꯧꯅ ꯃꯐꯝ ꯑꯁꯤꯗ ꯂꯥꯛꯏꯅꯣ, ꯑꯊꯦꯡꯕ ꯑꯍꯤꯡ ꯑꯁꯤꯗ?" "ꯅꯪꯕꯨ ꯅꯨꯡꯁꯤꯕꯒꯤꯗꯃꯛ ꯑꯩ ꯑꯐ ꯐꯠꯇ ꯈꯪꯗꯕ ꯃꯈꯩ ꯂꯥꯛꯏꯕ ꯑꯁꯤꯅꯤ꯫ ꯊꯣꯏꯕꯤ, ꯇꯁꯦꯡꯅ ꯑꯩ ꯅꯪꯕꯨ ꯅꯨꯡꯁꯤ꯫ ꯅꯪꯅꯁꯨ ꯑꯩꯒꯤ ꯅꯨꯡꯁꯤꯕ ꯑꯁꯤꯕꯨ ꯌꯥꯕꯤꯌꯨ꯫" "ꯔꯥꯖꯀꯨꯃꯥꯔ, ꯑꯩꯗꯤ ꯂꯥꯏꯔꯕꯤꯅꯤ꯫ ꯀꯔꯝꯅ ꯋꯥꯐꯝ ꯑꯁꯤꯗ ꯑꯩꯅ ꯌꯥꯒꯗꯣꯏꯅꯣ?" "ꯊꯣꯏꯕꯤ, ꯑꯩꯗꯤ ꯑꯗꯨꯝꯅ ꯑꯍꯦꯟꯕ ꯑꯔꯪ ꯑꯔꯥꯛꯇ ꯉꯥꯎꯕ ꯅꯨꯄꯥꯗꯣ ꯑꯩꯗꯤ ꯅꯠꯇꯦ꯫ ꯊꯣꯏꯕꯤ, ꯑꯩꯅ ꯇꯥꯅꯤꯡꯕꯗꯤ ꯅꯪꯅ ꯅꯨꯡꯁꯤ ꯅꯨꯡꯁꯤꯗꯦ ꯍꯥꯏꯕ ꯋꯥꯍꯩ ꯑꯗꯨꯅꯤ꯫" ꯊꯣꯏꯕꯤ ꯏꯀꯥꯏꯗꯨꯅ ꯍꯥꯏꯐꯝ ꯇꯧꯐꯝ ꯈꯪꯗ ꯇꯨꯃꯤꯟꯅ ꯂꯦꯞꯇꯨꯅ ꯂꯩ꯫ ꯆꯤꯡꯂꯦꯟ ꯇꯞꯅ ꯅꯨꯡꯉꯥꯏꯇꯅ ꯍꯥꯏꯔꯛꯏ, "ꯊꯣꯏꯕꯤ, ꯑꯩꯒꯤ ꯄꯨꯟꯁꯤꯗ ꯅꯨꯄꯤ ꯑꯃꯠꯇ ꯀꯣꯏꯔꯛꯇꯦ꯫ ꯅꯨꯡꯁꯤꯕ ꯑꯄꯥꯝꯕꯁꯨ ꯐꯥꯎꯔꯨꯗꯦ꯫ ꯏꯃꯤꯠꯁꯤꯅ ꯅꯨꯖꯥ ꯀꯅꯥ ꯑꯃꯠꯇ ꯌꯦꯡꯂꯛꯇꯦ꯫ ꯑꯗꯨꯕꯨ ꯅꯪꯒꯤ ꯁꯛꯇꯝ, ꯅꯪꯒꯤ ꯏꯆꯝ ꯆꯝꯖꯕ ꯅꯇꯧꯅ ꯑꯩꯒꯤ ꯊꯃꯣꯏꯕꯨ ꯄꯨꯡꯁꯨꯝ ꯁꯨꯝꯈꯤꯕꯅꯤ꯫ ꯅꯪꯅ ꯌꯥꯗ꯭ꯔꯕꯗꯤ ꯑꯩ ꯆꯠꯂꯒꯦ꯫" ꯊꯣꯏꯕꯤ ꯆꯤꯡꯂꯦꯟꯕꯨ ꯀꯣꯟꯁꯤꯟꯗꯨꯅ ꯍꯥꯏꯔꯛꯏ, "ꯑꯩꯁꯨ ꯅꯪꯕꯨ ꯅꯨꯡꯁꯤ, ꯔꯥꯖꯀꯨꯃꯥꯔ꯫ ꯑꯗꯨꯕꯨ ꯑꯩꯗꯤ..." "ꯋꯥ ꯃꯈꯥ ꯇꯥꯔꯅꯨ꯫ ꯅꯪꯒꯤ ꯅꯨꯡꯁꯤ ꯍꯥꯏꯕ ꯋꯥꯍꯩ ꯑꯁꯤꯅ ꯑꯩ ꯍꯌꯦꯡꯒꯤ ꯑꯩꯒꯤ ꯂꯥꯟꯐꯝ ꯑꯁꯤꯗ ꯃꯥꯏ ꯄꯥꯛꯆꯕ ꯑꯣꯏꯖꯒꯦ꯫" ꯑꯁꯤ ꯍꯥꯏꯔꯝꯂꯒ ꯆꯠꯈ꯭ꯔꯦ꯫ ꯊꯣꯏꯕꯤ ꯇꯧꯔꯤꯕ ꯃꯇꯧ ꯑꯁꯤꯗ ꯒ꯭ꯌꯥꯟ ꯃꯦꯟ ꯇꯥꯗ꯭ꯔꯦ꯫ ꯑꯗꯨꯕꯨ ꯊꯃꯣꯏꯒꯤ ꯑꯁꯦꯡꯕ ꯅꯨꯡꯁꯤꯕꯒꯤ ꯋꯥꯍꯩ ꯑꯁꯤꯃꯗꯤ ꯇꯥꯍꯧꯔꯦ, ꯍꯥꯏꯍꯧꯔꯦ꯫ ꯃꯊꯪꯒꯤ ꯅꯨꯃꯤꯠꯅꯤ꯫ ꯀꯣꯅꯨꯡ ꯑꯁꯦ ꯏꯔꯥꯡ ꯂꯥꯡꯏ꯫ ꯃꯤꯌꯥꯝ ꯁꯨꯅ ꯇꯤꯜꯂꯔꯦ꯫ ꯑꯇꯣꯞꯄ ꯂꯩꯕꯥꯛꯀꯤ ꯅꯤꯡꯊꯧ ꯑꯃꯗꯤ ꯃꯆꯥꯅꯨꯄꯤ ꯂꯥꯛꯂꯔꯦ꯫ ꯂꯥꯡꯂꯦꯟꯒꯤ ꯃꯁꯛ ꯑꯁꯤꯗꯤ ꯃꯤꯌꯥꯝꯗ ꯎꯠꯊꯣꯛꯇꯦ꯫ "ꯍꯧꯖꯤꯛ ꯑꯩꯒꯤ ꯅꯨꯡꯁꯤꯖꯔꯕ ꯄ꯭ꯔꯖꯥꯁꯤꯡ, ꯑꯩꯒꯤ ꯃꯔꯨꯞ ꯅꯤꯡꯊꯧ ꯑꯃꯗꯤ ꯏꯆꯥ ꯂꯥꯡꯂꯦꯟ ꯂꯥꯛꯂꯦ꯫ ꯃꯤꯀꯨꯞ ꯈꯔꯗꯤ ꯅꯈꯣꯏ ꯅꯈꯣꯏꯒꯤ ꯐꯖꯔꯕ ꯏꯁꯩ ꯑꯃꯗꯤ ꯖꯒꯣꯏ ꯁꯥꯕ ꯍꯧꯕꯤꯔꯣ꯫" ꯃꯌꯥꯝꯗꯨ ꯃꯥꯒꯤ ꯃꯥꯒꯤ ꯍꯩꯖ ꯍꯩꯖꯕ ꯖꯒꯣꯏ ꯏꯁꯩ ꯅꯤꯡꯊꯧꯒꯤ ꯃꯃꯥꯡꯗ ꯎꯠꯂꯤ꯫ ꯑꯁꯨꯝꯅ ꯂꯩꯔꯤꯉꯩ ꯂꯥꯡꯂꯦꯟꯅ, "ꯆꯤꯡꯂꯦꯟꯗꯤ?" ꯂꯥꯡꯂꯦꯟꯒꯤ ꯃꯄꯥ ꯅꯤꯡꯊꯧꯅ, "ꯅꯪꯕꯨ ꯊꯛꯁꯤ ꯈꯥꯁꯤ ꯂꯩꯅ ꯉꯥꯡꯉꯨꯅꯦ꯫ ꯂꯩꯔꯤꯕꯁꯦ ꯅꯤꯡꯊꯧ ꯃꯍꯥꯔꯥꯅꯤ, ꯆꯤꯡꯂꯦꯟꯒꯤ ꯃꯃꯥ ꯃꯄꯥ꯫" ꯃꯍꯥꯔꯥꯅꯤꯅ, "ꯂꯩ ꯂꯩ, ꯊꯣꯛꯂꯛꯑꯅꯤ꯫" ꯋꯥꯈꯜꯗꯅ ꯑꯁꯨꯝꯅ ꯈꯜꯂꯤ, "ꯀꯔꯤꯅꯣ ꯅꯨꯄꯤ ꯃꯆꯥ ꯑꯁꯤꯒꯤ ꯈꯣꯟꯗꯥ ꯑꯁꯤꯗꯤ? ꯃꯁꯛꯁꯨ ꯐꯖꯅ ꯎꯠꯇꯦ, ꯐꯤ ꯑꯁꯤꯅ ꯈꯨꯝꯖꯤꯜꯂꯤ꯫" ꯃꯄꯨꯔꯣꯏꯕ ꯅꯤꯡꯊꯧ ꯑꯗꯨꯅꯁꯨ ꯈꯖꯤꯛꯇꯤ ꯈꯟꯈꯤ, "ꯀꯩꯅꯣ ꯃꯁꯛ ꯃꯁꯥ ꯎꯠꯇ꯭ꯔꯤꯕ ꯑꯁꯤꯕꯣ?" ꯇꯟꯖꯥ ꯑꯁꯤꯗ ꯆꯤꯡꯂꯦꯟ ꯊꯣꯛꯂꯛꯑꯝꯃꯤ꯫ "ꯌꯦꯡꯉꯣꯏ, ꯏꯄꯥꯒꯤ ꯆꯤꯡꯂꯦꯟ, ꯂꯥꯛꯏꯕ ꯑꯁꯦ ꯑꯩꯒꯤ ꯃꯔꯨꯞꯅꯤ꯫ ꯃꯍꯥꯛꯀꯤ ꯃꯆꯥꯅꯨꯄꯤ ꯂꯥꯡꯂꯦꯟ ꯍꯥꯏꯕꯗꯨꯅ ꯃꯥꯅꯤ꯫ ꯏꯕꯦꯝꯃ, ꯏꯕꯦꯝꯃ ꯂꯥꯡꯂꯦꯟꯒ ꯁꯛ ꯁꯥ ꯈꯪꯅꯧ꯫" ꯃꯍꯥꯔꯥꯅꯤꯅ ꯆꯤꯡꯅꯅ ꯍꯥꯏꯔꯛꯏ, "ꯐꯤ ꯈꯨꯝꯂꯤꯕ ꯑꯁꯤꯕꯨ ꯀꯔꯤꯒꯤꯅꯣ? ꯂꯧꯊꯣꯛꯎꯗꯅ꯫" ꯂꯥꯡꯂꯦꯟ ꯄꯥꯈꯠꯇꯨꯅ ꯋꯥꯍꯩ ꯋꯥꯇꯥ ꯑꯗꯣ ꯃꯥꯒꯤ ꯍꯩꯅꯕꯤꯔꯣꯝꯗ ꯍꯥꯏꯔꯛꯏ꯫ "ꯀꯩꯅꯣ? ꯑꯩꯒꯤ ꯐꯤꯁꯦ ꯂꯧꯊꯣꯛꯄ ꯌꯥꯗꯦ!" ꯑꯇꯣꯞꯄ ꯅꯤꯡꯊꯧ ꯑꯗꯨꯗꯤ ꯃꯆꯥꯅꯨꯄꯤꯒꯤ ꯃꯇꯧ ꯑꯁꯤꯗ ꯏꯀꯥꯏꯕꯅ ꯂꯣꯏꯔꯕꯅꯤ꯫ ꯑꯗꯨꯕꯨ ꯂꯥꯡꯂꯦꯟ ꯐꯤ ꯂꯧꯊꯣꯛꯇ ꯌꯥꯗ꯭ꯔꯗꯨꯅ ꯂꯧꯊꯣꯔꯛꯏ꯫ ꯂꯥꯡꯂꯦꯟꯒꯤ ꯀꯨꯆꯨ ꯑꯃꯗꯤ ꯃꯁꯛꯇꯨ ꯎꯕꯗ ꯆꯤꯡꯂꯦꯟꯒꯤ ꯃꯃꯥ ꯃꯄꯥꯗꯤ ꯀꯔꯤꯅꯣꯃ ꯇꯧꯈ꯭ꯔꯦ꯫ ꯑꯗꯨꯕꯨ ꯍꯥꯏꯅꯈꯤꯕ ꯋꯥ ꯉꯥꯛꯄ ꯑꯣꯏꯅ ꯃꯍꯥꯔꯥꯅꯤꯅ ꯑꯁꯨꯝꯅ ꯍꯥꯏꯔꯛꯂꯝꯃꯤ, "ꯂꯥꯡꯂꯦꯟ, ꯌꯦꯡꯉꯣꯏ, ꯑꯩꯉꯣꯟꯗ ꯏꯃꯥ ꯍꯥꯏꯅ ꯀꯧꯀꯣ ꯉꯁꯤꯗꯒꯤ꯫" "ꯀꯥꯏꯗꯩꯅꯣ? ꯏꯃꯥꯁꯨ ꯅꯠꯇꯅ ꯀꯃꯥꯏ ꯀꯧꯗꯣꯏꯅꯣ?" ꯈꯣꯟꯖꯦꯜꯃꯛꯅꯦ ꯍꯥꯏꯗꯣꯔꯛꯏꯕ ꯋꯥꯅꯦ, ꯃꯁꯛꯅꯦ꯫ ꯑꯆꯥꯎ ꯑꯔꯝ ꯄꯥꯝꯕ ꯆꯤꯡꯂꯦꯟꯒꯤ ꯃꯄꯥ ꯅꯤꯡꯊꯧꯗꯤ ꯇꯁꯦꯡꯅ ꯄꯥꯝꯗ꯭ꯔꯦ꯫ ꯂꯩꯕꯥꯛ ꯃꯤꯌꯥꯝ ꯈꯪꯗ꯭ꯔꯤꯉꯩ, ꯆꯣꯞꯅꯗ꯭ꯔꯤꯉꯩ ꯍꯥꯏꯗꯣꯛꯍꯧꯔꯒꯦ ꯍꯥꯏꯅ ꯈꯟꯈ꯭ꯔꯦ꯫ ꯑꯗꯨꯒ ꯍꯥꯏꯔꯛꯏ, "ꯃꯔꯨꯞ, ꯑꯩꯕꯨ ꯂꯥꯟꯅ ꯈꯟꯕꯤꯅꯨ꯫ ꯏꯆꯥꯅꯨꯄꯥ ꯑꯁꯤꯒꯤ ꯈꯪꯅ ꯆꯥꯟꯅꯕ ꯂꯩ ꯈꯪꯗꯕꯗꯩ ꯑꯩꯅ ꯍꯥꯏꯔꯨꯕꯅꯤ꯫ ꯑꯩꯕꯨ ꯉꯥꯛꯄꯤꯌꯨ꯫ ꯏꯆꯥꯅꯨꯄꯥ ꯑꯁꯤꯒꯤ ꯑꯄꯥꯝꯕꯗ ꯑꯩ ꯌꯦꯠꯅꯤꯡꯗ꯭ꯔꯦ ꯂꯨꯍꯣꯡꯕꯒꯤ ꯋꯥꯐꯝ ꯑꯁꯤꯗ꯫" ꯑꯇꯣꯞꯄ ꯂꯩꯕꯥꯛꯀꯤ ꯅꯤꯡꯊꯧ ꯑꯁꯤꯁꯨ ꯃꯆꯥꯒꯤ ꯑꯁꯣꯏꯕ ꯋꯥꯉꯥꯡ ꯁꯉꯥꯡ ꯑꯃꯗꯤ ꯃꯁꯛ ꯃꯇꯧ ꯂꯣꯏꯅ ꯈꯪꯕꯅ ꯏꯀꯥꯏꯅ ꯑꯁꯨꯝꯅ ꯍꯥꯏꯔꯛꯏ, "ꯃꯔꯨꯞ, ꯀꯩꯁꯨ ꯀꯥꯏꯗꯦ꯫ ꯑꯩꯈꯣꯏ ꯃꯇꯝ ꯁꯥꯡꯅ ꯀꯨꯏꯅ ꯇꯤꯟꯅꯁꯤ, ꯂꯣꯏꯅꯁꯤ꯫ ꯏꯆꯥꯒꯤ ꯑꯄꯥꯝꯕ ꯑꯗꯨꯃꯛ ꯇꯧꯕꯤꯌꯨ꯫ ꯑꯩ ꯀꯔꯤꯁꯨ ꯑꯀꯥꯏꯕ ꯋꯥ ꯍꯥꯏꯖꯔꯣꯏ꯫ ꯑꯗꯨꯕꯨ ꯃꯔꯨꯞ, ꯑꯩꯈꯣꯏ ꯍꯟꯈ꯭ꯔꯒꯦ꯫" ꯃꯈꯣꯏ ꯑꯆꯥ ꯑꯊꯛ ꯆꯥꯃꯤꯟꯅꯗꯨꯅ ꯍꯟꯅꯕ ꯇꯧꯔꯝꯃꯤ꯫ ꯂꯥꯡꯂꯦꯟꯅ, "ꯏꯄꯥ ꯅꯤꯡꯊꯧ, ꯀꯔꯤꯅꯣ? ꯑꯩꯕꯨ ꯂꯨꯍꯣꯡꯕꯒꯤ ꯋꯥ ꯍꯥꯏꯅꯤ ꯍꯥꯏꯔꯒ ꯍꯥꯏꯗ꯭ꯔꯤꯗꯤ?" ꯅꯤꯡꯊꯧ ꯑꯗꯣ ꯃꯆꯥꯒꯤ ꯋꯥꯒꯤ ꯄꯥꯎꯈꯨꯝ ꯄꯤꯗ ꯆꯠꯅꯕ ꯊꯣꯛꯂꯛꯑꯝꯃꯤ꯫ ꯃꯈꯣꯏ ꯆꯠꯈ꯭ꯔꯕꯗ ꯆꯤꯡꯂꯦꯟꯕꯨ ꯀꯧꯁꯤꯟꯗꯨꯅ ꯍꯥꯏꯔꯛꯏ, "ꯏꯄꯥꯒꯤ ꯆꯤꯡꯂꯦꯟ, ꯉꯁꯤꯗꯩ ꯅꯪꯒꯤ ꯑꯄꯥꯝꯕ ꯅꯨꯄꯤ ꯑꯗꯣ ꯂꯨꯍꯣꯡꯂꯒꯦ꯫ ꯀꯣꯅꯨꯡ ꯑꯁꯤꯗ ꯄꯨꯔꯛꯂꯣ꯫" ꯆꯤꯡꯂꯦꯟ ꯍꯔꯥꯎꯖꯔꯝꯃꯤ ꯃꯄꯥꯒꯤ ꯋꯥ ꯑꯁꯤꯗ꯫ ꯄ꯭ꯔꯖꯥ ꯂꯩꯔꯤꯕꯁꯤꯡꯗ ꯅꯤꯡꯊꯧꯅ ꯍꯥꯏꯔꯛꯂꯝꯃꯤ, "ꯍꯧꯖꯤꯛ ꯅꯨꯃꯤꯗꯥꯡꯒꯤ ꯃꯇꯝ ꯑꯣꯏꯁꯤꯜꯂꯛꯂꯦ, ꯑꯗꯨꯅ ꯃꯅꯥ ꯃꯊꯨꯝ ꯌꯦꯟꯊꯣꯛꯂꯒꯦ꯫" ꯑꯁꯤ ꯍꯥꯏꯔꯒ ꯃꯊꯪ ꯃꯊꯪ ꯀꯧꯁꯤꯟꯕꯗ ꯊꯣꯏꯕꯤ ꯑꯃꯗꯤ ꯅꯥꯎꯕꯤ ꯌꯥꯎꯔꯛꯑꯝꯃꯤ꯫ ꯊꯣꯏꯕꯤꯒꯤ ꯃꯁꯛ ꯃꯇꯧ ꯎꯕꯗ ꯅꯤꯡꯊꯧ ꯑꯗꯣ ꯃꯃꯤꯠ ꯀꯨꯞꯇꯦ꯫ "ꯅꯨꯄꯤ ꯃꯆꯥ ꯑꯁꯤꯗꯤ ꯅꯍꯥꯟꯒꯤꯗꯨꯅꯤ꯫" ꯆꯤꯡꯂꯦꯟ ꯆꯪꯁꯤꯜꯂꯛꯇꯨꯅ ꯊꯣꯏꯕꯤꯒꯤ ꯃꯈꯨꯠ ꯄꯥꯏꯗꯨꯅ ꯃꯈꯣꯡ ꯁꯣꯛꯇꯨꯅ ꯈꯣꯏꯔꯝꯃꯤ꯫ ꯃꯃꯥ ꯃꯍꯥꯔꯥꯅꯤꯗꯁꯨ꯫ ꯊꯣꯏꯕꯤꯅ ꯅꯣꯜꯂꯨꯛꯅ, "ꯏꯅꯤꯡꯊꯧ ꯑꯃꯗꯤ ꯃꯍꯥꯔꯥꯅꯤ, ꯑꯩꯒꯤ ꯑꯁꯣꯏ ꯑꯔꯥꯟ ꯌꯥꯎꯈ꯭ꯔꯕꯁꯨ ꯉꯥꯛꯄꯤꯌꯨ꯫" ꯃꯍꯥꯔꯥꯅꯤ ꯃꯣꯃꯣꯟ ꯅꯣꯛꯇꯨꯅ, "ꯌꯥꯔꯦ, ꯌꯥꯔꯦ꯫" ꯅꯤꯡꯊꯧ ꯑꯗꯨꯅ ꯊꯣꯏꯕꯤꯒꯤ ꯋꯥꯍꯩ ꯋꯥꯇꯥ, ꯃꯁꯛ ꯃꯇꯧ ꯆꯪꯈꯣꯟꯕ ꯑꯁꯤꯗ ꯃꯃꯧ ꯑꯣꯏꯅ ꯂꯧꯁꯤꯟꯕ ꯍꯥꯏꯕ ꯑꯁꯤꯗ ꯌꯥꯔꯝꯃꯤ꯫ ꯄ꯭ꯔꯖꯥꯁꯤꯡꯗ ꯇꯥꯅꯕ ꯂꯥꯎꯔꯛꯏ, "ꯃꯥꯡꯗ ꯂꯦꯞꯂꯤꯕ ꯅꯨꯄꯤ ꯃꯆꯥ ꯑꯁꯦ ꯑꯩꯒꯤ ꯏꯃꯧ ꯑꯣꯏꯅ ꯂꯧꯁꯤꯜꯂꯕꯅꯤ꯫ ꯑꯗꯨꯒ ꯑꯩꯅ ꯑꯩꯒꯤ ꯅꯨꯡꯁꯤꯖꯔꯕ ꯄ꯭ꯔꯖꯥꯁꯤꯡꯗ ꯐꯠꯇꯕ ꯊꯕꯛ ꯀꯌꯥ ꯑꯃ ꯇꯧꯈ꯭ꯔꯦ꯫ ꯃꯗꯨꯕꯨ ꯅꯤꯡꯊꯧ ꯑꯩ ꯏꯁꯥꯃꯛꯅ ꯁꯣꯏꯈ꯭ꯔꯦ ꯍꯥꯏꯅ ꯍꯥꯏꯖꯔꯤ꯫ ꯑꯩꯒꯤ ꯑꯆꯥꯎ ꯑꯔꯝ ꯄꯥꯝꯕ ꯄꯨꯛꯆꯦꯜ ꯄꯤꯛꯄ ꯑꯁꯦ ꯉꯁꯤ ꯍꯥꯏꯕ ꯅꯨꯃꯤꯠ ꯑꯁꯤꯗꯒꯤ ꯄꯨꯝꯅꯃꯛ ꯊꯥꯗꯣꯛꯆꯔꯤ꯫ ꯑꯩꯒꯤ ꯏꯆꯥꯒꯤ ꯍꯦꯛ ꯂꯨꯍꯣꯡꯕ ꯂꯣꯏꯕꯒ ꯑꯩꯅ ꯅꯤꯡꯊꯧ ꯈꯨꯕꯝ ꯁꯤꯟꯅꯔꯒꯅꯤ ꯑꯩꯒꯤ ꯏꯆꯥ ꯆꯤꯡꯂꯦꯟꯗ꯫" ꯄ꯭ꯔꯖꯥꯁꯤꯡꯁꯨ ꯂꯣꯏꯅ ꯍꯔꯥꯎꯅꯔꯝꯃꯤ꯫ ꯅꯤꯡꯊꯧ ꯍꯔꯥꯎꯃꯟꯕꯩ ꯁꯦꯜ ꯃꯌꯥꯝ, ꯁꯅꯥ ꯂꯨꯄꯥ ꯃꯌꯥꯝ ꯑꯃ ꯄ꯭ꯔꯖꯥꯁꯤꯡꯗ ꯌꯦꯟꯊꯣꯔꯛꯏ꯫ ꯊꯣꯏꯕꯤ ꯆꯤꯡꯂꯦꯟꯒ ꯂꯨꯍꯣꯡꯂꯅꯤ ꯇꯥꯕꯗ ꯃꯗꯣꯝꯆꯥ ꯑꯗꯨꯁꯨ ꯐꯠꯇ꯭ꯔꯕ ꯋꯥꯈꯜ ꯑꯗꯣ ꯃꯥꯡꯈꯤꯗꯨꯅ ꯊꯣꯏꯕꯤꯕꯨ ꯅꯨꯡꯁꯤꯕ ꯐꯥꯎꯔꯛꯑꯝꯃꯤ꯫ ꯅꯨꯃꯤꯠ ꯏꯀꯨꯏ ꯀꯨꯏꯗꯅ ꯊꯣꯏꯕꯤ ꯑꯃꯗꯤ ꯆꯤꯡꯂꯦꯟ ꯂꯨꯍꯣꯡꯂꯝꯃꯤ꯫ ꯅꯤꯡꯊꯧ ꯈꯨꯕꯝꯁꯨ ꯆꯤꯡꯂꯦꯟꯗ ꯄꯤꯔꯝꯃꯤ꯫ ꯅꯨꯃꯤꯠ ꯑꯁꯤꯗꯒꯤ ꯄꯨꯝꯅꯃꯛ ꯅꯨꯡꯉꯥꯏꯅ ꯄꯥꯟꯈꯤꯔꯝꯃꯤ꯫